ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯊꯥꯡꯒ ꯑꯣꯏꯅꯥꯝꯗꯒꯤ ꯁꯅꯥꯌꯥꯝꯅꯦ, ꯁꯥꯔ꯫ ꯇꯥꯛꯄꯤꯌꯨ꯫ ꯏꯂꯦꯛꯁꯟꯒꯤ ꯃꯇꯥꯡꯗ ꯑꯗꯣꯝꯒꯤ ꯑꯣꯏꯕ ꯃꯣꯠ ꯐꯣꯡꯗꯣꯛꯄꯤꯕ ꯌꯥꯕ꯭ꯔꯣ? ꯈꯤꯇꯪ ꯊꯝꯖꯒꯦ, ꯁꯥꯔ꯫ ꯌꯦꯁ, ꯑꯗꯣꯝ ꯂꯥꯛꯀꯗꯧꯔꯤꯕ ꯏꯂꯦꯛꯁꯟ 12ꯁꯨꯕ ꯕꯤꯙꯥꯟ ꯁꯚꯥ ꯃꯤꯔꯦꯞ ꯂꯥꯛꯂꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯒꯦ? ꯁꯥꯔ, ꯑꯩ BJPꯗ ꯄꯤꯕ ꯄꯥꯝꯖꯩ, ꯁꯥꯔ꯫ BJPꯗ ꯄꯤꯕ ꯄꯥꯝꯃꯤ꯫ ꯀꯔꯤꯒꯤꯅꯣ BJPꯗ ꯄꯤꯕ ꯄꯥꯝꯃꯤꯁꯦ? ꯀꯔꯤ ꯑꯄꯥꯝꯕ ꯂꯩꯕꯒꯤꯅꯣ? BJPꯅ ꯇꯧꯔꯛꯄ ꯊꯕꯛꯁꯤꯡꯁꯦ ꯌꯥꯝ ꯄꯦꯟꯅꯤꯡꯉꯥꯏ ꯑꯣꯏ, ꯄꯦꯟꯕ ꯑꯣꯏꯌꯦꯕꯀꯣ, ꯁꯥꯔ꯫ ꯂꯣꯏꯅ ꯐꯨꯜ ꯁꯄꯣꯔꯠꯃꯛ ꯐꯪꯗ꯭ꯔꯒꯁꯨ, ꯈꯔ ꯃꯈꯩꯗꯤ ꯄꯥꯝꯖꯕ ꯂꯩꯕ, ꯁꯥꯔ꯫ ꯑꯗꯣ ꯑꯩꯒꯤꯗꯤ, ꯍꯣꯏ, ꯀꯩ ꯀꯩ ꯑꯣꯏꯔꯁꯨ ꯑꯃ ꯑꯣꯏꯔꯁꯨꯀꯣ, ꯁꯥꯔ ꯀꯣ꯫ ꯚꯣꯠꯁꯤꯗꯀꯣ, ꯁꯥꯔ, ꯀꯦꯟꯗꯤꯗꯦꯠ ꯈꯨꯗꯤꯡꯃꯛꯇꯀꯣ, ꯂꯨꯄꯥ ꯑꯝꯇ ꯇꯤꯡꯍꯟꯗꯅ ꯚꯣꯠ ꯊꯥꯗꯕꯁꯦ ꯄꯥꯝꯖꯩ, ꯁꯥꯔ꯫ ꯑꯗꯨ ꯀꯔꯤꯒꯨꯝꯕ ꯑꯗꯣꯝꯗ ꯄꯩꯁꯥ ꯄꯤꯔꯛꯑꯒꯗꯤ ꯑꯗꯣꯝ ꯄꯩꯁꯥ ꯂꯧꯕꯤꯒꯗ꯭ꯔꯣ? ꯁꯥꯔ, ꯑꯩ ꯂꯧꯖꯔꯣꯏ, ꯁꯥꯔ꯫ ꯄꯩꯁꯥ ꯂꯧꯖꯔꯣꯏ? ꯁꯥꯔ꯫ ꯌꯦꯁ, ꯄꯩꯁꯥ ꯂꯧꯖꯔꯣꯏ꯫ ꯑꯗꯨ ꯄꯩꯁꯥꯗꯨ ꯄꯤꯒꯦ, ꯚꯣꯠ ꯑꯩꯈꯣꯏꯗ ꯄꯤꯌꯨ, ꯁꯣꯏꯗꯅ ꯄꯤꯌꯨ ꯍꯥꯏꯗꯅ ꯑꯗꯣꯝꯅ ꯄꯩꯁꯥꯗꯨ ꯄꯥꯏꯔꯒ ꯏꯆꯥ ꯏꯁꯨ ꯄꯟꯗꯅ ꯅꯠꯇ꯭ꯔꯒ ꯏꯆꯤꯟ ꯏꯅꯥꯎ ꯏꯃꯥ ꯏꯆꯥ ꯄꯟꯗꯅ ꯋꯥꯁꯛꯍꯜꯂꯒꯗꯤ ꯑꯗꯣꯝ ꯄꯩꯁꯥꯗꯨ ꯂꯧꯕꯤꯒꯗ꯭ꯔꯣ? ꯁꯥꯔ, ꯑꯩ ꯑꯗꯨꯝ ꯃꯣꯏꯅ ꯐꯅ ꯑꯣꯏꯗꯨꯅꯁꯨ ꯑꯩ ꯄꯩꯁꯥꯗꯨꯗꯤ ꯂꯧꯔꯣꯏꯒꯦ ꯈꯜꯂꯦ, ꯁꯥꯔ꯫ ꯌꯦꯁ, ꯑꯗꯨꯃꯛꯇ ꯁ꯭ꯇꯦꯟꯗ ꯂꯩꯔꯦ ꯍꯥꯏꯕꯁꯤꯅꯤ꯫ ꯑꯗꯨ ꯀꯔꯤ ꯀꯔꯤ ꯍꯧꯖꯤꯛꯀꯤ ꯑꯗꯣꯝꯅ ꯁꯤ ꯋꯥꯐꯝꯁꯤꯅ ꯂꯣꯏꯔꯕ꯭ꯔꯥ? ꯑꯇꯣꯞꯄ ꯐꯣꯡꯗꯣꯛꯄꯤꯅꯤꯡꯕ ꯀꯔꯤ ꯂꯩꯕꯤꯔꯤ? ꯁꯥꯔ, ꯏꯟꯁꯄꯦꯛꯇꯔ ꯇꯌꯥꯏꯁꯦ, ꯀꯩꯅꯣ, ꯑꯩꯗꯤ ꯁꯦꯔꯦꯟꯁꯦ ꯆꯠꯊꯕꯤꯕ ꯁꯦꯔꯦꯟꯁꯦ 1000 ꯐꯥꯎꯇꯤ ꯁꯨꯍꯟꯅꯤꯡꯉꯦ, ꯁꯥꯔ꯫ ꯁꯨꯔꯛꯀꯅꯤ, ꯁꯨꯔꯛꯀꯅꯤ, ꯑꯗꯨꯝ ꯌꯦꯡꯃꯤꯟꯅꯁꯤꯀꯣ꯫ ꯑꯗꯨꯝ thank you so much ꯍꯥꯏꯕꯤꯔꯛꯄꯁꯤꯒꯤꯗꯃꯛ ꯊꯥꯒꯠꯆꯔꯤ꯫ ꯁꯥꯔ, ꯑꯍꯤꯡ ꯇꯨꯝꯗꯕꯤꯗꯁꯨ ꯑꯗꯨꯝ ꯇꯥꯕꯁꯨ ꯑꯗꯨꯝ ꯌꯥꯎꯋꯦ ꯑꯌꯥꯝꯕ ꯃꯇꯝꯗ꯫ Thank you, thank you, thank you so much. ꯊꯥꯒꯠꯆꯔꯤ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄꯁꯤꯒꯤꯗꯃꯛ꯫ ꯃꯊꯪ ꯃꯊꯪ ꯇꯣꯉꯥꯟ ꯇꯣꯉꯥꯟꯕ ꯃꯤꯌꯥꯝꯒꯤ ꯃꯣꯠ ꯈꯪꯖꯅꯅꯕ ꯍꯥꯏꯇꯥꯔꯦ, ꯀꯅꯥꯗ ꯚꯣꯠ ꯄꯤꯒꯅꯤ, ꯕꯠ ꯀꯔꯤꯒꯤꯗꯃꯛꯇꯅꯣ ꯑꯗꯨꯕꯨ ꯍꯥꯏꯇꯥꯔꯦꯀꯣ꯫ ꯍꯜꯂꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯇꯥꯕꯤꯕ꯭ꯔꯣ? ꯐꯣꯟꯗꯤ ꯄꯥꯏꯈꯠꯄꯤꯔꯦ, ꯑꯗꯨꯒ ꯅꯣꯛꯇꯅ ꯑꯗꯨꯝ ꯂꯩꯔꯦ, ꯑꯗꯨꯅ ꯁꯣꯝꯗꯗꯤ ꯈꯨꯝꯕꯤꯔꯛꯇ꯭ꯔꯦ ꯍꯥꯏꯇꯥꯔꯦꯅꯦ꯫ ꯑꯗꯣ thank you so much ꯊꯧꯔꯝꯁꯤꯗ ꯁꯔꯨꯛ ꯌꯥꯕꯤꯕꯁꯤꯒꯤꯗꯃꯛꯇꯗꯤ꯫ ꯃꯊꯪꯒꯤ ꯀꯣꯂꯔ ꯑꯃꯅ ꯀꯔꯤ ꯍꯥꯏꯔꯦ ꯍꯥꯏꯕꯗꯨ ꯈꯪꯃꯤꯟꯅꯁꯤ꯫ ꯍꯜꯂꯣ꯫ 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 ꯃꯤꯡꯒ ꯂꯩꯐꯝꯒ ꯍꯥꯏꯕꯤꯌꯨ꯫ ꯑꯣ, ꯁꯥꯔ, ꯑꯩ ꯀꯛꯆꯤꯡꯗꯒꯤ ꯀꯩꯅꯣ ꯏꯕꯣꯝꯆꯥꯅꯦ꯫ ꯀꯛꯆꯤꯡꯗꯒꯤ꯫ ꯍꯧꯖꯤꯛ ꯂꯥꯛꯀꯗꯧꯔꯤꯕ 12ꯁꯨꯕ ꯕꯤꯙꯥꯟ ꯁꯚꯥꯗ ꯑꯗꯣꯝ ꯀꯔꯝꯕ ꯗꯣꯜꯗ ꯚꯣꯠ ꯄꯤꯕ ꯄꯥꯝꯕꯒꯦ? ꯁꯥꯔ, ꯀꯩꯅꯣ, ꯚꯣꯠꯀꯤ ꯋꯥꯔꯤꯁꯤ ꯅꯍꯥꯟꯗꯤ ꯀꯩꯅꯣ ꯁꯥꯔ ꯍꯣꯏꯁꯤꯗ ꯊꯣꯏꯗꯣꯛ ꯇꯥꯗꯤ ꯑꯗꯨꯝ ꯈꯤꯇꯪ ꯇꯥꯏꯌꯦꯕ꯫ ꯑꯗꯨꯗ ꯚꯣꯠꯀꯤ ꯋꯥꯔꯤ ꯊꯣꯏꯗꯣꯛ ꯊꯣꯏꯗꯣꯛ ꯉꯁꯤꯗꯤ ꯑꯩ ꯁꯨꯝ ꯂꯧꯗ ꯏꯟꯁꯥꯡ ꯅꯥꯄꯤꯒꯤ ꯁꯨꯝ ꯏꯁꯤꯡ ꯆꯥꯏꯕꯗꯒꯤ ꯁꯨꯝ ꯇꯥꯕꯗ ꯍꯧꯖꯤꯛ ꯁ꯭ꯀꯣꯂꯔ ꯑꯃꯅ ꯍꯥꯏꯕꯤꯈꯤꯕꯗꯣ ꯃꯃꯥꯡꯗ, ꯑꯗꯨꯏꯗꯨꯗ ꯑꯩ ꯊꯃꯣꯏꯁꯤ ꯄꯦꯟꯗꯗ ꯑꯃꯨꯛ ꯉꯁꯤꯗꯅꯤꯀꯣ ꯁꯥꯔ ꯉꯁꯤ ꯐꯪꯖꯔꯤꯁꯦ꯫ ꯀꯩꯁꯨ ꯀꯥꯏꯕ ꯂꯩꯇꯦ ꯑꯣꯖꯥ, ꯑꯗꯨ ꯄꯥꯎꯈꯨꯝ ꯇꯥꯃꯤꯟꯅꯁꯤ꯫ ꯑꯣꯖꯥꯒꯤ ꯑꯄꯥꯝꯕ ꯋꯥꯐꯝꯁꯤꯗ ꯑꯗꯣꯝꯅ ꯍꯥꯏꯕꯤꯅꯤꯡꯗ꯭ꯔꯁꯨ ꯌꯥꯏ꯫ ꯑꯩꯈꯣꯏꯒꯤ ꯆꯍꯤ 5 BJPꯅ ꯄꯥꯏꯔꯛꯄ ꯃꯇꯝꯁꯤꯗ ꯑꯩꯈꯣꯏ ꯂꯧꯃꯤ ꯑꯩꯈꯣꯏꯗ ꯍꯥꯔ ꯐꯪꯗꯦ, ꯌꯥꯝ ꯋꯥꯔꯦ꯫ ꯑꯗꯨꯅ ꯀꯪꯒ꯭ꯔꯦꯁꯅ ꯐꯠꯇꯦ ꯍꯥꯏꯕ ꯀꯪꯒ꯭ꯔꯦꯁꯅ ꯄꯥꯏꯔꯛꯄ ꯃꯇꯝꯗ ꯁꯨꯃꯥꯏꯅ ꯇꯧꯈꯤꯗꯦ꯫ ꯑꯗꯨꯅ ꯑꯩꯗꯤ ꯌꯥꯔꯒꯗꯤ ꯑꯩ ꯀꯪꯒ꯭ꯔꯦꯁ ꯅꯠꯇ꯭ꯔꯗꯤ ꯁꯦꯡꯅ ꯍꯥꯏꯇꯥꯔꯦ ꯑꯇꯩ ꯑꯇꯩ ꯗꯣꯟꯁꯤꯗꯤ ꯑꯩ ꯊꯣꯏꯗꯣꯛꯅ ꯑꯩ ꯄꯥꯝꯖꯗꯦꯕꯣ꯫ ꯑꯩ ꯀꯛꯆꯤꯡꯗꯩꯅꯤ, ꯐꯧꯖꯣꯜ ꯂꯩꯀꯥꯏꯗꯩꯅꯤ꯫ ꯁꯦꯡꯅ ꯑꯩꯅ ꯋꯥꯔꯤꯗꯤ ꯌꯥꯝ ꯁꯥꯅꯤꯡꯕ ꯌꯥꯝ ꯂꯩꯕꯅꯦ꯫ ꯑꯗꯨ ꯌꯦꯁ, ꯂꯧꯃꯤ ꯑꯃ ꯑꯣꯏꯅ ꯑꯣꯖꯥ, ꯑꯩ ꯋꯥꯍꯪꯁꯦ ꯑꯩꯅ ꯑꯗꯨꯝ ꯍꯪꯖꯔꯒꯦ, ꯑꯣꯖꯥꯅ ꯁꯠ ꯁꯠ ꯈꯨꯝꯕꯤꯔꯣ꯫ ꯑꯣꯖꯥ, ꯍꯧꯖꯤꯛ ꯍꯥꯏꯕꯤꯔꯤꯁꯤ ꯂꯧꯃꯤ ꯑꯃ ꯑꯣꯏꯅ ꯀꯣꯡꯒ꯭ꯔꯦꯁꯅ ꯄꯥꯏꯔꯤꯉꯩꯗꯗꯤ ꯐꯔꯁꯨ ꯐꯠꯇ꯭ꯔꯁꯨ ꯍꯥꯏꯔꯤꯕꯁꯤꯡꯗꯨ ꯂꯧꯃꯤꯁꯤꯡꯒꯤꯗꯤ ꯑꯗꯨꯝ ꯈꯨꯗꯣꯡ ꯆꯥꯔꯝꯃꯤ, ꯑꯗꯨ ꯀꯣꯡꯒ꯭ꯔꯦꯁꯅ, BJPꯅ ꯆꯍꯤ 5 ꯄꯥꯏꯔꯛꯄꯁꯤꯗꯒꯤꯗꯤ ꯍꯥꯏꯔꯤꯕꯁꯤ ꯄꯨꯝꯆꯥꯏ ꯆꯥꯏꯔꯦ, ꯑꯗꯨꯅ ꯂꯧꯃꯤ ꯑꯩꯈꯣꯏꯗꯤ ꯑꯋꯥꯕ ꯑꯣꯏꯔꯦ, ꯑꯗꯨꯅ ꯀꯣꯡꯒ꯭ꯔꯦꯁ ꯅꯠꯇꯅ ꯚꯣꯠ ꯄꯤꯔꯔꯣꯏ ꯍꯥꯏꯕꯤꯕꯅꯤ꯫ ꯀꯔꯤꯒꯨꯝꯕ ꯑꯃꯨꯛ ꯃꯔꯛꯁꯤꯗ ꯍꯥꯏꯇꯥꯔꯦ, ꯑꯇꯣꯞꯄ ꯗꯣꯜ ꯑꯃꯅ, ꯑꯦꯅꯤ ꯗꯣꯜ ꯑꯃꯅ ꯍꯥꯏꯇꯥꯔꯦ, ꯑꯗꯣꯝꯗ ꯑꯩꯈꯣꯏꯗ ꯚꯣꯠ ꯄꯤꯒꯗꯕꯅꯤ ꯍꯥꯏꯗꯅ ꯋꯥꯁꯛꯄꯤꯌꯨ ꯍꯥꯏꯗꯅ ꯄꯩꯁꯥ ꯄꯤꯔꯛꯑꯕꯗꯤ, ꯄꯩꯁꯥꯗꯨ ꯂꯧꯔꯒ ꯑꯃꯨꯛ ꯑꯗꯣꯝꯒꯤ ꯋꯥꯈꯜ ꯄꯨꯛꯅꯤꯡꯁꯤ ꯍꯣꯡꯈꯤꯕ ꯌꯥꯕꯒꯤ ꯊꯥꯖꯕ ꯂꯩꯕꯤꯕ꯭ꯔꯣ? ꯑꯩꯗꯤ ꯑꯗꯨꯒꯤ ꯑꯪꯀꯗꯨꯗꯤ ꯂꯩꯇꯦꯗ, ꯁꯥꯔ꯫ ꯑꯩ ꯑꯗꯨꯗꯤ ꯅꯠꯇꯦ꯫ ꯀꯨꯏꯔꯦ ꯑꯩꯈꯣꯏ ꯁꯂꯥ ꯄꯥꯕꯣꯠꯇꯒꯤ ꯍꯧꯖꯔꯛꯄꯅꯤ꯫ ꯑꯩ ꯄꯨꯟꯁꯤꯗ ꯑꯩ ꯁꯦꯡꯅ ꯍꯥꯏꯇꯥꯔꯦ, ꯀꯪꯒ꯭ꯔꯦꯁ ꯅꯨꯡꯁꯤ, ꯑꯇꯩ ꯗꯣꯟꯁꯨ ꯅꯨꯡꯁꯤꯕꯅꯤ꯫ ꯑꯗꯨ ꯌꯥꯗꯦ, ꯄꯥꯏꯔꯛꯄ ꯃꯇꯝꯁꯦ ꯁꯨꯛꯌꯥ ꯌꯥꯗꯦ, ꯃꯥꯟꯅꯗꯕ ꯑꯃ ꯂꯩꯌꯦꯕ ꯑꯩꯈꯣꯏ ꯂꯩꯄꯥꯛ ꯄꯥꯏꯕꯗ꯫ ꯑꯗꯨꯒꯤꯅꯤꯗ꯫ Okay. Thank you, thank you, sir. ꯌꯥꯝ ꯅꯨꯡꯉꯥꯏꯖꯔꯦ꯫ ꯑꯇꯣꯞꯄ ꯀꯔꯤ ꯀꯔꯤ ꯆꯤꯊꯕ ꯂꯩꯕꯤꯔꯤ? ꯋꯥꯐꯝꯁꯤꯒꯤ ꯃꯇꯨꯡꯗ ꯀꯔꯤ ꯀꯔꯤ ꯍꯥꯏꯕꯤꯅꯤꯡꯕ ꯂꯩꯕꯤꯔꯤ? ꯑꯗꯨꯅ ꯑꯩꯈꯣꯏꯒꯤ ꯁꯦꯡꯅ ꯍꯥꯏꯇꯥꯔꯕꯗꯤ ꯑꯩꯈꯣꯏꯒꯤ ꯚꯣꯠꯇ ꯁꯦꯜ ꯂꯧꯕ ꯈꯣꯠꯄ ꯍꯥꯏꯁꯦ ꯑꯩꯗꯤ ꯄꯥꯝꯖꯗꯦ꯫ ꯑꯩꯈꯣꯏ ꯏꯃꯨꯡ ꯃꯅꯨꯡꯗꯁꯨ ꯑꯩ ꯍꯥꯏꯖꯕꯅꯤ, "ꯇꯧꯔꯨꯅꯨ, ꯁꯦꯜ ꯂꯧꯔ ꯅꯪ ꯀꯩꯗꯧꯅꯕꯅꯣ?" ꯍꯥꯏꯗ꯫ ꯀꯥꯟꯅꯕ ꯀꯩꯁꯨ ꯐꯪꯉꯣꯏ꯫ ꯂꯨꯄꯥ 50, 100, 2000, 3000 ꯄꯤꯔꯝꯃꯒ ꯑꯗꯨꯅ ꯑꯣꯏ ꯌꯥꯄꯣꯟꯇꯦꯗ꯫ ꯁꯦꯜ ꯍꯥꯏꯁꯦ ꯄꯥꯝꯗꯕꯗꯤ ꯀꯅꯥꯝꯇ ꯂꯩꯇꯦꯕꯀꯣ꯫ Thank you, thank you. ꯁꯨꯝ ꯀꯥꯟꯅꯅꯉꯥꯏꯗꯃꯛꯇ ꯑꯩꯒꯤ ꯏꯆꯥ ꯏꯁꯨ ꯊꯕꯛ ꯍꯥꯞꯀꯦ ꯍꯥꯏꯔꯁꯨ, ꯑꯗꯨ ꯊꯕꯛ ꯍꯥꯞꯄꯩꯗꯃꯛꯇ ꯑꯩ ꯁꯤꯃ ꯍꯥꯞꯄꯒ ꯑꯩ ꯇꯦꯡꯒꯗꯕ ꯅꯠꯇꯦꯕ꯫ ꯂꯩꯄꯥꯛ ꯁꯦꯝꯕ ꯍꯥꯏꯗꯨꯃꯗꯤ ꯑꯩꯈꯣꯏ ꯗꯔꯀꯥꯔ ꯑꯣꯏꯗ꯭ꯔꯅꯦ? ꯌꯦꯁ, ꯊꯥꯒꯠꯆꯔꯤ꯫ ꯁꯤ ꯑꯗꯣꯝꯒꯤ ꯃꯣꯠꯅꯤ ꯍꯥꯏꯇꯥꯔꯦ꯫ ꯁꯣ, ꯑꯗꯨꯅ ꯑꯩꯈꯣꯏꯅ ꯄꯥꯡꯊꯣꯛꯆꯔꯤꯕ ꯊꯧꯔꯝꯁꯦ ꯍꯥꯏꯇꯥꯔꯦ, ꯄꯨꯝꯅꯃꯛꯀꯤ ꯍꯥꯏꯇꯥꯔꯦ, ꯗꯣꯜ ꯈꯨꯗꯤꯡꯃꯛꯀꯤ ꯑꯃꯒꯤ ꯑꯃꯒꯤ ꯃꯤꯆꯪꯒꯤ ꯋꯥ ꯂꯩꯇꯦ, ꯃꯤꯌꯥꯝ ꯄꯨꯝꯅꯃꯛꯀꯤ ꯃꯣꯠ ꯈꯪꯅꯅꯕꯅꯤ꯫ So thank you so much ꯑꯣꯖꯥ, ꯑꯣꯖꯥꯒꯤ ꯀꯛꯆꯤꯡꯗꯒꯤ ꯑꯣꯖꯥ ꯑꯃ ꯀꯣꯜ ꯇꯧꯕꯤꯔꯛꯄ, ꯑꯗꯨꯒ ꯑꯣꯖꯥꯒꯤ ꯑꯄꯥꯝꯕ ꯑꯅꯤꯡꯕ ꯐꯣꯡꯗꯣꯛꯄꯤꯔꯦ꯫ ꯌꯦꯁ, ꯃꯊꯪꯒꯤ ꯀꯣꯂꯔ ꯑꯃꯗ ꯀꯅꯥꯅ ꯀꯔꯤ ꯍꯥꯏꯔꯦ ꯍꯥꯏꯕꯗꯨ ꯈꯪꯃꯤꯟꯅꯁꯤ꯫ ꯏꯂꯦꯛꯁꯟ ꯅꯛꯁꯜꯂꯦ, ꯑꯩꯈꯣꯏ ꯄ꯭ꯔꯖꯥ ꯃꯤꯌꯥꯝꯒꯤ ꯍꯧꯖꯤꯛ ꯊꯃꯣꯏꯗ ꯇꯤꯡ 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 ꯂꯥꯎꯔꯤꯕ ꯋꯥꯐꯝꯁꯦ ꯑꯩꯈꯣꯏ ꯃꯁꯤ ꯅꯍꯥꯟ ꯃꯈꯩ ꯐꯣꯡꯗꯣꯛꯄ ꯌꯥꯕꯒꯤ ꯑꯌꯥꯕꯁꯦ ꯑꯩꯈꯣꯏꯅ ꯄꯤꯔꯝꯗꯦ ꯗꯥꯏꯃꯟ ꯔꯦꯗꯤꯑꯣꯅ, ꯕꯠ ꯏꯂꯦꯛꯁꯟ ꯀꯃꯤꯁꯟ ꯑꯣꯐ ꯏꯟꯗꯤꯌꯥꯒꯤ ꯒꯥꯏꯗꯂꯥꯏꯟꯁꯀꯤ ꯃꯇꯨꯡ ꯏꯟꯅ ꯑꯩꯈꯣꯏꯅ ꯄꯥꯡꯊꯣꯛꯆꯔꯤ꯫ ꯃꯗꯨꯗꯤ ꯑꯗꯣꯝ ꯀꯅꯥꯗ ꯚꯣꯠ ꯄꯤꯒꯅꯤ, ꯀꯔꯤꯒꯤꯗꯃꯛꯇꯅꯣ? ꯁꯣ, ꯃꯊꯪꯒꯤ ꯀꯣꯂꯔ ꯑꯃ ꯈꯣꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯈꯥꯡꯉꯕꯣꯛ ꯆꯦꯔꯥꯄꯨꯔ ꯂꯩꯀꯥꯏꯗꯒꯤ ꯃꯨꯀꯦꯁ꯫ ꯇꯔꯥꯝꯅ ꯑꯣꯛꯆꯔꯤ ꯃꯨꯀꯦꯁ꯫ ꯃꯨꯀꯦꯁ, ꯂꯥꯛꯀꯗꯧꯔꯤꯕ ꯏꯂꯦꯛꯁꯟ 12ꯁꯨꯕ ꯕꯤꯙꯥꯟ ꯁꯚꯥꯗ ꯑꯗꯣꯝ ꯀꯔꯝꯕ ꯗꯣꯜꯗ ꯚꯣꯠ ꯄꯤꯕ ꯄꯥꯝꯃꯤ? BJPꯗ꯫ BJPꯗ꯫ ꯁꯣ, ꯀꯔꯤꯒꯤꯗꯃꯛꯇꯅꯣ BJPꯗ ꯄꯤꯅꯤꯡꯉꯤꯁꯦ? BJPꯅ ꯀꯔꯤ ꯇꯧꯕꯒꯤꯅꯣ, ꯀꯔꯤ ꯊꯥꯖꯕ ꯂꯩꯕꯩꯅꯣ, ꯑꯗꯣꯝꯅ ꯍꯥꯏꯕꯤꯕ ꯌꯥꯕ꯭ꯔꯥ? ꯍꯥꯔꯁꯨ ꯃꯔꯥꯡ ꯀꯥꯏ ꯐꯪꯂꯦ, ꯒ꯭ꯌꯥꯁꯁꯨ ꯍꯣꯡꯂꯦ, ꯒꯥꯔꯤ ꯚꯔꯥꯁꯨ ꯍꯟꯊꯔꯦ, ꯑꯁꯤꯒꯤꯗꯃꯛꯇ ꯑꯩ ꯚꯣꯠ ꯄꯤꯅꯤꯡꯉꯤ꯫ ꯑꯣꯀꯦ, ꯃꯨꯀꯦꯁ, ꯍꯧꯖꯤꯛꯁꯦ ꯍꯥꯔꯁꯤ ꯃꯃꯜ ꯂꯨꯄꯥ ꯀꯌꯥ ꯄꯤꯔꯤꯒꯦ ꯈꯪꯕꯤꯕ꯭ꯔꯣ? ꯍꯥꯟꯅꯒꯗꯤ ꯍꯧꯖꯤꯛꯅ ꯈꯔ ꯍꯣꯡꯕ ꯃꯥꯟꯕ꯫ ꯍꯧꯖꯤꯛꯅ ꯈꯔ ꯍꯣꯡꯕ ꯃꯥꯜꯂꯦꯕꯀꯣ꯫ ꯃꯔꯥꯡ ꯀꯥꯏꯅ ꯐꯪꯕ ꯃꯥꯟꯕ꯫ ꯑꯣꯀꯦ, ꯑꯣꯀꯦ, ꯃꯥꯟꯕꯅꯦꯕꯀꯣ꯫ ꯑꯗꯣ ꯂꯧꯃꯤꯁꯤꯡꯅ ꯍꯧꯖꯤꯛ ꯂꯧꯃꯤ ꯀꯛꯆꯤꯡꯗꯒꯤ ꯑꯃꯅ ꯍꯥꯏꯕꯤꯔꯝꯕꯗꯨꯗꯤ ꯍꯥꯔ ꯐꯪꯗꯦ, ꯍꯥꯔ ꯃꯃꯜ ꯌꯥꯝ ꯇꯥꯡꯉꯤ ꯍꯥꯏꯕꯁꯨ ꯍꯥꯏꯕꯤꯔꯛꯏ꯫ ꯑꯦꯅꯤꯋꯦ, ꯌꯦꯡꯃꯤꯟꯅꯁꯤ ꯑꯃ ꯑꯃ ꯅꯠꯇꯅ꯫ Thank you so much Mukesh. ꯃꯨꯀꯦꯁꯀꯤ ꯑꯄꯥꯝꯕ ꯐꯣꯡꯗꯣꯛꯄꯤꯔꯦ, BJPꯗ ꯚꯣꯠ ꯄꯤꯕ ꯄꯥꯝꯃꯤ꯫ ꯁꯣ, ꯃꯊꯪꯗ ꯑꯃꯨꯛ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯃꯤꯡꯒ ꯂꯩꯐꯝꯒ ꯍꯥꯏꯕꯤꯌꯨ꯫ ꯑꯣ, ꯀꯩꯅꯣꯅꯦ, ꯏꯃꯥ ꯑꯝꯇ ꯄꯥꯏꯖꯒꯦ, ꯀꯨꯏꯔꯕ ꯍꯥꯏꯔꯛꯏꯁꯦ ꯃꯥꯅ꯫ ꯍꯥꯏꯕꯤꯌꯨ꯫ ꯍꯜꯂꯣ꯫ ꯏꯕꯨꯡꯉꯣ꯫ ꯀꯔꯤ ꯂꯝꯗꯒꯤ ꯇꯧꯕꯤꯔꯛꯄꯅꯣ? ꯀꯔꯤ ꯃꯤꯡ ꯀꯧꯕꯤꯕꯒꯦ? ꯑꯣ, ꯍꯨꯏꯀꯞ ꯃꯈꯥ ꯂꯩꯀꯥꯏꯗꯒꯤ ꯃꯦꯝꯃ꯫ ꯂꯥꯛꯀꯗꯧꯔꯤꯕ ꯏꯂꯦꯛꯁꯟꯁꯤꯗ ꯏꯃꯥ ꯀꯔꯝꯕ ꯗꯣꯜꯗ ꯚꯣꯠ ꯄꯤꯕ ꯄꯥꯝꯕꯒꯦ? ꯑꯣ, ꯑꯩꯈꯣꯏꯒꯤꯗꯤ ꯑꯗꯨꯝ ꯂꯩꯔꯦ, ꯁꯥꯝꯀꯨꯃꯥꯔ꯫ ꯁꯥꯝꯀꯨꯃꯥꯔ ꯑꯗꯨꯝ ꯂꯩꯖꯔꯦ꯫ ꯑꯩꯅ ꯍꯪꯖꯔꯤꯕ ꯋꯥꯐꯝꯁꯦ ꯑꯗꯣꯝꯅ ꯄꯥꯎꯈꯨꯝ ꯄꯤꯕ ꯄꯥꯝꯗ꯭ꯔꯁꯨ ꯄꯤꯗꯕ ꯌꯥꯏꯀꯣ꯫ ꯃꯁꯤ ꯀꯔꯤꯝꯇ ꯀꯥꯏꯕ ꯂꯩꯇꯦ꯫ ꯑꯩꯈꯣꯏꯅ ꯍꯪꯉꯛꯏꯁꯤ ꯃꯤꯌꯥꯝꯒꯤ ꯃꯣꯠ ꯑꯃ ꯈꯪꯗꯣꯛꯏꯅꯤ꯫ ꯚꯣꯠꯇꯨ ꯑꯔꯣꯟꯕꯅꯤ, ꯑꯗꯨꯕꯨ ꯍꯥꯏꯔꯛꯏꯕ ꯋꯥꯐꯝꯁꯤꯗ ꯑꯗꯣꯝꯅ ꯁ꯭ꯇꯦꯟ ꯇꯧꯔꯒꯗꯤ ꯑꯩ ꯏꯁꯥꯃꯛꯇꯤ ꯍꯥꯏꯖꯕ ꯄꯥꯝꯃꯤ ꯍꯥꯏꯕ ꯂꯩꯔꯒꯗꯤ ꯍꯥꯏꯕꯤꯌꯨ ꯍꯥꯏꯕꯒꯤ ꯋꯥꯅꯤ꯫ ꯑꯗꯣꯝꯅ "ꯑꯩꯗꯤ ꯂꯣꯠꯇꯨꯅ ꯑꯗꯨꯝ ꯂꯩꯖꯔꯒꯦ" ꯍꯥꯏꯔꯁꯨ ꯀꯔꯤꯝꯇ ꯀꯥꯏꯗꯦ꯫ ꯑꯗꯨꯃꯥꯏꯅ ꯂꯣꯠꯇꯨꯅ ꯂꯩꯒꯦ ꯍꯥꯏꯕꯗꯨꯗꯤ ꯊꯧꯔꯝꯁꯤꯗ ꯁꯔꯨꯛ ꯌꯥꯕꯤꯔꯛꯇꯕ ꯌꯥꯏ꯫ ꯁꯣ, ꯃꯁꯤꯅꯤ꯫ ꯌꯥꯝ ꯅꯨꯡꯉꯥꯏꯖꯔꯦ ꯏꯃꯥ꯫ ꯑꯗꯨ ꯀꯔꯤꯒꯤꯗꯃꯛꯇꯅꯣ ꯏꯃꯥꯅ ꯍꯥꯏꯔꯤꯕ ꯗꯣꯜꯁꯤꯗ ꯄꯥꯝꯕꯤꯔꯤꯁꯤ? ꯏꯃꯥ, ꯀꯔꯤꯒꯤꯅꯣ? ꯀꯔꯤ ꯍꯦꯟꯕ ꯂꯩ ꯃꯌꯥꯝꯗꯒꯤ? ꯀꯔꯤꯒꯤꯅꯣ ꯏꯃꯥꯅ ꯍꯥꯏꯔꯤꯕ ꯃꯤꯑꯣꯏ ꯑꯗꯨꯗ, ꯃꯤꯔꯦꯞ ꯑꯗꯨꯗ ꯚꯣꯠ ꯄꯤꯕ ꯄꯥꯝꯃꯤꯁꯤ ꯏꯃꯥ, ꯀꯔꯤ ꯍꯦꯟꯕ ꯂꯩ? ꯑꯣ, ꯀꯔꯤ, ꯂꯩꯔꯛꯀꯤ ꯍꯥꯏꯔꯣ, ꯑꯗꯒꯤ ꯏꯁꯤꯡꯒꯤ ꯍꯥꯏꯔꯣ, ꯃꯥꯗꯤ ꯑꯗꯨꯝ ꯁꯦꯝꯃꯦꯕ꯫ ꯌꯦꯁ꯫ ꯑꯗꯨꯅ ꯃꯉꯣꯟꯗ ꯑꯗꯨꯝ ꯑꯩꯈꯣꯏꯒꯤ ꯑꯗꯨꯝ ꯊꯥꯗꯖꯒꯦꯅ ꯈꯟꯖꯔꯤꯕ꯫ ꯑꯣꯀꯦ꯫ ꯑꯗꯣ ꯏꯕꯨꯡꯉꯣꯅꯅꯦ, ꯏꯕꯨꯡꯉꯣꯅ ꯚꯣꯠꯇ ꯄꯩꯁꯥ ꯂꯧꯅꯨ ꯍꯥꯏꯗꯣ, ꯋꯥꯀꯔꯗꯒꯤ ꯄꯩꯁꯥꯗꯣ ꯁꯤꯟꯅꯈ꯭ꯔꯕꯅꯦꯕ꯫ ꯑꯗꯣ ꯑꯩꯈꯣꯏꯅ ꯂꯧꯗ꯭ꯔꯦ, ꯃꯥꯅ ꯂꯧꯈꯤꯗꯣꯏꯅꯦꯕꯀꯣ꯫ ꯃꯗꯨ ꯏꯃꯥ ꯍꯣꯏꯅ ꯂꯧꯊꯣꯛꯄꯤꯔꯣ, ꯏꯃꯥ ꯍꯣꯏꯅ ꯋꯥꯀꯔꯗꯨ ꯂꯧꯊꯣꯛꯄꯤꯔꯒ ꯃꯁꯥꯗ ꯁꯤꯟꯅꯕꯤꯕꯗꯤ ꯀꯔꯤ ꯀꯥꯏ, ꯏꯃꯥ? ꯑꯗꯨꯅꯦ, ꯑꯩꯈꯣꯏꯅ ꯑꯃꯨꯛ ꯈꯔ ꯍꯥꯞꯀꯠꯂꯒ ꯃꯉꯣꯟꯗ ꯁꯤꯟꯅꯕꯗ ꯀꯩꯁꯨ ꯀꯥꯏꯗꯦꯕꯀꯣ꯫ ꯍꯣꯏ, ꯍꯣꯏ, ꯍꯣꯏ꯫ ꯃꯔꯝꯗꯤ ꯀꯩꯒꯤꯅꯣ ꯍꯥꯏꯀꯥꯟꯗ ꯏꯃꯥ, ꯏꯂꯦꯛꯁꯟꯗ ꯑꯩꯈꯣꯏꯅ ꯄꯩꯁꯥ ꯂꯧꯊꯣꯛꯄ ꯍꯥꯏꯁꯦ ꯀꯦꯟꯗ꯭ꯔ ꯑꯃꯗ ꯂꯨꯄꯥ ꯀ꯭ꯔꯣꯔ 14ꯗꯩꯅ ꯀ꯭ꯔꯣꯔ 20 ꯐꯥꯎ ꯆꯪꯒꯅꯦꯕ꯫ ꯑꯗꯨ ꯑꯣꯏꯔꯒꯗꯤ ꯏꯂꯦꯛꯁꯟ ꯀꯃꯤꯁꯟ ꯑꯣꯐ ꯏꯟꯗꯤꯌꯥꯅ ꯏꯂꯦꯛꯁꯟꯗ ꯄꯩꯁꯥ ꯌꯦꯟꯕꯁꯦ ꯁꯨꯡꯌꯥ ꯌꯥꯗꯦꯕ꯫ ꯄꯩꯁꯥ ꯌꯦꯟꯕꯗꯨ ꯏꯂꯦꯛꯁꯟꯒꯤ ꯚꯣꯠ ꯂꯦꯞꯄꯤꯕ ꯃꯤꯗꯨꯅ ꯃꯥꯒꯤ ꯃꯈꯨꯠꯅ ꯄꯩꯁꯥ ꯄꯤꯕ ꯁꯨꯡꯂꯥꯛ ꯂꯥꯛꯑꯣꯏꯕ꯫ ꯃꯤ ꯑꯇꯣꯞꯄ ꯊꯥꯗꯣꯔꯛꯀꯅꯤ꯫ ꯃꯔꯝꯗꯤ ꯀꯩꯅꯣ ꯍꯥꯏꯀꯥꯟꯗ ꯃꯗꯨꯗ ꯐꯥꯈꯤ ꯇꯥꯔꯒꯗꯤ, ꯀꯔꯤꯒꯨꯝꯕ ꯒꯥꯔꯤꯗꯒ ꯄꯩꯁꯥ ꯈꯧꯖꯥꯎ ꯑꯃꯒ ꯐꯥꯔꯗꯤ ꯑꯗꯨꯝ ꯚꯣꯠ ꯂꯦꯞꯄꯤꯕ ꯃꯤꯗꯣ ꯚꯣꯠ ꯇꯠꯂꯦ, ꯑꯗꯨꯝ ꯚꯣꯠ ꯀꯥꯗ꯭ꯔꯦ ꯑꯗꯨꯋꯥꯏꯗ꯫ ꯑꯗꯨꯅ ꯏꯂꯦꯛꯁꯟ ꯀꯃꯤꯁꯟ ꯑꯣꯐ ꯏꯟꯗꯤꯌꯥꯅ ꯇꯧꯒꯅꯨ ꯍꯥꯏꯕ ꯈꯔ ꯂꯩꯔꯤ꯫ ꯃꯗꯨꯒꯤ ꯃꯇꯥꯡꯗꯨꯗ ꯄꯩꯁꯥꯗꯨ ꯃꯤ ꯊꯥꯗꯣꯛꯅꯔꯒꯅꯦꯕ ꯇꯧꯗꯣꯔꯤꯁꯦ ꯀꯦꯟꯗ꯭ꯔ ꯈꯨꯗꯤꯡꯃꯛꯀꯤ꯫ ꯌꯦꯁ, ꯀꯅꯥꯒꯨꯝꯕ ꯀꯦꯟꯗꯤꯗꯦꯠ ꯌꯦꯟꯗꯕ ꯌꯥꯎꯔꯝꯕ ꯌꯥꯏꯀꯣ, ꯑꯩꯈꯣꯏꯅ ꯂꯣꯏ ꯌꯦꯜꯂꯦ ꯍꯥꯏꯔꯨ ꯌꯥꯄꯣꯟꯇꯦ꯫ ꯑꯗꯨꯅ ꯃꯁꯤ ꯃꯌꯥꯝꯁꯤ ꯏꯃꯥ, ꯚꯣꯠ ꯀꯥꯗꯕ ꯃꯤꯗꯨꯁꯨ ꯃꯥ ꯂꯨꯄꯥ ꯀ꯭ꯔꯣꯔ 14, 15 ꯄꯨꯊꯔꯝꯅꯤ꯫ ꯃꯔꯧ ꯃꯁꯤꯡ, ꯂꯧ ꯏꯪꯈꯣꯜ, ꯃꯁꯥ ꯃꯁꯨꯒꯤ ꯊꯝꯖꯔꯛꯄ, ꯆꯍꯤ ꯀꯌꯥꯗꯤ ꯇꯥꯟꯖꯔꯛꯄ ꯄꯩꯁꯥꯗꯨ ꯂꯩꯈꯥ ꯇꯥꯗꯅ ꯃꯥꯡꯗꯅ ꯃꯨꯠꯀꯗꯧꯔꯤꯅꯦꯕ꯫ ꯃꯗꯨꯒꯤ ꯃꯊꯛꯇ ꯑꯃꯨꯛ ꯚꯣꯠꯇꯨ ꯀꯥꯔꯦꯅ ꯑꯃꯨꯛ ꯈꯜꯂꯁꯤ꯫ ꯀꯥꯔꯦꯅ ꯈꯜꯂꯗꯤ ꯂꯨꯄꯥ ꯂꯥꯈ 24, 25 ꯅꯠꯇꯦ, ꯆꯨꯝꯅꯒꯤ ꯆꯪꯉꯤꯕ ꯄꯩꯁꯥꯗꯨ ꯂꯨꯄꯥ ꯀ꯭ꯔꯣꯔ 24, 25 ꯆꯪꯁꯤꯜꯂꯛꯑꯗꯤ ꯀꯩꯗꯧꯕ ꯇꯥꯏ? ꯈꯣꯝꯒꯠꯈꯤꯕ ꯇꯥꯕꯅꯦꯕ꯫ ꯑꯗꯨ ꯑꯣꯏꯔꯗꯤ ꯑꯩꯅ ꯀꯔꯤꯒꯨꯝꯕ ꯏꯂꯦꯛꯁꯟꯗ ꯄꯩꯁꯥ ꯃꯌꯥꯝ ꯇꯤꯡ ꯇꯥꯔꯗꯤ ꯏꯃꯥ ꯑꯩꯁꯨ ꯈꯣꯝꯒꯠꯀꯅꯦꯕ꯫ ꯃꯔꯝꯗꯤ ꯀꯩꯅꯣꯗ ꯆꯪꯈꯤꯕ ꯄꯩꯁꯥꯁꯤꯡꯗꯨ ꯐꯥꯒꯤ ꯅꯠꯇꯦꯕꯀꯣ꯫ ꯑꯗꯨꯅ ꯄꯩꯁꯥꯁꯤꯡꯁꯦ ꯑꯩꯈꯣꯏꯅ ꯂꯧꯒꯨꯝꯁꯦ ꯍꯥꯏꯔꯤꯁꯦ ꯑꯇꯩꯒꯤ ꯅꯠꯇꯦ꯫ ꯀꯣꯡꯒ꯭ꯔꯦꯁ ꯑꯣꯏꯁꯅꯨ, BJP ꯑꯣꯏꯁꯅꯨ, ꯂꯩꯔꯤꯕ ꯃꯌꯥꯝ ꯄꯨꯝꯅꯃꯛꯁꯦ ꯄꯩꯁꯥ ꯂꯧꯔꯒ ꯑꯩꯈꯣꯏꯅ ꯄꯩꯁꯥ ꯇꯤꯡꯍꯟꯕꯁꯦ ꯃꯁꯤ ꯐꯠꯇꯦ ꯍꯥꯏꯕꯒꯤ ꯋꯥꯅꯤ꯫ ꯃꯔꯝꯗꯤ ꯑꯩꯈꯣꯏꯅ ꯍꯤꯡꯉꯤꯁꯤꯕꯨ ꯀꯔꯤꯒꯤꯅꯣ? ꯑꯩꯈꯣꯏ ꯑꯥꯏꯟ ꯑꯃꯒꯤ ꯃꯈꯥꯗ ꯍꯤꯡꯉꯤꯅꯦꯕ꯫ ꯃꯤꯒꯤ ꯃꯌꯨꯝ ꯃꯩ ꯊꯥꯕ, ꯃꯤꯒꯤ ꯅꯨꯄꯤ ꯃꯆꯥ ꯂꯝꯕꯤꯗ ꯆꯠꯄ ꯃꯧ ꯂꯩꯁꯥꯕꯤꯗꯨ ꯃꯈꯨꯠꯇ ꯄꯥꯏꯔ ꯆꯤꯡꯉꯨ ꯌꯥꯄꯣꯟꯇꯦ, ꯑꯥꯏꯟꯅ ꯌꯥꯗꯦ ꯍꯥꯏꯔꯤꯕꯅꯦꯕ꯫ ꯏꯟ ꯗ ꯁꯦꯝ ꯀꯦꯁ, ꯆꯞ ꯃꯥꯟꯅꯅ ꯄꯩꯁꯥ ꯂꯧꯕꯗꯨꯁꯨ ꯑꯥꯏꯟꯅ ꯌꯥꯗꯦꯕ꯫ ꯑꯗꯣ ꯑꯩꯈꯣꯏ ꯄ꯭ꯔꯖꯥꯁꯤꯡꯁꯤꯅ ꯑꯥꯏꯟꯁꯦ ꯀꯥꯏ ꯀꯥꯏ ꯆꯠꯂꯤꯁꯤ ꯀꯔꯤꯒꯤꯅꯣ ꯁꯤꯅꯤ꯫ ꯑꯗꯨꯅ ꯑꯥꯏꯟꯗꯣ ꯀꯥꯏꯅ ꯆꯠ ꯇꯥꯔꯒꯗꯤ, ꯑꯩꯈꯣꯏ ꯑꯀꯥꯏꯕ ꯑꯔꯥꯟꯕ ꯊꯕꯛ ꯇꯧꯔꯒꯗꯤ ꯑꯩꯈꯣꯏ ꯃꯇꯤꯛ ꯆꯥꯗꯕ ꯅꯥꯒꯔꯤꯛ ꯑꯃ ꯑꯣꯏꯔꯦ꯫ ꯑꯩꯈꯣꯏ ꯚꯣꯠ ꯄꯤꯕꯗ ꯃꯇꯤꯛ ꯆꯥꯗꯕ, ꯔꯦꯁꯄꯣꯟꯁꯤꯕꯤꯂꯤꯇꯤ ꯈꯪꯗꯕ, ꯗꯥꯏꯇ ꯌꯥꯎꯗꯕ ꯍꯥꯏꯕꯗꯣ ꯑꯩꯈꯣꯏ ꯑꯣꯏꯌꯦꯕ꯫ ꯃꯗꯨꯒꯤꯅꯤ ꯏꯃꯥ ꯑꯩꯈꯣꯏꯅ ꯂꯩꯖꯔꯤꯕ ꯋꯥꯐꯝꯁꯦ꯫ ꯑꯗꯨꯅ ꯇꯦꯟꯁꯤꯟꯖꯒꯦ ꯋꯥꯐꯝꯁꯦ, ꯉꯁꯤꯒꯤꯗꯤ ꯇꯣꯉꯥꯟ ꯇꯣꯉꯥꯟꯕ ꯋꯥꯐꯝꯅꯤ꯫ ꯀꯔꯤ ꯍꯥꯏꯕꯤꯅꯤꯡꯕ ꯂꯩꯔꯤ ꯏꯃꯥ, ꯑꯔꯣꯏꯕꯗ ꯍꯥꯏꯕꯤꯌꯨ꯫ ꯑꯣ, ꯂꯣꯏꯖꯔꯦ ꯏꯕꯨꯡꯉꯣ꯫ Thank you so much ꯏꯃꯥ꯫ ꯑꯗꯨꯅꯤ, ꯃꯊꯪꯒꯤ ꯀꯣꯂꯔ ꯑꯃꯗ ꯑꯃꯨꯛ ꯈꯪꯃꯤꯟꯅꯔꯁꯤ꯫ ꯀꯔꯤ ꯂꯥꯛꯏ ꯍꯥꯏꯕ ꯋꯥꯐꯝꯁꯤ ꯃꯥꯒꯤ ꯃꯥꯒꯤ ꯑꯅꯤꯡꯕ ꯑꯄꯥꯝꯕ ꯐꯣꯡꯗꯣꯛꯄ ꯌꯥꯅꯤ꯫ ꯑꯗꯣꯝ ꯐꯣꯡꯗꯣꯛꯄꯤꯅꯤꯡꯗꯕꯁꯤꯡꯗꯤ ꯊꯧꯔꯝꯁꯤꯗ ꯀꯣꯜ ꯇꯧꯕꯤꯔꯛꯇꯕ ꯌꯥꯒꯅꯤ꯫ ꯌꯦꯁ, ꯑꯗꯣꯝꯅ ꯀꯔꯤꯒꯨꯝꯕ ꯄꯥꯝꯃꯒꯗꯤ ꯍꯥꯏꯕꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯊꯝꯕꯥꯜꯗꯒꯤ ꯔꯣꯁꯅꯤ꯫ ꯔꯣꯁꯅꯤ, ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯕꯒꯦ? ꯀꯪꯒ꯭ꯔꯦꯁꯇ ꯄꯥꯝꯃꯤ ꯁꯥꯔ ꯑꯩꯗꯤ꯫ ꯀꯣꯡꯒ꯭ꯔꯦꯁꯇ ꯄꯥꯝꯃꯤ꯫ ꯀꯔꯤꯒꯤꯗꯃꯛꯇꯅꯣ ꯀꯣꯡꯒ꯭ꯔꯦꯁꯇ ꯑꯗꯣꯝꯅ ꯄꯥꯝꯃꯤꯁꯤ? ꯃꯔꯝ ꯀꯔꯤꯒꯤꯅꯣ? ꯁꯨꯝ ꯈꯪꯗꯦ ꯀꯔꯤ ꯍꯥꯏꯗꯣꯏꯅꯣ, ꯀꯪꯒ꯭ꯔꯦꯁꯅ ꯁꯨꯝ ꯑꯩ ꯄꯥꯝꯖꯕ ꯍꯥꯏꯇꯥꯔꯦ꯫ ꯀꯣꯡꯒ꯭ꯔꯦꯁꯅ ꯄꯥꯝꯖꯕꯒꯤ꯫ ꯑꯗꯨ ꯃꯔꯝ ꯈꯔꯗꯤ ꯁꯨꯝ ꯈꯪꯉꯗꯤ ꯌꯥꯝ ꯅꯨꯡꯉꯥꯏꯗꯧꯅꯤ꯫ ꯑꯇꯩꯗꯒꯤ ꯑꯗꯨꯅ ꯍꯦꯜꯂꯤ, ꯑꯗꯥ ꯍꯦꯜꯂꯤ, ꯑꯗꯨ ꯇꯧꯏ, ꯑꯗꯥ ꯇꯧꯏꯒ ꯍꯥꯏꯕꯒꯤ ꯈꯔ ꯃꯇꯥꯡ ꯂꯩꯔꯒꯗꯤ ꯑꯃꯨꯛ ꯍꯦꯟꯅ ꯅꯨꯡꯉꯥꯏꯒꯗꯕꯅꯤ꯫ ꯑꯗꯨꯕꯨ ꯊꯥꯒꯠꯆꯔꯤ꯫ ꯍꯣꯏ, ꯑꯗꯣ ꯀꯔꯤꯒꯨꯝꯕ ꯗꯣꯜ BJPꯅꯗꯤꯀꯣ ꯁꯥꯔ꯫ ꯌꯦꯁ꯫ BJPꯅ ꯄꯥꯜꯂꯛꯄꯗꯗꯤ ꯒ꯭ꯌꯥꯁꯀꯤ ꯃꯃꯜꯁꯦ ꯌꯥꯝ ꯍꯦꯟꯒꯠꯂꯦ ꯁꯥꯔ꯫ ꯑꯗꯒꯤ ꯄꯣꯠ ꯆꯩꯒꯤ ꯃꯃꯜꯁꯦ ꯌꯥꯝ ꯍꯦꯟꯒꯠꯈ꯭ꯔꯦ꯫ ꯒꯥꯔꯤꯁꯦ ꯃꯣꯏꯅ ꯚꯔꯥ ꯍꯣꯡꯉꯦ ꯍꯥꯏꯗꯣ ꯑꯗꯨꯝ ꯍꯦꯟꯒꯠꯂꯤ ꯃꯃꯜ꯫ ꯑꯗꯨ ꯃꯔꯛꯁꯤꯗ ꯑꯗꯒꯤ ꯑꯇꯣꯞꯄ ꯊꯥꯎꯒꯤ ꯃꯃꯜꯁꯦ ꯌꯥꯝ ꯍꯦꯟꯒꯠꯂꯦ꯫ ꯌꯦꯁ꯫ ꯑꯗꯨ ꯁꯤꯒꯤ ꯄꯣꯠ ꯆꯩ ꯃꯌꯥꯝ ꯈꯨꯗꯤꯡꯃꯛ ꯍꯦꯟꯗꯕ ꯂꯩꯇꯦ ꯁꯥꯔ, ꯑꯗꯨꯒꯤꯗꯤ꯫ ꯌꯦꯁ, ꯄꯣꯠꯂꯝ, ꯄꯣꯠ ꯆꯩ ꯇꯥꯡꯕ, ꯊꯥꯎ ꯃꯃꯜ ꯇꯥꯡꯕ, ꯒ꯭ꯌꯥꯁ ꯃꯃꯜ ꯇꯥꯡꯕ, ꯑꯦꯕ꯭ꯔꯤꯊꯤꯡ, ꯁꯤ ꯃꯌꯥꯝꯁꯤ ꯂꯩꯕꯗꯒꯤ ꯑꯩ ꯄꯥꯝꯖꯗꯦ꯫ ꯑꯩ ꯀꯣꯡꯒ꯭ꯔꯦꯁꯇ ꯄꯥꯝꯃꯤ ꯍꯥꯏꯕꯅꯤ꯫ ꯑꯗꯣꯝꯒꯤ ꯃꯣꯠꯅꯤꯀꯣ ꯐꯣꯡꯗꯣꯛꯏꯁꯦ꯫ ꯑꯗꯣ ꯃꯔꯛꯁꯤꯗ ꯑꯃꯨꯛ ꯍꯥꯏꯇꯥꯔꯦ, ꯌꯦꯁ, ꯃꯦꯅꯤꯐꯦꯁꯇꯣꯗ, ꯏꯂꯦꯛꯁꯟꯒꯤ ꯃꯦꯅꯤꯐꯦꯁꯇꯣ, ꯀꯣꯡꯒ꯭ꯔꯦꯁ ꯑꯥꯏꯒꯤ ꯍꯥꯏꯇꯥꯔꯦ, ꯃꯦꯅꯤꯐꯦꯁꯇꯣꯗ ꯃꯣꯏꯅ ꯍꯧꯖꯤꯛ ꯑꯅꯧꯕ ꯑꯃ ꯍꯥꯞꯄꯤ, ꯃꯌꯥꯝ ꯄꯥꯕꯤꯔꯕ ꯄꯥꯕꯤꯗ꯭ꯔꯕ ꯈꯪꯗ꯭ꯔꯤ꯫ ꯒ꯭ꯌꯥꯁ ꯁꯤꯂꯤꯟꯗꯔꯁꯤ ꯃꯃꯜꯁꯤ ꯍꯥꯏꯇꯥꯔꯦ, ꯂꯨꯄꯥ 500ꯒꯤ ꯃꯈꯥꯗ ꯊꯝꯒꯅꯤ ꯍꯥꯏꯅ ꯏꯂꯦꯛꯁꯟꯒꯤ ꯃꯦꯅꯤꯐꯦꯁꯇꯣꯗ ꯀꯣꯡꯒ꯭ꯔꯦꯁꯀꯤꯗꯣ ꯌꯥꯎꯏ ꯋꯥꯐꯝꯁꯦꯀꯣ꯫ ꯁꯤꯃ ꯑꯃꯨꯛ ꯂꯩꯔꯦ꯫ ꯑꯦꯅꯤꯋꯦ, ꯃꯁꯤ ꯇꯧꯔꯛꯄ ꯌꯥꯏ, ꯇꯧꯔꯛꯇꯕ ꯌꯥꯏ, ꯃꯔꯝꯗꯤ BJPꯒꯤꯁꯨ ꯍꯧꯈꯤꯕ ꯆꯍꯤ 5ꯗꯨꯗ ꯅꯍꯥ ꯀ꯭ꯔꯣꯔ 2ꯗ ꯊꯕꯛ ꯄꯤꯒꯅꯤ ꯍꯥꯏꯕꯅꯤ, ꯄꯤꯈꯤꯕ ꯑꯃꯁꯨꯡ ꯄꯤꯗꯕꯗꯨꯗꯤ ꯃꯌꯥꯝꯅ ꯑꯗꯨꯝ ꯈꯪꯕꯤꯔꯦ, ꯃꯗꯨꯅ ꯇꯣꯉꯥꯟꯅ ꯑꯃꯨꯛ ꯊꯝꯃꯁꯤ꯫ ꯑꯦꯅꯤꯋꯦ, ꯑꯗꯣꯝꯗ ꯀꯔꯤꯒꯨꯝꯕ ꯗꯣꯜ ꯑꯃꯅ ꯂꯨꯄꯥ 5,000, 6, 7, 10, 20 ꯐꯥꯎꯕ ꯄꯤꯔꯀꯥꯟꯗ ꯑꯗꯣꯝꯒꯤ ꯏꯃꯨꯡ ꯃꯅꯨꯡꯗꯨ ꯃꯈꯣꯏꯒꯤ ꯄꯥꯔꯇꯤꯗ ꯚꯣꯠ ꯄꯤꯌꯨ, ꯑꯗꯨꯅ ꯅꯆꯥ ꯅꯁꯨ, ꯅꯆꯦ ꯅꯆꯥ, ꯏꯃꯨꯡ ꯃꯅꯨꯡ ꯃꯤ ꯄꯜꯂ ꯋꯥꯁꯛꯑꯣ ꯍꯥꯏꯔꯒꯗꯤ ꯑꯗꯣꯝ ꯇꯧꯕꯤꯒꯗ꯭ꯔꯣ? ꯑꯩ ꯇꯧꯖꯔꯣꯏ ꯁꯥꯔ, ꯑꯗꯨꯝꯗꯤ꯫ ꯇꯧꯖꯔꯣꯏ? ꯌꯦꯁ꯫ ꯋꯥꯁꯛꯆꯔꯣꯏ, ꯃꯣꯏꯒꯤꯗꯃꯛꯇ ꯑꯩ ꯏꯆꯥ ꯋꯥꯁꯛꯄꯁꯨ ꯁꯛꯆꯔꯣꯏ ꯁꯥꯔ꯫ ꯌꯦꯁ꯫ ꯑꯩꯅ ꯄꯥꯝꯃꯤꯕ ꯗꯣꯜꯗ ꯑꯗꯨꯝ ꯄꯤꯅꯤ, ꯄꯩꯁꯥ ꯂꯧꯔꯣꯏ꯫ ꯑꯩꯒꯤ ꯄꯥꯝꯖꯕꯗꯨ ꯈꯛꯇꯪꯗ ꯊꯥꯗꯖꯒꯦ꯫ ꯑꯗꯣ ꯃꯔꯛꯁꯤꯗ ꯑꯃꯨꯛ ꯍꯥꯏꯖꯒꯦ, ꯑꯗꯣꯝꯒꯤ ꯄꯥꯝꯖꯕ ꯗꯣꯜꯁꯤꯅ, ꯑꯗꯣꯝꯒꯤ ꯀꯣꯡꯒ꯭ꯔꯦꯁ ꯄꯥꯝꯃꯤꯕ ꯀꯣꯡꯒ꯭ꯔꯦꯁꯅ ꯑꯗꯣꯝꯗ ꯚꯣꯠ ꯊꯥꯗꯕꯗꯨ ꯁꯣꯏꯕ ꯌꯥꯗꯦꯀꯣ ꯍꯥꯏꯗꯅ ꯂꯨꯄꯥ 2,000, 3 ꯄꯤꯔꯛꯑꯒꯗꯤ ꯑꯗꯣꯝ ꯀꯔꯤ ꯇꯧꯕꯤꯅꯤ? ꯂꯧꯁꯤꯟꯕꯤꯒꯗ꯭ꯔꯣ ꯑꯗꯨꯝ? ꯁꯥꯔ, ꯑꯩꯗꯤ ꯂꯧꯁꯤꯟꯖꯔꯣꯏ, ꯑꯗꯨꯒ ꯂꯦꯞꯄꯤꯕ ꯀꯦꯟꯗꯤꯗꯦꯠꯇꯨꯗ ꯑꯣꯏꯅ ꯄꯤꯖꯒꯅꯤ꯫ Okay, thank you so much. ꯊꯥꯒꯠꯆꯔꯤ꯫ ꯃꯌꯥꯝ ꯄꯨꯝꯅꯃꯛ ꯇꯥꯕꯤꯔꯤ꯫ ꯔꯦꯗꯤꯑꯣꯗ ꯍꯧꯖꯤꯛ ꯃꯤ ꯂꯥꯈ 3ꯒ ꯁꯝꯊꯤꯡ ꯈꯔ ꯍꯦꯟꯅ ꯇꯥꯕꯤꯔꯤꯕ ꯊꯧꯔꯝꯅꯤ꯫ ꯑꯗꯨꯒ ꯉꯁꯤꯒꯤ ꯑꯣꯏꯅꯗꯤ ꯌꯨꯇ꯭ꯌꯨꯕ ꯂꯥꯏꯚ ꯁ꯭ꯇ꯭ꯔꯤꯃꯤꯡꯗ ꯈꯖꯤꯛꯇꯪ ꯅꯦꯠꯁꯤꯅꯗꯤ ꯈꯤꯇꯪ ꯅꯨꯡꯉꯥꯏꯇ꯭ꯔꯦ, ꯑꯗꯨꯕꯨ ꯊꯧꯔꯝꯁꯤ ꯁꯣꯏꯗꯅ ꯃꯌꯥꯝ ꯌꯧꯍꯟꯖꯅꯕ ꯍꯣꯠꯅꯖꯒꯦ꯫ ꯃꯌꯥꯝ ꯄꯨꯝꯅꯃꯛꯇꯤ ꯈꯪꯅꯕ ꯑꯩꯈꯣꯏꯅ ꯍꯣꯠꯅꯖꯔꯤ꯫ ꯏꯂꯦꯛꯁꯟꯗ ꯇꯣꯉꯥꯟꯅ ꯇꯧꯕ꯭ꯔꯥ, ꯐ꯭ꯔꯤ ꯑꯦꯟ ꯐꯤꯌꯔ, ꯑꯗꯨꯒ ꯆꯨꯝꯅ ꯅꯤꯌꯣꯝ ꯆꯨꯝꯅ ꯁꯦꯜ ꯆꯥꯗꯅ ꯑꯃꯗꯤ ꯑꯩꯈꯣꯏꯒꯤ ꯂꯩꯔꯤꯕ ꯅꯥꯒꯔꯤꯛꯁꯤꯡꯁꯤꯒꯤ ꯔꯦꯁꯄꯣꯟꯁꯤꯕꯤꯂꯤꯇꯤꯁꯦ ꯃꯇꯧ ꯀꯔꯝꯅ ꯈꯪꯁꯤꯒꯦ ꯍꯥꯏꯕꯒꯤ ꯃꯇꯥꯡꯗ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ W ꯆꯥꯟꯃꯉꯥꯡ, ꯇꯦꯛꯆꯝ ꯂꯥꯏꯕꯨꯡ ꯂꯩꯀꯥꯏꯅꯤ, ꯁꯥꯔ꯫ ꯌꯥꯝ ꯅꯨꯡꯉꯥꯏꯖꯩ ꯊꯧꯔꯝꯁꯦ ꯁꯔꯨꯛ ꯌꯥꯕꯤꯔꯛꯄ꯫ ꯑꯗꯨ ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯃꯤ, ꯑꯗꯨꯒ ꯀꯔꯤꯒꯤꯗꯃꯛꯇꯅꯣ ꯑꯗꯣꯝꯅ ꯄꯤꯗꯣꯔꯤꯁꯦ? ꯑꯩꯍꯥꯛ ꯁꯨꯡꯁꯣꯏ ꯁꯣꯏꯗꯅ ꯀꯪꯒ꯭ꯔꯦꯁ ꯑꯥꯏꯗ ꯑꯩ ꯚꯣꯠ ꯄꯤꯖꯒꯅꯤ꯫ ꯃꯔꯝꯗꯤ BJPꯅ ꯍꯟꯗꯛ ꯆꯍꯤ 5 ꯄꯥꯜꯂꯛꯄ ꯑꯁꯤꯗ ꯑꯩꯈꯣꯏꯒꯤ ꯅꯨꯄꯤ ꯑꯉꯥꯡ ꯈꯔꯅ ꯆꯦꯡ ꯌꯦꯜꯂꯛꯑꯦ ꯍꯥꯏꯗꯅ ꯍꯔꯥꯎꯖꯕ꯫ ꯑꯗꯨꯗꯨꯒ ꯆꯦꯡ ꯑꯗꯨꯅ ꯑꯩꯒꯤ ꯏꯆꯥ ꯆꯍꯤ 5ꯗꯒꯤꯅ 15 ꯃꯄꯨꯡ ꯐꯥꯔꯕ, 18 ꯃꯄꯨꯡ ꯐꯥꯔꯕ ꯐꯥꯎꯗ ꯍꯧꯖꯤꯛ ꯆꯦꯡ ꯄꯤꯕꯤꯗꯦ꯫ ꯑꯗꯨꯗ ꯅꯠꯇꯅ ꯃꯁꯤ ꯑꯩꯈꯣꯏ, ꯑꯩ ꯈꯛꯀꯤ ꯅꯠꯇꯅ ꯃꯁꯤ ꯃꯅꯤꯄꯨꯔꯒꯤ ꯄ꯭ꯔꯖꯥ ꯃꯤꯌꯥꯝꯒꯤ ꯑꯣꯏꯅ ꯄꯤꯕꯤꯗꯕ ꯄꯣꯠ ꯑꯃꯅꯤ꯫ ꯃꯁꯤ ꯅꯞꯁꯥꯒꯤ ꯁꯔꯨꯛꯇ ꯄꯤꯕꯤꯗꯕꯅꯤ꯫ ꯑꯗꯨꯗꯨꯒ ꯄ꯭ꯔꯥꯏꯝ ꯃꯤꯅꯤꯁꯇꯔꯒꯤ ꯂꯦꯝꯅ ꯄꯤꯕ ꯆꯦꯡ ꯑꯗꯨꯗꯤ ꯄꯤꯕꯤ꯫ ꯑꯗꯨꯗꯨꯒ ꯃꯔꯨ ꯑꯣꯏꯅ ꯑꯩꯈꯣꯏꯒꯤ ꯃꯅꯤꯄꯨꯔꯒꯤ ꯂꯧꯃꯤꯁꯤꯡ ꯍꯟꯗꯛꯀꯤ ꯆꯍꯤ ꯑꯁꯤꯗ ꯄꯨꯡꯍꯥꯠ ꯍꯥꯠꯂꯦ꯫ ꯃꯈꯣꯏꯅ ꯗꯤꯄꯥꯔꯠꯃꯦꯟꯗ ꯍꯥꯔꯒꯤ ꯀꯩꯅꯣꯁꯤ ꯄꯤꯕꯤꯔꯦ, ꯑꯗꯨꯗꯨꯒ ꯗꯤꯄꯥꯔꯠꯃꯦꯟꯅꯗꯤ ꯍꯥꯔ ꯆꯤꯡꯕꯤꯗꯗꯅ ꯑꯩꯈꯣꯏꯅ ꯕ꯭ꯂꯦꯛꯇ ꯂꯩꯕ ꯃꯇꯝꯗ ꯂꯧꯃꯤꯁꯤꯡ ꯑꯁꯤ ꯑꯁꯨꯛꯀꯤ ꯃꯇꯤꯛ ꯋꯥꯅꯔꯦ꯫ ꯑꯗꯨꯗꯁꯨ ꯅꯠꯇꯅ ꯃꯈꯣꯏꯅ ꯍꯧꯖꯤꯛ ꯃꯅꯤꯄꯨꯔꯒꯤ ꯂꯥꯜꯍꯧꯕꯒꯤ ꯏꯔꯥꯡ ꯑꯁꯤ ꯐꯔꯦ ꯍꯥꯏꯗꯅ ꯍꯥꯏꯕꯤ꯫ ꯑꯗꯨꯗꯨꯒ ꯑꯩꯈꯣꯏꯅ ꯆꯠꯊꯣꯛꯆꯕ ꯃꯇꯝꯗ ꯍꯧꯈꯤꯕ ꯗꯤꯁꯦꯝꯕꯔ ꯊꯥꯗ ꯒꯧꯍꯥꯇꯤꯗ ꯆꯠꯄ ꯃꯇꯝꯗ ꯑꯩꯈꯣꯏꯅ ꯃꯁꯤꯗꯒꯤ ꯁꯦꯅꯥꯄꯇꯤꯗꯒꯤ, ꯁꯦꯅꯥꯄꯇꯤꯗ ꯅꯍꯥꯔꯣꯟꯁꯤꯡꯅ ꯒꯥꯔꯤꯗꯒꯤ ꯂꯧꯔꯤꯕ ꯇꯦꯛꯁ ꯑꯗꯨꯗꯨ ꯑꯁꯤꯒꯨꯝꯕ ꯐꯣꯡꯅ ꯐꯣꯡꯅ ꯀꯩꯅꯣ ꯇꯧꯕꯁꯤꯡ ꯑꯁꯤꯗꯤ ꯉꯁꯤ ꯐꯥꯎꯕꯗ ꯂꯩꯉꯥꯛ ꯑꯁꯤꯅ ꯀꯔꯤꯒꯨꯝꯕ ꯑꯃꯠꯇ ꯌꯦꯡꯁꯤꯟꯕꯤꯗꯅ ꯃꯆꯤꯟꯗꯗꯃꯛ ꯑꯩꯈꯣꯏꯒꯤ ꯂꯥꯜꯍꯧꯕꯒꯤ ꯏꯔꯥꯡ ꯅꯝꯊꯔꯦ, ꯁꯤꯒꯨꯝꯕ ꯆꯤꯟꯗꯗ ꯐꯕ ꯑꯗꯨꯗꯨꯒ ꯈꯨꯠꯅ ꯌꯥꯎꯗꯕ ꯑꯗꯨꯒꯨꯝꯕ ꯁꯔꯀꯥꯔ ꯑꯁꯤꯗꯗꯤ ꯑꯩ ꯚꯣꯠ ꯁꯨꯡꯄꯤ ꯄꯤꯖꯔꯣꯏ ꯍꯥꯏꯅ ꯃꯤꯌꯥꯝꯒꯤ ꯃꯐꯝꯗ ꯊꯥꯒꯠꯆꯔꯤ꯫ ꯑꯗꯣꯝꯒꯤ ꯑꯄꯥꯝꯕ ꯍꯥꯏꯕꯤꯕ ꯑꯗꯨ ꯉꯁꯥꯏꯒꯤ ꯑꯉꯥꯡ ꯆꯦꯡꯒꯤꯗ ꯂꯧꯈꯤꯗꯕꯗꯣ, ꯑꯉꯥꯡꯁꯤꯡꯗꯣ ꯔꯥꯁꯟ ꯀꯥꯔꯗꯀꯤ ꯀꯥꯔꯗꯇ, ꯔꯥꯁꯟꯒꯤ ꯃꯗꯨꯒꯤ ꯀꯥꯔꯗ ꯑꯗꯨꯗ ꯑꯉꯥꯡ ꯆꯍꯤ 5ꯒꯤ ꯃꯊꯛꯁꯤꯡꯗꯣ ꯃꯈꯣꯏ ꯃꯃꯤꯡꯗꯤ ꯌꯥꯎꯕꯤꯕ꯭ꯔꯥ? ꯂꯣꯏꯅ ꯌꯥꯎꯔꯦ꯫ ꯑꯗꯨ ꯃꯈꯣꯏ ꯑꯙꯥꯔ ꯂꯤꯡꯛ ꯇꯧꯕꯒꯥꯏꯁꯨ ꯇꯧꯕꯤꯔꯕ꯭ꯔꯥ? ꯂꯤꯡꯛ ꯇꯧꯔꯦ꯫ ꯑꯗꯨꯗꯨꯒ ꯔꯤꯅ꯭ꯌꯨ ꯇꯧꯕꯗꯁꯨ ꯑꯗꯨꯝ, ꯔꯤꯅ꯭ꯌꯨ ꯇꯧꯕꯗ ꯑꯗꯨꯝ ꯌꯥꯎꯕꯤꯔꯦ, ꯌꯥꯎꯖꯔꯦ꯫ ꯑꯗꯨ ꯃꯁꯤꯗ ꯑꯩꯈꯣꯏꯅ ꯋꯥꯀꯠꯆꯒꯗꯕꯁꯨ, ꯑꯩꯈꯣꯏꯒꯤ ꯋꯥꯀꯠꯐꯝꯁꯦ ꯃꯈꯣꯏꯒꯤ ꯃꯤ ꯑꯣꯏꯕ ꯉꯥꯛꯇ ꯑꯣꯏꯅ ꯇꯧꯕꯅꯤꯅ ꯋꯥꯀꯠꯐꯝ ꯂꯩꯇꯦ꯫ ꯑꯣꯀꯦ, ꯊꯥꯒꯠꯆꯔꯤ꯫ ꯋꯥꯐꯝꯁꯤꯃ ꯄꯦꯟꯗꯕ ꯈꯔꯁꯨ ꯐꯣꯡꯗꯣꯛꯄꯤꯔꯦ꯫ ꯑꯦꯅꯤꯋꯦ, ꯑꯃ ꯑꯣꯏꯔꯦ, ꯑꯃ ꯑꯣꯏꯔꯦ, ꯂꯥꯛꯀꯗꯧꯔꯤꯕ ꯏꯂꯦꯛꯁꯟꯗ ꯀꯣꯡꯒ꯭ꯔꯦꯁ ꯑꯥꯏꯗ ꯄꯤꯒꯅꯤ ꯍꯥꯏꯔꯤꯕꯁꯤꯡ ꯑꯁꯤ, ꯏꯂꯦꯛꯁꯟꯒꯤ ꯇꯣꯉꯥꯟ ꯇꯣꯉꯥꯟꯕ ꯃꯁꯤꯒꯤ ꯄꯦꯟꯕ ꯄꯦꯟꯗꯕꯒꯤ ꯋꯥꯐꯝ ꯐꯣꯡꯗꯣꯛꯄꯤꯔꯛꯄꯗ ꯍꯥꯏꯋꯦꯗ ꯂꯩꯔꯤꯕ ꯃꯐꯝꯁꯤꯡ ꯑꯁꯤ ꯏꯝꯐꯥꯜꯗꯒꯤꯅ ꯗꯤꯃꯥꯄꯨꯔ ꯂꯝꯕꯤ ꯑꯃꯗꯤ ꯖꯤꯔꯤ ꯂꯝꯕꯤꯗ ꯂꯩꯔꯤꯕ ꯂꯝꯕꯤꯗ ꯂꯥꯜꯍꯧꯕꯁꯤꯡꯅ ꯁꯦꯜ ꯈꯥꯏꯔꯤꯕ ꯕꯁꯁꯤꯡ ꯑꯁꯤꯗ ꯐꯣꯡꯅ ꯐꯣꯡꯅ ꯄꯩꯁꯥ ꯂꯧꯔꯤꯕꯁꯦ ꯉꯁꯤ ꯐꯥꯎꯕ ꯀꯅꯥꯝꯇꯅ ꯊꯤꯡꯕ ꯉꯝꯗꯦ꯫ ꯍꯥꯏꯔꯤꯕꯁꯤꯗ ꯍꯥꯏꯋꯦ ꯄ꯭ꯔꯣꯇꯦꯛꯁꯟ ꯐꯣꯔꯁ ꯅꯤꯡꯊꯤꯖꯅ ꯊꯝꯕ ꯉꯝꯗꯦ꯫ ꯂꯩꯔꯕꯁꯨ ꯑꯗꯨꯝ ꯎꯔꯒ ꯍꯥꯏꯇꯥꯔꯦ, ꯈꯨꯗꯣꯡꯆꯥꯗꯕ ꯀꯌꯥ ꯃꯔꯨꯝ ꯊꯣꯛꯍꯜꯂꯤ꯫ ꯀꯗꯥꯏꯋꯥꯏꯗꯅꯣ ꯂꯥꯜꯍꯧꯕꯒꯤ ꯃꯅꯤꯄꯨꯔꯗꯒꯤ ꯑꯗꯨꯝꯕ ꯐꯔꯦ ꯍꯥꯏꯔꯤꯕꯁꯤ ꯑꯩꯈꯣꯏꯒꯤ ꯇꯝꯗ ꯈꯔ ꯐꯔꯒ ꯃꯗꯨ ꯌꯥꯔꯕ꯭ꯔꯥ, ꯃꯅꯤꯄꯨꯔꯒꯤ ꯑꯇꯩ ꯃꯐꯝ ꯈꯔꯗ ꯐꯠꯇ꯭ꯔꯤꯕꯁꯤꯗꯤ ꯃꯗꯤ ꯐꯕ ꯀꯧꯕ꯭ꯔꯥ ꯍꯥꯏꯕ ꯋꯥꯈꯜꯂꯣꯟꯁꯤꯒ ꯍꯥꯏꯇꯥꯔꯦ꯫ ꯑꯃꯔꯣꯝꯗ ꯆꯦꯡꯗꯁꯨ ꯀꯥꯔꯗꯇ ꯁꯨꯅ ꯌꯥꯎꯅ ꯌꯥꯎꯅ ꯄꯤꯕꯤꯗꯦ ꯍꯥꯏꯕꯒꯤ ꯋꯥꯈꯜꯂꯣꯟꯁꯨ ꯌꯥꯎꯔꯤ꯫ ꯃꯁꯤ ꯄꯨꯝꯅꯃꯛꯁꯤꯅ ꯑꯣꯏꯔꯒ ꯑꯑꯣꯟꯕ ꯑꯍꯣꯡꯕꯁꯤ ꯏꯁꯥꯒꯤ ꯑꯄꯥꯝꯕ ꯐꯣꯡꯗꯣꯛꯄꯤꯕꯅꯤ꯫ ꯁꯣ, ꯃꯊꯪꯒꯤ ꯀꯣꯂꯔ ꯑꯃꯅ ꯀꯔꯤ ꯑꯃꯨꯛ ꯐꯣꯡꯗꯣꯔꯛꯑꯦ ꯍꯥꯏꯕꯗꯨ ꯑꯃꯨꯛ ꯌꯦꯡꯃꯤꯟꯅꯁꯤ꯫ ꯂꯥꯛꯀꯗꯧꯔꯤꯕ ꯏꯂꯦꯛꯁꯟ ꯑꯁꯤꯒꯤ ꯇꯣꯉꯥꯟ ꯇꯣꯉꯥꯟꯕ ꯊꯧꯑꯣꯡꯁꯤꯡꯗ ꯑꯩꯈꯣꯏ ꯈꯪꯃꯤꯟꯅꯁꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯎꯆꯨꯋꯥꯗꯩ ꯀꯣꯀꯤꯜꯅꯦ, ꯁꯥꯔ꯫ ꯂꯥꯛꯀꯗꯧꯔꯤꯕ ꯏꯂꯦꯛꯁꯟ ꯑꯁꯤꯗ ꯑꯗꯣꯝꯒꯤ ꯑꯄꯥꯝꯕ ꯗꯣꯜ, ꯄꯥꯔꯇꯤꯁꯤ ꯀꯔꯝꯕ ꯄꯥꯔꯇꯤ ꯑꯣꯏꯕꯤꯕꯒꯦ, ꯀꯔꯝꯅ, ꯀꯔꯤꯒꯤꯗꯃꯛꯇ ꯚꯣꯠ ꯄꯤꯕꯤꯒꯅꯤ, ꯃꯗꯨ ꯊꯝꯕꯤꯕ ꯌꯥꯕ꯭ꯔꯥ ꯍꯥꯏꯕꯤꯁꯤ꯫ ꯌꯥꯅꯤ, ꯁꯥꯔ꯫ ꯍꯥꯏꯕꯤꯌꯨ꯫ ꯂꯥꯛꯇꯧꯔꯤꯕ ꯏꯂꯦꯛꯁꯟ ꯑꯁꯤꯗ ꯑꯩꯒꯤ ꯏꯃꯨꯡ ꯃꯅꯨꯡ ꯄꯨꯝꯅꯃꯛ ꯀꯪꯒ꯭ꯔꯦꯁꯇ ꯚꯣꯠ ꯄꯤꯒꯅꯤ ꯑꯩꯈꯣꯏꯗꯤ꯫ ꯃꯁꯤ ꯀꯔꯤ ꯃꯔꯝꯒꯤꯅꯣ? ꯀꯪꯒ꯭ꯔꯦꯁꯅ ꯀꯔꯤ ꯍꯦꯟꯕꯒꯤꯅꯣ? ꯑꯗꯣꯝꯅ ꯀꯔꯤ ꯊꯥꯖꯕ ꯂꯩ? ꯀꯪꯒ꯭ꯔꯦꯁꯅ ꯄꯥꯜꯂꯤꯉꯩ ꯃꯇꯝꯗ ꯃꯌꯥꯡ ꯏꯝꯐꯥꯜ ꯇꯨ ꯇꯧꯕꯨꯜ ꯂꯝꯕꯤ ꯐꯥꯎꯕꯤꯔꯝꯃꯤ꯫ ꯀꯣꯟꯆꯥꯛ ꯇꯨ ꯀꯔꯥꯡ ꯐꯥꯎꯅꯕ ꯍꯣꯠꯅꯔꯝꯃꯤ꯫ ꯑꯗꯨ ꯍꯥꯏꯊꯔꯛꯑꯒ ꯑꯩꯈꯣꯏꯒꯤ ꯕꯦꯡꯒꯨꯜ ꯑꯅ ꯂꯩꯔꯤꯕ ꯃꯨꯁꯂꯤꯝ ꯈꯨꯟꯁꯤꯒꯤ ꯑꯔꯣꯏꯕꯗ ꯂꯝꯕꯤ ꯑꯃ ꯊꯣꯟꯕꯤꯔꯝꯃꯤ꯫ ꯃꯃꯥꯡꯗ ꯂꯝꯕꯤ ꯑꯃꯁꯨ ꯊꯣꯜꯂꯝꯃꯤ꯫ ꯑꯗꯨꯒꯤ ꯃꯃꯥꯡꯗ ꯂꯝꯕꯤ ꯑꯃꯁꯨ ꯊꯣꯜꯂꯝꯃꯤ꯫ ꯀꯪꯒ꯭ꯔꯦꯁꯅ ꯄꯥꯜꯂꯤꯉꯩ ꯃꯇꯝꯗ ꯃꯨꯁꯂꯤꯝ ꯏꯆꯤꯟ ꯏꯅꯥꯎꯁꯤꯡꯒꯤ ꯃꯁꯖꯤꯗ, ꯀꯕꯔ ꯃꯐꯝ ꯄꯨꯝꯅꯃꯛ ꯀꯪꯒ꯭ꯔꯦꯁꯅ ꯃꯇꯦꯡ ꯄꯥꯡ ꯄꯥꯡꯉꯒ ꯁꯧꯒꯠꯂꯝꯃꯤ, ꯁꯥꯔ꯫ ꯑꯗꯨ ꯍꯦꯟꯗꯣꯛꯇꯅ ꯌꯥꯝꯅ ꯍꯥꯏꯅꯤꯡꯉꯥꯏ ꯂꯩ꯫ ꯑꯩꯈꯣꯏ ꯃꯩꯇꯩꯒꯤ ꯂꯥꯏ ꯍꯔꯥꯎꯐꯝ, ꯕꯥꯝꯕꯣꯟ ꯃꯥꯟꯇꯣꯞ ꯐꯠꯇꯕ ꯈꯨꯗꯤꯡꯃꯛ ꯌꯦꯡꯁꯤꯟꯕꯤꯔꯝꯃꯤ꯫ ꯂꯐꯨꯄꯥꯠ ꯇꯨ ꯈꯣꯗꯥꯛ ꯐꯥꯎꯒꯤ ꯂꯝꯕꯤꯁꯤ ꯆꯠꯄ ꯌꯥꯔꯝꯗꯦ, ꯀꯪꯒ꯭ꯔꯦꯁꯅ ꯐꯖꯅ ꯁꯦꯝꯕꯤꯔꯝꯃꯤ, ꯗꯕꯜ ꯂꯦꯟ ꯑꯣꯟꯊꯣꯛꯄꯤꯔꯝꯃꯤ꯫ ꯂꯐꯨꯄꯥꯠ ꯇꯦꯔꯥꯗ ꯄꯣꯂꯣ ꯒ꯭ꯔꯥꯎꯟ ꯑꯃ ꯁꯦꯝꯅꯕ ꯑꯆꯧꯕ ꯂꯝꯄꯥꯛ ꯑꯃꯁꯨ ꯂꯩꯕꯤꯔꯝꯃꯤ꯫ ꯁꯤꯅ ꯅꯠꯇꯅ ꯑꯇꯣꯞꯄ ꯊꯕꯛ ꯃꯌꯥꯝ ꯑꯃꯁꯨ ꯇꯧꯔꯝꯃꯤ꯫ ꯂꯣꯛꯇꯥꯛꯀꯤ ꯏꯁꯤꯡꯅ ꯀꯥꯈꯠꯂꯛꯄ ꯃꯇꯝꯗ ꯂꯧꯀꯣꯜ ꯀꯌꯥ ꯄꯂꯤ ꯊꯣꯟꯖꯤꯟꯕꯤꯗꯅ, ꯂꯝꯕꯤ ꯊꯣꯟꯕꯤꯗꯅ ꯄꯤꯕ ꯂꯩꯔꯤꯕ ꯏꯔꯝꯗꯝ ꯑꯁꯤꯒꯤ ꯉꯥ ꯆꯥꯛ ꯌꯣꯛꯑꯒ ꯂꯧꯁꯤꯡ ꯎꯔꯒ ꯆꯥꯖꯔꯤꯕ ꯃꯌꯥꯝ ꯑꯁꯤ ꯃꯇꯦꯡ ꯂꯣꯏꯅ ꯄꯥꯡꯕꯤꯔꯝꯃꯤ꯫ ꯑꯣꯀꯦ꯫ ꯃꯁꯤꯅ ꯃꯔꯝ ꯑꯣꯏꯔꯒ ꯁꯥꯔ, ꯑꯩꯒꯤ ꯏꯃꯨꯡ ꯃꯅꯨꯡ, ꯑꯩꯒꯤ ꯏꯆꯤꯜ ꯏꯅꯥꯎ, ꯂꯝꯗꯝ ꯑꯁꯤꯒꯤ ꯑꯩꯒꯤ ꯇꯤꯟꯅꯕ ꯃꯔꯨꯞ ꯃꯄꯥꯡꯁꯤꯡ ꯈꯨꯗꯤꯡꯃꯛ ꯑꯩꯈꯣꯏ ꯀꯪꯒ꯭ꯔꯦꯁꯇ ꯚꯣꯠ ꯄꯤꯔꯁꯤ ꯍꯥꯏꯅ ꯂꯦꯞꯆꯔꯦ ꯁꯥꯔ꯫ ꯊꯥꯒꯠꯆꯔꯤ ꯑꯣꯖꯥ ꯀꯣꯀꯤꯜ꯫ ꯑꯣꯖꯥ ꯀꯣꯀꯤꯜꯒꯤ ꯋꯥꯈꯜꯂꯣꯟ ꯍꯥꯏꯇꯥꯔꯦ, ꯃꯁꯤ ꯄ꯭ꯔꯖꯥ ꯃꯤꯌꯥꯝꯒꯤ ꯋꯥꯈꯜꯂꯣꯟꯅꯤ ꯑꯩꯈꯣꯏꯅ ꯂꯧꯖꯔꯤꯕꯁꯦ, ꯑꯩꯈꯣꯏꯅ ꯄꯥꯡꯊꯣꯛꯆꯔꯤꯕ ꯗꯥꯏꯃꯟ ꯔꯦꯗꯤꯑꯣꯅ꯫ ꯑꯗꯣꯝ ꯀꯅꯥꯗ ꯚꯣꯠ ꯄꯤꯒꯅꯤ? ꯑꯗꯨꯒ ꯀꯔꯤꯒꯤꯗꯃꯛꯇꯅꯣ ꯚꯣꯠ ꯄꯤꯒꯗꯧꯔꯤꯕꯁꯦ? ꯃꯁꯤꯒꯤ ꯃꯇꯥꯡꯗꯅꯤ ꯃꯣꯠ ꯂꯧꯖꯔꯤꯕꯁꯦ꯫ ꯄꯥꯡꯊꯣꯛꯆꯔꯤꯕ ꯊꯧꯔꯝꯁꯤ ꯋꯥꯡꯖꯤꯡ ꯇꯦꯟꯊꯥ ꯀꯦꯟꯗ꯭ꯔꯒꯤ ꯃꯤꯌꯥꯝ ꯄꯨꯝꯅꯃꯛꯀꯤ ꯅꯠꯇꯦ, ꯀꯛꯆꯤꯡ ꯀꯦꯟꯗ꯭ꯔꯒꯤ ꯅꯠꯇꯦ, ꯈꯥꯉꯕꯣꯛ ꯀꯦꯟꯗ꯭ꯔꯒꯤ ꯅꯠꯇꯦ꯫ ꯇꯥꯕꯤꯔꯤꯕ ꯊꯧꯔꯝ ꯑꯁꯤꯕꯨ ꯔꯦꯗꯤꯑꯣꯁꯤꯅ ꯀꯣꯜꯂꯤꯕ ꯃꯐꯝꯗ ꯊꯧꯔꯝꯁꯤꯕꯨ ꯇꯥꯕꯤꯔꯤꯕ ꯃꯤꯌꯥꯝ ꯄꯨꯝꯅꯃꯛꯀꯤ ꯋꯥꯈꯜꯂꯣꯟ ꯑꯗꯨ ꯈꯪꯅꯅꯕꯒꯤꯗꯃꯛꯇꯅꯤ꯫ ꯁꯣ, ꯑꯩꯈꯣꯏ ꯈꯪꯃꯤꯟꯅꯁꯤ꯫ Let's debate on ꯀꯅꯥꯗ ꯚꯣꯠ ꯄꯤꯒꯅꯤ, ꯀꯔꯤꯒꯤꯗꯃꯛꯇ ꯄꯤꯒꯗꯧꯔꯤꯅꯣ꯫ ꯁꯣ, ꯃꯊꯪꯒꯤ ꯀꯣꯂꯔ ꯑꯃꯗ ꯑꯃꯨꯛ ꯈꯪꯃꯤꯟꯅꯁꯤ꯫ ꯇꯣꯉꯥꯟ ꯇꯣꯉꯥꯟꯕ ꯋꯥꯐꯝꯁꯤꯡ ꯃꯁꯥ ꯃꯁꯥꯒꯤ ꯑꯅꯤꯡꯕ ꯑꯄꯥꯝꯕꯗꯨ ꯐꯣꯡꯗꯣꯛꯆꯁꯅꯨ꯫ ꯇꯥꯃꯤꯟꯅꯁꯤ, ꯈꯪꯃꯤꯟꯅꯁꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯏꯕꯨꯡꯉꯣ, ꯑꯩ ꯇꯦꯟꯊꯥ ꯊꯨꯡꯒꯣꯡꯗꯒꯤ ꯃꯅꯤꯂꯩꯃꯅꯤ꯫ ꯏꯃꯥ ꯃꯅꯤꯂꯩꯃ, ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯃꯤ, ꯑꯗꯨꯒ ꯀꯔꯤꯒꯤꯗꯃꯛꯇ ꯄꯤꯗꯣꯏꯅꯣ? ꯑꯩꯗꯤ ꯀꯣꯡꯒ꯭ꯔꯦꯁꯇ ꯚꯣꯠ ꯄꯤꯖꯒꯅꯤ꯫ ꯑꯩꯅ ꯚꯣꯇꯔ ꯆꯜꯂꯛꯄꯁꯦ ꯆꯍꯤ 16ꯇꯒꯤ ꯆꯜꯂꯛꯄꯅꯤ, ꯑꯗꯨꯅ ꯑꯗꯨꯗꯒꯤ ꯊꯥꯗꯔꯛꯄꯗꯨꯅ ꯍꯧꯖꯤꯛꯐꯥꯎ ꯍꯣꯡꯖꯗ꯭ꯔꯤ꯫ ꯑꯗꯨꯅ ꯀꯪꯒ꯭ꯔꯦꯁꯅ ꯍꯥꯟꯅ ꯄꯥꯏꯔꯤꯉꯩꯗꯗꯤ ꯒ꯭ꯌꯥꯁꯇ 500, 400, 500 ꯄꯤꯔꯝꯃꯦ, ꯍꯧꯖꯤꯛꯇꯤ 1000 ꯍꯦꯟꯈ꯭ꯔꯦ꯫ ꯑꯗꯒꯤ ꯒꯥꯔꯤ ꯚꯔꯥꯁꯦ ꯑꯩꯈꯣꯏ ꯋꯥꯡꯖꯤꯡ ꯇꯦꯟꯊꯥꯁꯦ 10 ꯆꯠꯂꯝꯕꯗꯨꯅ ꯍꯧꯖꯤꯛ 30 ꯌꯧꯈ꯭ꯔꯦ꯫ ꯑꯗꯨꯅ ꯃꯐꯝ ꯈꯨꯗꯤꯡꯃꯛꯇ ꯂꯣꯏꯅ ꯄꯣꯠ ꯆꯩꯒꯤ ꯑꯍꯦꯟꯕꯒꯤ ꯑꯍꯦꯟꯕ ꯑꯃꯠꯇ ꯉꯥꯏꯔꯦ꯫ ꯑꯗꯨꯅ ꯄꯥꯝꯖꯗ꯭ꯔꯦ ꯑꯩꯈꯣꯏꯗꯤ, ꯀꯣꯡꯒ꯭ꯔꯦꯁꯇ ꯑꯗꯨꯝ ꯄꯤꯖꯔꯒꯦ꯫ ꯊꯥꯒꯠꯆꯔꯤ ꯏꯃꯥ꯫ ꯑꯗꯨ ꯀꯔꯤꯒꯨꯝꯕ ꯏꯃꯥ, ꯑꯗꯣꯝꯗ ꯏꯃꯥꯗ ꯍꯧꯖꯤꯛ ꯏꯃꯥꯅ ꯄꯥꯝꯃꯤꯕ ꯗꯣꯜꯗꯨ ꯅꯠꯇꯕ ꯑꯇꯣꯞꯄ ꯗꯣꯜ ꯑꯃꯅ ꯏꯃꯥ ꯏꯃꯨꯡ ꯃꯅꯨꯡꯗꯣ ꯄꯩꯁꯥ ꯂꯨꯄꯥ 30,000, 40 ꯄꯤꯖꯔꯒꯦ, ꯄꯩꯁꯥꯁꯤ ꯄꯤꯔꯒꯦ, ꯋꯥꯁꯛꯄꯤꯔꯣ, ꯏꯃꯥ ꯚꯣꯠ ꯊꯥꯗꯕꯤꯌꯨ ꯍꯥꯏꯔꯗꯤ ꯏꯃꯥ ꯀꯔꯝ ꯇꯧꯅꯤ? ꯄꯩꯁꯥꯗꯨ ꯋꯥꯁꯛꯑꯒ ꯂꯧꯕꯤꯒꯗ꯭ꯔꯣ? ꯑꯩꯈꯣꯏ ꯄꯨꯟꯁꯤꯁꯤꯗ ꯃꯤꯅ ꯋꯥꯁꯛꯎ, ꯄꯩꯁꯥ ꯄꯤꯒꯦꯁꯨ ꯍꯥꯏꯔꯛꯇ꯭ꯔꯤ꯫ ꯑꯩꯈꯣꯏꯗꯤ ꯗꯣꯜ ꯑꯃꯗ ꯑꯗꯨꯝ ꯂꯩꯖꯕꯅꯤꯅ, ꯑꯗꯣ ꯁꯛꯁꯨ ꯁꯛꯑꯣꯏ, ꯀꯅꯥꯝꯇꯒꯤ ꯄꯩꯁꯥꯁꯨ ꯂꯧꯖꯗꯦ꯫ ꯌꯥꯝ ꯅꯨꯡꯉꯥꯏꯖꯔꯦ꯫ ꯑꯗꯨꯗꯤ ꯏꯃꯥꯅ ꯄꯥꯝꯕꯤꯔꯤꯕ ꯗꯣꯜ ꯑꯗꯨꯅ, ꯁꯝꯅ ꯍꯥꯏꯔꯕꯗ ꯀꯣꯡꯒ꯭ꯔꯦꯁꯅ ꯏꯃꯥꯗ ꯄꯩꯁꯥ ꯄꯤꯔꯛꯑꯦꯅ ꯈꯜꯂꯁꯤ, ꯄꯩꯁꯥꯗꯨ ꯂꯧꯁꯟꯕꯤꯒꯗ꯭ꯔꯣ? ꯑꯣ, ꯑꯩꯒꯤ ꯗꯣꯟꯗꯨꯅ ꯃꯣꯏꯅ ꯈꯣꯔꯁꯥ ꯄꯨꯁꯥꯒꯤ ꯈꯔ ꯈꯔ ꯌꯦꯜꯂꯛꯄꯗꯨꯗꯤ ꯃꯃꯥꯡꯗ ꯈꯔ ꯈꯔ ꯑꯗꯨꯝ ꯂꯧꯏ, ꯑꯗꯨ ꯍꯧꯖꯤꯛꯇꯤ ꯂꯧꯒꯦ ꯈꯟꯖꯗ꯭ꯔꯦ ꯑꯩ꯫ ꯑꯣꯀꯦ, ꯑꯣꯀꯦ꯫ ꯌꯥꯝ ꯅꯨꯡꯉꯥꯏꯖꯔꯦ꯫ Thank you so much. ꯃꯁꯤꯅꯤ ꯃꯌꯥꯝ ꯄꯨꯝꯅꯃꯛꯇꯒꯤ ꯈꯪꯉꯤꯁꯦ꯫ ꯑꯗꯣ ꯑꯩꯈꯣꯏ ꯈꯪꯃꯤꯟꯅꯁꯤ, ꯇꯣꯉꯥꯟ ꯇꯣꯉꯥꯟꯕ ꯃꯐꯝꯗ ꯂꯩꯕꯤꯔꯤꯕ ꯃꯌꯥꯝꯅ ꯍꯥꯏꯕꯤꯔꯛꯄ ꯋꯥꯈꯜꯂꯣꯟꯁꯦ ꯑꯩꯈꯣꯏ ꯈꯪꯃꯤꯟꯅꯁꯤ ꯍꯥꯏꯗꯅꯅꯤ ꯄꯥꯡꯊꯣꯛꯆꯔꯤꯕ ꯊꯧꯔꯝꯁꯦ꯫ ꯉꯁꯤꯗꯒꯤ ꯂꯦꯞꯇꯅ ꯃꯇꯝꯁꯤ ꯆꯪꯁꯤꯜꯂꯒ ꯑꯩꯈꯣꯏ ꯄꯥꯡꯊꯣꯛꯅꯅꯕꯅꯤ ꯍꯣꯠꯅꯖꯔꯤꯁꯦ꯫ ꯀꯅꯥꯗ ꯚꯣꯠ ꯄꯤꯒꯅꯤ, ꯂꯣꯏꯅꯅ ꯀꯔꯤꯒꯤꯗꯃꯛꯇ ꯄꯤꯗꯣꯏꯅꯣ? ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯗꯥ ꯁꯦꯝ, ꯑꯩ ꯁꯝꯕ꯭ꯔꯥꯃꯩ ꯂꯩꯀꯥꯏꯗꯒꯤ ꯁꯨꯔꯟꯖꯣꯏ꯫ ꯁꯨꯔꯟꯖꯣꯏ, ꯂꯥꯛꯀꯗꯧꯔꯤꯕ 12ꯁꯨꯕ ꯕꯤꯙꯥꯟ ꯁꯚꯥꯒꯤ ꯏꯂꯦꯛꯁꯟꯗ ꯀꯔꯝꯕ ꯗꯣꯜꯗ ꯚꯣꯠ ꯄꯤꯕ ꯄꯥꯝꯃꯤ, ꯑꯗꯨꯒ ꯀꯔꯤꯒꯤꯗꯃꯛꯇ ꯄꯤꯒꯗꯣꯏꯅꯣ? ꯑꯩꯗꯤ ꯗꯥ ꯁꯦꯝ, ꯕ꯭ꯂꯥꯏꯟꯅꯤ꯫ ꯕ꯭ꯂꯥꯏꯟ ꯑꯣꯏꯔꯒꯁꯨ ꯑꯩꯗꯤ ꯑꯣꯄꯟ ꯀꯪꯒ꯭ꯔꯦꯁꯇ ꯚꯣꯠ ꯄꯤꯒꯅꯤ꯫ ꯀꯪꯒ꯭ꯔꯦꯁꯇ ꯚꯣꯠ ꯄꯤꯒꯅꯤ꯫ ꯀꯔꯤꯒꯤꯗꯃꯛꯇꯅꯣ ꯀꯪꯒ꯭ꯔꯦꯁꯇ ꯊꯥꯖꯕ ꯂꯩꯕꯤꯔꯤꯁꯦ? ꯀꯔꯤ ꯃꯔꯝꯒꯤꯅꯣ ꯇꯥꯛꯄꯤꯁꯤ? ꯃꯔꯝꯗꯤ ꯑꯩꯅ ꯈꯟꯖꯕꯗ ꯁꯝꯕ꯭ꯔꯥꯝ ꯍꯥꯏꯕ ꯈꯨꯟꯁꯤ ꯃꯦꯟ ꯔꯣꯗꯇꯒꯤ ꯀꯤꯂꯣꯃꯤꯇꯔ 2-3 ꯆꯪꯁꯤꯜꯂꯒ ꯂꯩꯕ ꯂꯝꯅꯤ꯫ ꯃꯁꯤꯒꯤ ꯂꯝꯁꯤ ꯉꯁꯤ ꯁꯝꯕ꯭ꯔꯥꯝ ꯍꯥꯏꯅ ꯃꯤꯅ ꯈꯪꯅꯔꯤꯕꯁꯤ ꯍꯥꯟꯅ ꯆꯤꯐ ꯃꯤꯅꯤꯁꯇꯔ ꯑꯣꯏꯕꯤꯔꯝꯕ ꯏꯕꯣꯕꯤꯅ ꯆꯍꯤ 15 ꯁꯥꯁꯟ ꯇꯧꯕꯤꯔꯝꯕꯗꯒꯤ ꯂꯝꯕꯤ ꯊꯣꯡ, ꯀꯤꯃꯤ ꯇꯨꯔꯦꯟ, ꯇꯨꯔꯦꯟ ꯄꯥꯟꯗꯕ ꯂꯝ ꯑꯁꯤꯗ ꯃꯥꯅ ꯃꯇꯤꯛ ꯆꯥꯅ ꯄꯨꯈ꯭ꯔꯤ ꯊꯝꯕꯤꯔꯝꯃꯤ, ꯋꯥꯇꯔ ꯁꯄ꯭ꯂꯥꯏ ꯊꯝꯕꯤꯔꯝꯃꯤ꯫ ꯃꯁꯤꯅ ꯏꯁꯤꯡꯁꯤ ꯂꯩꯗꯕꯤ ꯊꯥ ꯑꯃꯒꯤ ꯂꯨꯄꯥ 150 ꯈꯛꯇꯃꯛ ꯊꯤꯔꯒ ꯏꯃꯨꯡꯒꯤ ꯈꯨꯗꯤꯡꯃꯛ ꯁꯤꯖꯤꯟꯅꯕ ꯀꯣꯟꯅꯩ꯫ ꯑꯗꯨꯗ ꯅꯠꯇꯅ ꯒ꯭ꯔꯥꯎꯟ ꯁꯦꯝꯕꯤꯔꯝꯃꯤ, ꯃꯐꯝ ꯈꯨꯗꯤꯡꯒꯤ ꯀꯝꯃꯨꯅꯤꯇꯤ ꯍꯣꯜ ꯁꯥꯕꯤꯔꯝꯃꯤ, ꯑꯩꯒꯤ ꯂꯝꯁꯤꯒꯤ ꯏꯆꯤꯜ ꯏꯅꯥꯎ ꯃꯇꯤꯛ ꯆꯥꯔꯕ ꯃꯤꯑꯣꯏ ꯀꯌꯥ ꯁꯔꯚꯤꯁ ꯍꯥꯞꯄꯤꯔꯝꯃꯤ꯫ ꯑꯗꯨꯒꯤꯗꯃꯛꯇ ꯑꯩꯗꯤ ꯀꯪꯒ꯭ꯔꯦꯁꯇ ꯄꯤꯒꯅꯤ꯫ ꯌꯦꯁ, ꯀꯣꯡꯒ꯭ꯔꯦꯁꯇ ꯄꯤꯒꯅꯤ꯫ ꯑꯗꯣ ꯃꯔꯛꯁꯤꯗ ꯀꯣꯡꯒ꯭ꯔꯦꯁꯀꯤ ꯇꯤꯝꯗꯒꯤ ꯍꯥꯏꯇꯥꯔꯦ, ꯚꯣꯠꯁꯦ ꯑꯗꯨꯝ ꯑꯩꯈꯣꯏꯗ ꯄꯤꯕꯤꯕꯒꯤ ꯚꯣꯠꯀꯤ ꯄꯩꯁꯥ ꯍꯥꯏꯇꯥꯔꯦ, ꯑꯇꯣꯞꯄꯗ ꯆꯠꯇꯅꯕ ꯏꯁꯥꯅ ꯄꯥꯝꯖꯔꯤꯕ ꯀꯣꯡꯒ꯭ꯔꯦꯁꯇꯨꯅ ꯄꯩꯁꯥ ꯄꯤꯁꯜꯂꯗꯤ ꯂꯧꯒꯗ꯭ꯔꯣ? ꯃꯗꯨ ꯑꯩꯗꯤ ꯂꯧꯖꯩ꯫ ꯂꯧꯖꯩ ꯍꯥꯏꯕꯒꯤ ꯃꯔꯝꯗꯤ ꯀꯃꯥꯏꯅ ꯍꯥꯏꯕ ꯃꯇꯝꯗ ꯑꯩꯒꯤ ꯏꯄꯥ ꯏꯆꯥ ꯂꯩꯃꯤꯟꯅꯔꯤꯕꯁꯤꯡꯁꯦ ꯑꯩꯈꯣꯏ ꯄꯨꯟꯅ ꯂꯧꯏ꯫ ꯃꯔꯝꯗꯤ ꯃꯈꯣꯏꯒꯤ ꯌꯦꯜꯂꯤꯕ ꯁꯦꯟꯗꯣ ꯑꯩꯈꯣꯏꯅ ꯆꯥꯖꯗꯦ꯫ ꯑꯩꯈꯣꯏꯒꯤ ꯑꯍꯜ ꯂꯃꯟ ꯏꯃꯨꯡ ꯑꯃꯃꯝꯒꯤ ꯄꯨꯔꯒ ꯆꯠꯂꯤ꯫ ꯑꯗꯨ ꯃꯥꯅ ꯌꯦꯜꯂꯝꯃꯤꯕ ꯄꯩꯁꯥꯗꯨ ꯃꯥꯒꯤ ꯋꯥꯀꯔꯗ ꯄꯤꯕꯒꯤ ꯃꯍꯨꯠꯇ ꯑꯩꯈꯣꯏꯅ ꯃꯌꯥꯝ ꯑꯃ ꯑꯩꯈꯣꯏꯅ ꯄꯥꯡꯕ ꯉꯝꯗ꯭ꯔꯒꯁꯨ ꯑꯩꯈꯣꯏꯅ ꯃꯗꯨꯅ ꯑꯉꯝꯕ ꯈꯔ ꯍꯥꯞꯀꯠꯆꯔꯒ ꯃꯌꯥꯝꯒꯤ ꯆꯥ ꯆꯤꯅꯤ ꯂꯩꯕꯗ ꯃꯇꯦꯡ ꯑꯣꯏꯕꯤꯅꯕ ꯌꯦꯜꯂꯛꯄꯁꯦ ꯑꯩꯈꯣꯏꯅ ꯂꯧꯖꯔꯒ ꯑꯣꯖꯥꯗ ꯑꯃꯨꯛ ꯑꯩꯈꯣꯏ ꯁꯤꯟꯅꯖꯔꯤ ꯍꯥꯏꯗꯅ ꯑꯩꯈꯣꯏꯅ ꯑꯉꯝꯕ ꯈꯔꯒ ꯍꯥꯞꯀꯠꯆꯔꯒ ꯁꯤꯟꯅꯖꯕ ꯏꯃꯨꯡ ꯃꯅꯨꯡ ꯑꯣꯏꯅ ꯉꯁꯤꯐꯥꯎ ꯂꯩꯖꯔꯤ꯫ ꯑꯣꯀꯦ, ꯌꯥꯝ ꯅꯨꯡꯉꯥꯏꯖꯔꯦ, ꯁꯨꯔꯟꯖꯣꯏ꯫ ꯑꯇꯣꯞꯄ ꯗꯣꯜꯅ ꯑꯗꯣꯝꯗ ꯑꯩꯈꯣꯏꯗ ꯚꯣꯠ ꯄꯤꯔꯁꯤ ꯍꯥꯏꯗꯅ ꯗꯣꯜ ꯑꯃꯅ ꯑꯗꯣꯝꯗ ꯌꯥꯝꯂꯕ ꯁꯦꯟꯐꯝ ꯑꯃ ꯑꯣꯐꯔ ꯇꯧꯔꯛꯑꯒꯗꯤ ꯃꯗꯨ ꯋꯥꯁꯛꯑꯒ ꯂꯧꯕꯤꯕ ꯑꯣꯔ ꯃꯗꯨ ꯂꯧꯕꯤꯒꯗ꯭ꯔꯣ? ꯃꯗꯨ ꯑꯩꯅ ꯑꯩꯒꯤ ꯃꯣꯠꯇꯗꯤ ꯃꯈꯣꯏꯗꯨ ꯑꯃꯨꯛ ꯃꯣꯏꯅ ꯄꯤꯒꯦ ꯍꯥꯏꯔꯤꯕ ꯁꯦꯟꯗꯨꯗꯒꯤ ꯑꯩꯅ ꯑꯃꯨꯛ ꯈꯔ ꯍꯥꯞꯀꯠꯆꯔꯒ ꯑꯩꯒꯤ ꯃꯤꯑꯣꯏ ꯑꯩꯅ ꯄꯥꯝꯃꯤꯁꯤꯗ ꯑꯣꯏꯅ ꯑꯣꯟꯁꯤꯟꯃꯤꯟꯅꯁꯤ꯫ ꯅꯈꯣꯏꯁꯨ ꯍꯧꯖꯤꯛ ꯅꯨꯄꯤ ꯑꯉꯥꯡꯒꯤ ꯆꯥꯛ ꯊꯣꯡꯕꯗꯒꯤꯅ ꯈꯨꯗꯤꯡꯃꯛ ꯆꯪꯉꯤꯕꯁꯤꯗꯤ ꯍꯦꯟꯒꯠꯂꯛꯏꯕ ꯒꯥꯔꯤ ꯚꯔꯥ ꯃꯌꯥꯝꯗꯁꯨ, ꯃꯃꯥꯡꯗꯁꯨ ꯀꯣꯂꯔ ꯀꯌꯥꯅ ꯊꯝꯕꯤꯈ꯭ꯔꯦ, ꯒꯥꯔꯤ ꯚꯔꯥꯗꯒꯤ ꯒ꯭ꯌꯥꯁꯇꯒꯤ ꯈꯨꯗꯤꯡꯃꯛ ꯍꯦꯟꯒꯠꯂꯛꯏꯕ ꯃꯌꯥꯝꯁꯦ ꯅꯦꯝꯊꯅꯕ ꯀꯣꯡꯒ꯭ꯔꯦꯁꯀꯤ ꯃꯇꯝꯗ ꯃꯁꯨꯃꯥꯏꯅ ꯇꯧꯔꯝꯗꯦ꯫ ꯑꯩꯉꯣꯟꯗ ꯑꯣꯏꯅ ꯑꯣꯟꯁꯤꯟꯕꯤꯔꯣ, ꯅꯣꯏꯅ ꯄꯤꯒꯦ ꯍꯥꯏꯔꯤꯕ ꯁꯦꯟꯗꯨꯗꯒꯤ ꯑꯩ ꯌꯥꯝꯕ ꯌꯥꯝꯗꯕ 50 100ꯗꯁꯨ ꯍꯦꯜꯂꯒ ꯑꯩ ꯄꯤꯒꯦ ꯍꯥꯏꯕꯒꯤ ꯑꯩ ꯃꯣꯏꯗ ꯃꯣꯠ ꯑꯣꯏꯅ ꯊꯝꯃꯒ ꯈꯣꯝꯖꯤꯟꯕꯒꯤ ꯋꯥꯈꯜꯂꯣꯟꯗ ꯂꯩꯖꯔꯤ꯫ ꯊꯥꯒꯠꯆꯔꯤ, ꯁꯨꯔꯟꯖꯣꯏꯒꯤ ꯋꯥꯈꯜꯂꯣꯟꯅꯤ ꯍꯥꯏꯇꯥꯔꯦ꯫ Thank you so much, ꯁꯨꯔꯟꯖꯣꯏ, ꯊꯧꯔꯝ ꯁꯔꯨꯛ ꯌꯥꯕꯤꯔꯛꯄꯁꯤꯒꯤꯗꯃꯛ꯫ ꯁꯣ, ꯃꯊꯪꯒꯤ ꯀꯣꯂꯔ ꯑꯃꯅ ꯑꯃꯨꯛ ꯀꯔꯤ ꯍꯥꯏꯔꯤ ꯍꯥꯏꯕꯗꯨ ꯑꯃꯨꯛ ꯌꯦꯡꯃꯤꯟꯅꯁꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯇꯥꯕꯤꯕ꯭ꯔꯥ? ꯍꯜꯂꯣ, ꯇꯥꯕꯤꯕ꯭ꯔꯣ? ꯋꯥꯔꯧꯕꯤꯕ ꯌꯥꯗ꯭ꯔꯦ, ꯑꯃꯨꯛ ꯍꯟꯅ ꯇꯧꯕꯤꯔꯣ꯫ ꯑꯗꯣꯝꯒꯤ ꯀꯣꯜꯁꯤ ꯂꯧꯁꯤꯟꯕꯗꯤ ꯌꯥꯗ꯭ꯔꯦ ꯍꯥꯏꯇꯥꯔꯦ꯫ ꯉꯁꯤꯒꯤ ꯊꯧꯔꯝꯁꯤꯗ ꯑꯃꯨꯛ ꯍꯟꯅ ꯁꯔꯨꯛ ꯌꯥꯕꯤꯔꯛꯄ ꯌꯥꯕꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯐꯣꯟ ꯇꯧꯖꯔꯛꯂꯤꯕ ꯑꯩ ꯁꯒꯣꯜ ꯇꯣꯡꯕ ꯃꯌꯥꯏ ꯂꯩꯀꯥꯏꯗꯒꯤ ꯑꯣꯏꯅꯥꯝ ꯄꯨꯔꯅꯤꯃꯥ ꯗꯦꯕꯤ꯫ ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯕꯒꯦ? ꯀꯔꯝꯕ ꯗꯣꯜꯗ ꯚꯣꯠ ꯄꯤꯕ ꯄꯥꯝꯕꯒꯦ ꯍꯥꯏꯕ, ꯁꯥꯔ? ꯍꯣꯏ, ꯍꯣꯏ꯫ ꯁꯥꯔ, ꯑꯩꯗꯤ ꯍꯟꯗꯛꯀꯤ ꯑꯣꯏꯅ NPPꯗ ꯑꯣꯏꯅ ꯄꯤꯔꯅꯤ, ꯁꯥꯔ꯫ ꯀꯔꯝꯕꯗ? NPP꯫ ꯑꯣ, NPPꯗ ꯄꯤꯔꯅꯤ꯫ ꯀꯔꯤꯒꯤꯗꯃꯛꯇꯅꯣ NPPꯗ ꯄꯤꯒꯗꯧꯔꯤꯁꯦ? ꯁꯥꯔ, ꯀꯩꯅꯣ, ꯏꯂꯦꯛꯁꯟꯒꯤ ꯄꯥꯔꯇꯤ ꯈꯨꯗꯤꯡꯃꯛꯅ ꯐꯣꯡꯉꯤꯕ ꯃꯥꯒꯤ ꯃꯥꯒꯤ ꯑꯦꯖꯦꯟꯗꯥ, ꯚꯤꯖꯟ ꯗꯣꯀꯨꯃꯦꯟ ꯃꯌꯥꯝꯁꯤꯡꯁꯤꯗ ꯍꯥꯏꯔꯤꯕ ꯃꯈꯣꯏ ꯃꯈꯣꯏꯒꯤ ꯑꯦꯖꯦꯟꯗꯥ ꯃꯌꯥꯝꯁꯤ ꯉꯥꯛꯅ ꯆꯠꯄ ꯉꯝꯒꯗꯕ ꯃꯤꯁꯛꯇꯣ ꯑꯗꯨ ꯈꯟꯖꯔꯒ ꯑꯩꯍꯥꯛꯅ ꯚꯣꯠ ꯄꯤꯖꯒꯦ ꯈꯟꯖꯕꯅꯤ, ꯁꯥꯔ꯫ ꯌꯥꯝ ꯅꯨꯡꯉꯥꯏꯖꯩ꯫ ꯍꯥꯏꯕꯤꯕ ꯌꯥꯝ ꯃꯌꯦꯛ ꯁꯦꯡꯅ ꯇꯥꯛꯄꯤꯔꯦ꯫ ꯑꯗꯨ ꯃꯁꯤ ꯃꯊꯛꯁꯤꯗ ꯑꯗꯣꯝꯒꯤ ꯗꯣꯜꯁꯤꯅ ꯍꯥꯏꯇꯥꯔꯦ, ꯑꯗꯣꯝꯕꯨ ꯅꯨꯡꯁꯤꯕꯗꯒꯤ ꯑꯗꯣꯝꯒꯤ ꯗꯣꯜꯁꯤꯅ ꯑꯃꯨꯛ ꯍꯟꯅ ꯍꯥꯏꯇꯥꯔꯦ, ꯂꯦꯡꯗꯅꯕ, ꯑꯇꯣꯞꯄꯗ ꯆꯠꯈꯤꯗꯅꯕ, ꯑꯇꯣꯞꯄ ꯗꯣꯜꯗ ꯚꯣꯠ ꯄꯤꯈꯤꯗꯅꯕ ꯑꯗꯣꯝꯗ ꯍꯥꯏꯔꯛꯑꯒꯗꯤ ꯑꯗꯣꯝꯅ ꯄꯩꯁꯥꯁꯨ ꯄꯤꯔꯛꯑꯦꯅ ꯈꯜꯂꯁꯤ, ꯗꯣꯜ ꯄꯥꯝꯖꯔꯤꯕꯗꯨꯅ ꯄꯩꯁꯥꯗꯨ ꯂꯧꯕꯤꯒꯗ꯭ꯔꯥ? ꯁꯥꯔ, ꯑꯩꯍꯥꯛꯇꯤ ꯑꯩꯒꯤ ꯄꯨꯟꯁꯤꯗ ꯕꯤꯙꯥꯟ ꯁꯚꯥꯒꯤ ꯏꯂꯦꯛꯁꯟ ꯚꯣꯠ ꯊꯥꯗꯔꯛꯄ ꯃꯇꯝꯁꯦ ꯉꯁꯤ ꯐꯥꯎꯕ ꯄꯩꯁꯥ ꯂꯧꯔꯛꯇꯦ, ꯀꯅꯥꯝꯇꯅꯁꯨ ꯄꯩꯁꯥ ꯌꯦꯟꯁꯤꯜꯂꯛꯇꯦ꯫ ꯑꯩꯗꯤ ꯑꯗꯨꯝ ꯌꯥꯝ ꯀ꯭ꯂꯤꯌꯥꯔ ꯑꯣꯏꯅ ꯑꯗꯨꯝ ꯂꯩꯖꯩꯌꯦꯕ ꯃꯤ ꯑꯃꯒꯤꯗꯃꯛꯇ꯫ ꯑꯗꯨ ꯃꯥꯌꯣꯛꯅꯔꯤꯕ ꯑꯗꯣꯝꯒ ꯄꯥꯔꯤꯕ ꯇꯣꯉꯥꯟ ꯇꯣꯉꯥꯟꯕ ꯀꯣꯡꯒ꯭ꯔꯦꯁ, BJP ꯂꯩꯔꯤꯕ ꯃꯌꯥꯝ ꯄꯨꯝꯅꯃꯛꯁꯤ ꯄꯥꯕꯤꯔꯤꯁꯤꯡꯗꯨꯅ ꯄꯩꯁꯥ ꯈꯔ ꯄꯤꯔꯒꯦ, ꯂꯨꯄꯥ 10,000, 20,000 ꯚꯣꯠꯁꯤ ꯄꯤꯌꯨ ꯍꯥꯏꯔꯒꯗꯤ ꯀꯔꯤ ꯋꯥꯈꯜꯗ ꯂꯩꯒꯅꯤ? ꯑꯗꯣꯝ ꯑꯣꯐꯔꯗꯨ ꯂꯧꯒꯗ꯭ꯔꯥ? ꯁꯥꯔ, ꯂꯧꯖꯔꯣꯏ꯫ ꯑꯗꯨꯒ ꯄꯤꯔꯣꯏ, ꯄꯤꯕ ꯉꯝꯕꯒꯤ ꯁꯛꯇꯤꯒꯤ ꯋꯥꯡꯃꯗ ꯂꯩꯌꯦ ꯁꯥꯔ꯫ ꯑꯩꯉꯣꯟꯗ ꯀꯅꯥꯝꯇꯅ ꯄꯩꯁꯥ ꯄꯤꯔꯛꯑꯣꯏꯕ ꯁꯥꯔ꯫ ꯄꯤꯕ ꯉꯝꯕꯒꯤ ꯁꯛꯇꯤꯒꯤ ꯋꯥꯡꯃꯗ ꯂꯩꯌꯦꯕꯀꯣ꯫ ꯑꯦꯅꯤꯋꯦ꯫ ꯑꯗꯨꯒ ꯁꯥꯔ, ꯑꯩ ꯋꯥꯐꯝ ꯑꯝꯇꯒ ꯄꯨꯈꯠꯆꯒꯦ ꯁꯥꯔ꯫ ꯍꯥꯏꯕꯤꯁꯤ꯫ ꯑꯩꯈꯣꯏ ꯅꯤꯡꯊꯧꯖꯝ ꯀꯦꯟꯗ꯭ꯔꯒꯤ ꯑꯣꯏꯅ ꯅꯝꯕꯣꯜꯗꯒꯤ ꯑꯩꯈꯣꯏꯒꯤ ꯈꯣꯏꯖꯤꯡ ꯆꯤꯡ ꯀꯔꯤ ꯀꯔꯥ ꯐꯥꯎꯔꯛꯑꯒ ꯃꯣꯏꯕꯨꯡ ꯈꯣꯡꯅꯥꯡꯈꯣꯡ ꯍꯥꯏꯔꯤꯕ ꯈꯨꯝꯕꯣꯡꯒꯤ ꯈꯣꯡꯅꯥꯡꯈꯣꯡ ꯐꯥꯎꯗ ꯊꯥꯔꯤꯕ ꯀꯣꯏꯂꯥꯁꯁꯦ, ꯁꯥꯔ, ꯁꯤ ꯀꯣꯟꯊꯧꯖꯝ ꯀꯦꯟꯗ꯭ꯔꯒꯤ ꯂꯣꯀꯦꯜ ꯑꯦꯔꯤꯌꯥ ꯗꯦꯕꯂꯞꯃꯦꯟ ꯐꯟ ꯅꯠꯇꯦ ꯍꯥꯏꯕ꯫ ꯑꯩꯈꯣꯏꯒꯤ ꯏꯝꯐꯥꯜ ꯃꯅꯨꯡꯗ ꯂꯩꯔꯤꯕ ꯆꯍꯤ ꯑꯃꯗ ꯀꯤꯂꯣꯃꯤꯇꯔ 15, 15 ꯂꯝꯕꯤꯒꯤꯗꯃꯛꯇ ꯁꯦꯝꯒꯗꯕꯅꯦ ꯍꯥꯏꯕ꯫ ꯑꯗꯨ ꯑꯣꯏꯇꯥꯔꯗꯤ 5ꯗ ꯀꯤꯂꯣꯃꯤꯇꯔ 75ꯁꯦ ꯁꯦꯝꯒꯗꯕꯅꯦꯕ ꯁꯥꯔ꯫ ꯑꯗꯨ ꯑꯣꯏꯇꯥꯔꯒꯗꯤ ꯑꯩꯈꯣꯏꯒꯤ ꯀꯦꯟꯗ꯭ꯔꯒꯤ ꯀꯤꯂꯣꯃꯤꯇꯔ 75 ꯁꯦꯝꯂꯕ꯭ꯔꯥ ꯁꯦꯝꯗ꯭ꯔꯤꯕ꯭ꯔꯥ ꯍꯥꯏꯕꯁꯤꯃ ꯃꯌꯥꯝꯅ ꯀꯅꯥꯝꯇ ꯈꯪꯅꯗꯦꯕ ꯁꯥꯔ꯫ ꯑꯣꯀꯦ꯫ ꯑꯗꯨ ꯑꯣꯏꯔꯒꯗꯤ ꯑꯩꯈꯣꯏ ꯁꯤ ꯁꯦꯝꯂꯤꯕ ꯍꯧꯖꯤꯛ ꯍꯧꯖꯤꯛ ꯅꯝꯕꯣꯜꯗꯒꯤ ꯈꯨꯝꯕꯣꯡ ꯐꯥꯎꯕ ꯐꯥꯎꯗꯣꯔꯛꯂꯤꯕ ꯁꯥꯡꯉꯕ ꯂꯝꯕꯤꯁꯤ ꯁꯦꯝꯂꯤꯕꯁꯤ ꯀꯣꯟꯊꯧꯖꯝ ꯀꯦꯟꯗ꯭ꯔꯒꯤ ꯂꯣꯀꯦꯜ ꯑꯦꯔꯤꯌꯥ ꯗꯦꯕꯂꯞꯃꯦꯟ ꯐꯟꯅ ꯁꯦꯝꯕ ꯅꯠꯇꯦ, ꯁꯒꯣꯜꯕꯟ ꯀꯦꯟꯗ꯭ꯔꯒꯤ ꯂꯣꯀꯦꯜ ꯑꯦꯔꯤꯌꯥ ꯗꯦꯕꯂꯞꯃꯦꯟ ꯐꯟꯗꯨ ꯀꯤꯂꯣꯃꯤꯇꯔ 15, 15 ꯁꯦꯝꯕꯁꯤ ꯃꯥꯒꯤ ꯆꯍꯤꯒꯤ ꯂꯣꯏꯈ꯭ꯔꯀꯥꯟꯗ ꯑꯩꯈꯣꯏꯒꯤ ꯀꯦꯟꯗ꯭ꯔꯗ ꯊꯥꯗꯔꯛꯄꯅꯤ ꯍꯥꯏꯅ ꯃꯤꯇꯤꯡꯗ ꯍꯥꯏꯌꯦꯕ ꯁꯥꯔ꯫ ꯃꯁꯤ ꯆꯨꯝꯕꯖꯥꯠꯅꯣꯗꯤ ꯑꯩ ꯈꯪꯖꯔꯨꯗꯦ, ꯑꯗꯨ ꯑꯗꯨꯃꯥꯏꯅ ꯍꯥꯏꯌꯦꯅ ꯁꯨꯝ ꯐꯣꯡꯗꯣꯛꯆꯕꯅꯤ꯫ ꯑꯗꯨꯒ ꯑꯩꯈꯣꯏꯒꯤ ꯀꯦꯟꯗ꯭ꯔꯒꯤ ꯑꯣꯏꯅꯗꯤ 75 ꯀꯤꯂꯣꯃꯤꯇꯔꯁꯤ ꯆꯍꯤ 5ꯗ ꯑꯩꯈꯣꯏ ꯑꯗꯨꯗꯤ ꯌꯧꯁꯨ ꯌꯧꯔꯝꯃꯣꯏ꯫ ꯑꯗꯨ ꯆꯞ ꯆꯥꯕ ꯋꯥꯏꯠ ꯄꯦꯄꯔ ꯑꯃꯠꯇ ꯀꯅꯥꯝꯁꯨ ꯄꯨꯊꯣꯛꯅꯗꯦ꯫ ꯑꯩ ꯁꯤ ꯁꯦꯝꯈ꯭ꯔꯦ, ꯁꯤ ꯁꯦꯝꯈ꯭ꯔꯦ ꯍꯥꯏꯕꯁꯤ ꯄꯨꯊꯣꯛꯄꯤꯗꯦꯕ꯫ ꯑꯗꯨ ꯑꯣꯏꯔꯒꯗꯤ ꯑꯩꯈꯣꯏꯅ ꯑꯃꯨꯛ ꯍꯥꯏꯖꯅꯤꯡꯉꯤꯅ ꯄ꯭ꯔꯖꯥ ꯑꯃ ꯑꯣꯏꯅ ꯉꯁꯤ ꯏꯂꯦꯛꯇꯦꯠ ꯑꯣꯏꯈ꯭ꯔꯕ ꯄꯔꯁꯟꯁꯤꯡꯅ ꯆꯍꯤ ꯆꯍꯤꯒꯤ ꯃꯈꯣꯏꯒꯤ ꯇꯧꯈꯤꯕ ꯊꯕꯛꯁꯤꯡꯗꯣ ꯊꯕꯛ ꯑꯣꯏꯅ ꯆꯍꯤ ꯆꯍꯤꯒꯤ ꯃꯌꯥꯝꯗ ꯎꯠꯄꯤꯌꯣꯕ꯫ ꯆꯍꯤ 5 ꯄꯨꯂꯞ ꯇꯥꯁꯜꯂꯦꯔꯒ ꯆꯍꯤ 5 ꯁꯨꯔꯒ ꯚꯣꯠ ꯌꯧꯔꯝꯗꯥꯏꯁꯤꯗ ꯑꯗꯨꯁꯨ ꯇꯧꯅ, ꯑꯗꯨꯁꯨ ꯇꯧꯅ ꯍꯥꯏꯕꯗꯨꯗꯤ ꯑꯩꯈꯣꯏꯅ ꯇꯥꯅꯤꯡꯗꯦ ꯍꯥꯏꯕ꯫ ꯑꯦꯅꯤꯋꯦ, ꯊꯥꯒꯠꯆꯔꯤ꯫ ꯑꯗꯨ ꯁꯨꯃꯥꯏꯅ ꯇꯧꯕ ꯌꯥꯏ, ꯑꯗꯣꯝꯅ ꯃꯔꯝꯁꯤꯡꯗꯣ ꯂꯣꯀꯦꯜ ꯑꯦꯔꯤꯌꯥ ꯗꯤꯕꯂꯞꯃꯦꯟ ꯐꯟꯒꯤ ꯑꯗꯨꯒ ꯁꯤ ꯂꯩꯕꯁꯤꯡꯁꯤ ꯈꯪꯒꯦ ꯍꯥꯏꯇꯥꯔꯒꯗꯤ, ꯅꯠꯇ꯭ꯔꯒ ꯂꯝꯕꯤꯗꯨ ꯁꯦꯝꯃꯤꯁꯤ ꯀꯔꯝꯕꯒꯤꯅꯣ ꯗꯤꯇꯦꯜꯁ ꯑꯃ ꯈꯪꯒꯦ ꯍꯥꯏꯇꯥꯔꯒꯗꯤ ꯑꯗꯣꯝꯅ RTI ꯑꯦꯛ ꯊꯥꯕ ꯌꯥꯏ꯫ ꯑꯗꯨꯒ ꯈꯪꯕꯤꯕ ꯌꯥꯏ ꯃꯔꯝ ꯑꯁꯤꯗ ꯍꯥꯏꯇꯥꯔꯦ꯫ So thank you so much. ꯂꯥꯛꯀꯗꯧꯔꯤꯕ ꯏꯂꯦꯛꯁꯟꯁꯤꯗ NPPꯗ ꯚꯣꯠ ꯄꯤꯒꯅꯤ ꯍꯥꯏꯕ ꯋꯥꯐꯝ ꯑꯃ ꯐꯣꯡꯗꯣꯛꯄꯤꯕꯅꯤ ꯃꯤꯌꯥꯝꯒꯤ ꯃꯣꯠ꯫ ꯑꯗꯣ ꯈꯪꯃꯤꯟꯅꯁꯤ, ꯀꯔꯤꯒꯤꯗꯃꯛꯇ ꯚꯣꯠ ꯄꯤꯒꯗꯧꯔꯤꯕꯅꯣ, ꯀꯅꯥꯗ ꯚꯣꯠ ꯄꯤꯒꯅꯤ? ꯁꯣ ꯉꯁꯤꯒꯤ ꯊꯧꯔꯝ ꯑꯁꯤꯒꯤ ꯃꯅꯨꯡ ꯆꯟꯅ ꯈꯪꯃꯤꯟꯅꯁꯤ, ꯀꯅꯥꯗ ꯚꯣꯠ ꯄꯤꯒꯅꯤ, ꯑꯗꯨꯒ ꯀꯔꯤꯒꯤꯗꯃꯛꯇꯅꯣ ꯑꯗꯣꯝꯅ ꯄꯤꯒꯗꯧꯔꯤꯕꯗꯨ ꯍꯥꯏꯔꯤꯕ ꯄꯥꯔꯇꯤ ꯑꯗꯨꯗ, ꯑꯗꯨꯒ ꯄꯥꯔꯇꯤ ꯑꯗꯨꯗꯒꯤ ꯄꯤꯔꯛꯄ ꯁꯦꯜ ꯑꯗꯣꯝꯅ ꯂꯧꯕꯤꯒꯗ꯭ꯔꯥ, ꯑꯗꯨꯒ ꯇꯣꯉꯥꯟ ꯇꯣꯉꯥꯟꯕ ꯗꯣꯜꯅ ꯑꯗꯣꯝꯗ ꯄꯤꯔꯛꯂꯒꯗꯤ ꯍꯥꯏꯔꯤꯕ ꯑꯣꯐꯔꯗꯨ ꯑꯗꯨꯝ ꯂꯧꯒꯗ꯭ꯔꯥ ꯍꯥꯏꯕ ꯋꯥꯐꯝ ꯑꯁꯤ꯫ ꯁꯣ ꯈꯪꯃꯤꯟꯅꯁꯤ, ꯃꯊꯪꯒꯤ ꯀꯣꯂꯔ ꯑꯃꯗꯒꯤ ꯑꯃꯨꯛ ꯇꯥꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯐꯣꯟ ꯇꯧꯖꯔꯛꯏ ꯑꯩ ꯈꯥꯡꯉꯕꯣꯛ ꯃꯩꯁꯥꯝ ꯂꯩꯀꯥꯏ ꯆꯤꯡꯁꯨꯕ ꯂꯥꯏꯁ꯭ꯔꯝ꯫ ꯆꯤꯡꯁꯨꯕ ꯂꯥꯏꯁ꯭ꯔꯝ, ꯂꯥꯛꯀꯗꯧꯔꯤꯕ ꯏꯂꯦꯛꯁꯟꯁꯤꯗ ꯑꯗꯣꯝꯅ ꯄꯥꯝꯕ ꯀꯔꯝꯕ ꯗꯣꯜꯗ ꯚꯣꯠ ꯄꯤꯕꯤꯒꯅꯤ? ꯁꯥꯔ, ꯏꯂꯦꯛꯁꯟꯁꯤꯗꯤ ꯁꯥꯔ, ꯁꯦꯀ꯭ꯔꯦꯠꯅꯤ ꯍꯥꯏꯔꯕꯅꯦ ꯁꯥꯔ꯫ ꯏꯂꯦꯛꯁꯟꯁꯤꯃꯗꯤ ꯑꯩꯅ ꯄꯥꯝꯖꯕꯁꯤꯃꯗꯤ ꯑꯩ ꯄꯥꯔꯇꯤ ꯊꯝꯖꯗ꯭ꯔꯦ ꯁꯥꯔ, ꯑꯩ ꯃꯤꯗ ꯑꯣꯏꯅ ꯊꯝꯖꯔꯦ ꯁꯥꯔ꯫ ꯁꯥꯔ, ꯀꯔꯤꯒꯤꯅꯣ ꯍꯥꯏꯇꯥꯔꯒꯗꯤ ꯁꯥꯔ, ꯑꯩꯈꯣꯏ ꯏꯔꯝꯗꯝ ꯏꯔꯩꯀꯥꯏꯁꯤꯒꯤ ꯈꯟꯕꯤꯔꯒ ꯊꯕꯛ ꯇꯧꯕꯤꯔꯤꯕ ꯃꯤꯗꯨꯗ ꯑꯩꯅ ꯌꯦꯡꯖꯔꯒ ꯁꯥꯔ, ꯑꯩ ꯚꯣꯠꯁꯤ ꯄꯤꯖꯔꯒꯦꯅ ꯂꯦꯞꯆꯔꯦ꯫ ꯑꯗꯣ ꯁꯥꯔ, ꯑꯩꯅ ꯀꯣꯡꯒ꯭ꯔꯦꯁꯄꯨꯗꯤ ꯁꯨꯄꯥꯝ ꯄꯥꯝꯖꯗ꯭ꯔꯦ ꯍꯥꯏꯕ ꯋꯥꯐꯝ ꯑꯃꯈꯛꯇꯪꯗꯤ ꯊꯝꯖꯒꯦ ꯁꯥꯔ꯫ ꯑꯣꯀꯦ꯫ ꯃꯔꯝꯗꯤ ꯁꯥꯔ, ꯑꯩꯈꯣꯏ ꯏꯇꯤꯍꯥꯁꯁꯤ ꯑꯃꯨꯛꯇꯪ ꯐꯥꯀꯠꯂꯒ ꯌꯦꯡꯕꯗ ꯑꯩꯈꯣꯏꯒꯤ ꯃꯅꯤꯄꯨꯔꯁꯤ ꯏꯟꯗꯤꯌꯥꯒꯤ ꯐꯤꯕꯥꯟꯅꯨꯡꯗ ꯇꯤꯟꯗ꯭ꯔꯤꯉꯩ ꯃꯤꯀꯨꯞꯇꯗꯤ ꯑꯩꯈꯣꯏꯒꯤ ꯕꯣꯔꯗꯔ ꯑꯣꯏꯔꯤꯕ ꯑꯩꯈꯣꯏꯒꯤ ꯃꯣꯔꯦꯒꯤ ꯑꯦꯔꯤꯌꯥ ꯈꯔꯗ ꯑꯩꯈꯣꯏ ꯀꯣꯡꯒ꯭ꯔꯦꯁꯀꯤ ꯄ꯭ꯔꯥꯏꯝ ꯃꯤꯅꯤꯁꯇꯔ ꯑꯣꯏꯕꯤꯔꯝꯕ ꯑꯃꯅ ꯑꯩꯈꯣꯏꯒꯤ ꯃꯅꯤꯄꯨꯔꯒꯤ ꯂꯝꯁꯤ ꯄꯤꯊꯣꯛꯄꯤꯔꯝꯃꯤ꯫ ꯑꯗꯨ ꯑꯅꯤꯁꯨꯕꯗ ꯁꯥꯔ, ꯑꯃꯨꯛꯀ ꯂꯥꯛꯆꯅꯤꯡꯉꯤꯕꯅ ꯑꯩꯈꯣꯏ ꯃꯅꯤꯄꯨꯔꯁꯤ ꯀꯥꯏꯕ ꯌꯥꯅ ꯂꯥꯛꯈ꯭ꯔꯕ ꯇꯥꯡꯀꯛ ꯑꯃꯗ ꯃꯈꯣꯏ ꯃꯤꯑꯣꯏ ꯃꯥꯄꯟ ꯈꯛꯅ ꯁꯥꯏꯟ ꯇꯧꯕꯤꯔꯒ ꯑꯗꯨꯒꯨꯝꯕ ꯑꯃꯗ ꯄꯤꯊꯣꯛꯅꯅꯕ ꯃꯣꯏ ꯑꯦꯒ꯭ꯔꯤꯃꯦꯟꯗꯨꯗ ꯌꯥꯅꯔꯝꯃꯤ꯫ ꯃꯁꯤꯅ ꯃꯔꯝ ꯑꯣꯏꯔꯒ ꯑꯩ ꯃꯅꯤꯄꯨꯔꯤ ꯑꯃ ꯑꯣꯏꯅ, ꯃꯆꯥ ꯑꯃ ꯑꯣꯏꯅ ꯃꯈꯣꯏꯅ ꯇꯧꯔꯝꯕ ꯊꯕꯛꯁꯤꯡꯁꯤ ꯌꯥꯝꯅ ꯐꯠꯇꯕ ꯊꯕꯛꯅꯤ ꯍꯥꯏꯕꯁꯤ ꯈꯟꯖꯕꯒ ꯏꯔꯣꯏꯅꯅ ꯀꯣꯡꯒ꯭ꯔꯦꯁ ꯄꯥꯔꯇꯤꯅ ꯇꯧꯔꯤꯕ ꯊꯕꯛꯁꯤ ꯑꯩ ꯁꯨꯡꯄꯥꯝ ꯄꯥꯝꯖꯗ꯭ꯔꯦ ꯁꯥꯔ꯫ ꯑꯗꯨꯅ ꯃꯈꯥ ꯇꯥꯕ ꯀꯣꯡꯒ꯭ꯔꯦꯁ ꯅꯠꯇꯕ ꯑꯇꯣꯞꯄ ꯄꯥꯔꯇꯤꯗꯗꯤ ꯁꯥꯔ ꯑꯩ ꯃꯤ ꯃꯤꯒꯤ ꯌꯦꯡꯂꯒ ꯚꯣꯠ ꯄꯤꯖꯒꯅꯤ ꯍꯥꯏꯕꯁꯤ ꯊꯝꯖꯒꯦ ꯁꯥꯔ꯫ Thank you, thank you. ꯑꯗꯣꯝꯒꯤ ꯑꯄꯥꯝꯕ ꯐꯣꯡꯗꯣꯛꯄꯤꯕꯅꯤ, ꯀꯩꯁꯨ ꯀꯥꯏꯕ ꯂꯩꯇꯦ ꯆꯤꯡꯁꯨꯕ꯫ ꯊꯝꯃꯤꯕ ꯄꯥꯟꯗꯝ ꯍꯥꯏꯇꯥꯔꯦ, ꯑꯩꯈꯣꯏꯒꯤ ꯄꯥꯟꯗꯝꯁꯨ ꯁꯤꯅꯤ, ꯀꯅꯥꯗ ꯚꯣꯠ ꯄꯤꯒꯅꯤ, ꯀꯔꯤꯒꯤꯗꯃꯛꯇꯅꯣ? ꯁꯣ ꯃꯁꯤꯅꯤ ꯑꯩꯈꯣꯏ ꯃꯌꯥꯝ ꯄꯨꯝꯅꯃꯛ ꯈꯪꯃꯤꯟꯅꯁꯤ꯫ ꯑꯗꯣꯝꯅ ꯀꯔꯤꯒꯨꯝꯕ ꯊꯧꯔꯝꯁꯤ ꯁꯔꯨꯛ ꯌꯥꯔꯒ ꯃꯤ ꯄꯟꯕꯤꯅꯤꯡꯗ꯭ꯔꯦ, ꯍꯥꯏꯕꯤꯅꯤꯡꯗ꯭ꯔꯦ, ꯗꯣꯜ ꯄꯟꯕꯤꯅꯤꯡꯗ꯭ꯔꯦꯗꯅ ꯊꯧꯔꯝꯁꯤ ꯁꯔꯨꯛ ꯌꯥꯕꯤꯔꯛꯀꯅꯨ꯫ ꯂꯥꯞꯅ ꯑꯗꯨꯃꯛ ꯂꯩꯕꯤꯌꯨ, ꯇꯥꯗꯃꯛ ꯇꯥꯕꯤꯌꯨ, ꯚꯥꯕꯨꯛ ꯑꯣꯏꯕꯤꯌꯨ꯫ ꯈꯪꯃꯤꯟꯅꯁꯤ꯫ ꯀꯅꯥꯒꯨꯝꯕ ꯃꯊꯤ ꯐꯣꯡꯅ ꯍꯦꯛꯇꯃꯛ ꯍꯥꯏꯕ ꯌꯥꯕ ꯍꯥꯏꯇꯥꯔꯦ, ꯚꯣꯠꯁꯤ ꯑꯔꯣꯟꯕꯅꯤ, ꯌꯦꯁ, ꯁꯤꯀ꯭ꯔꯦꯠ꯫ ꯕꯠ ꯑꯗꯣꯝ ꯑꯗꯣꯝꯅ ꯐꯣꯡꯗꯣꯛꯄ ꯌꯥꯏ, ꯑꯩ ꯀꯔꯝꯕ ꯗꯣꯜꯗ ꯄꯤꯒꯅꯤ ꯍꯥꯏꯕꯗꯣ꯫ ꯑꯩ ꯍꯟꯗꯛꯀꯤꯗꯤ ꯑꯩ ꯀꯣꯡꯒ꯭ꯔꯦꯁ ꯄꯥꯝꯃꯤ, ꯑꯩ BJP ꯄꯥꯝꯃꯤ ꯍꯥꯏꯕ ꯀꯔꯤꯁꯨ ꯀꯥꯏꯕ ꯂꯩꯇꯦ꯫ ꯃꯤ ꯃꯃꯤꯡ ꯄꯟꯕ ꯌꯥꯏ, ꯄꯟꯗꯕ ꯌꯥꯏ, ꯑꯗꯣꯝꯒꯤ ꯑꯄꯥꯝꯕꯅꯤ ꯍꯥꯏꯇꯥꯔꯦ꯫ ꯃꯗꯨꯒꯤ ꯋꯥꯈꯜꯂꯣꯟꯗꯨꯗꯅꯤ꯫ ꯀꯅꯥꯗ ꯚꯣꯠ ꯄꯤꯒꯅꯤ, ꯀꯔꯤꯒꯤꯗꯃꯛꯇꯅꯣ? ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯆꯩꯔꯛꯇꯒꯤ ꯊꯧꯅꯥꯎꯖꯝ ꯖꯤꯑꯣꯀꯨꯃꯥꯔ꯫ ꯇꯔꯥꯝꯅ ꯑꯣꯛꯆꯔꯤ꯫ ꯂꯥꯛꯀꯗꯧꯔꯤꯕ ꯏꯂꯦꯛꯁꯟꯁꯤꯗ ꯀꯔꯝꯕ ꯗꯣꯜꯗ ꯚꯣꯠ ꯄꯤꯒꯦꯅ ꯈꯟꯕꯤꯕ ꯂꯩꯒꯦ? ꯁꯥꯔ, ꯑꯩꯗꯤ BJPꯗ ꯄꯤꯒꯅꯤ꯫ ꯌꯦꯁ, ꯑꯗꯨ ꯀꯔꯤꯒꯤꯗꯃꯛꯇꯅꯣ BJPꯗ ꯄꯤꯕꯤꯗꯣꯏꯁꯤ? BJPꯗ ꯀꯔꯤ ꯊꯥꯖꯕ ꯂꯩ? BJPꯗ ꯄꯤꯗꯣꯏꯁꯦ ꯀꯪꯒ꯭ꯔꯦꯁꯇ ꯄꯤꯕ ꯌꯥꯏꯑꯕꯀꯣ꯫ ꯑꯩꯈꯣꯏ ꯑꯣꯒꯥꯏ ꯀꯦꯟꯗ꯭ꯔꯒꯤ ꯃꯃꯤꯡꯁꯨ ꯄꯟꯒꯦꯕ, ꯐꯖꯨ ꯔꯍꯤꯝꯅ ꯆꯍꯤ 10 ꯄꯥꯏꯕꯁꯤꯗ ꯑꯩꯈꯣꯏꯒꯤ ꯑꯣꯒꯥꯏꯒꯤ ꯀꯔꯤꯃꯨꯛ ꯁꯦꯝꯕꯤꯗꯦꯕ꯫ ꯑꯗꯨꯗꯤ ꯃꯥ ꯗꯤꯕꯂꯞꯃꯦꯟ, ꯆꯍꯤ ꯑꯃꯒꯤ ꯗꯤꯕꯂꯞꯃꯦꯟꯗꯨ ꯆꯍꯤ 10ꯒꯤ ꯄꯩꯁꯥꯗꯨ ꯃꯥ ꯀꯥꯏꯗ ꯊꯝꯃꯤꯅꯣꯕꯀꯣ? ꯑꯗꯣ ꯃꯗꯨꯅ ꯃꯗꯨ ꯑꯗꯨꯃ ꯂꯩꯔꯁꯅꯨ, ꯑꯗꯥꯏꯗ ꯈꯤꯇꯪ ꯄꯜꯂꯒ ꯇꯣꯛꯑꯁꯤ꯫ ꯑꯗꯨꯒ ꯀꯔꯤꯒꯤꯗꯃꯛꯇꯅꯣ ꯑꯗꯣꯝꯅ ꯄꯤꯒꯗꯧꯔꯤꯁꯦ, ꯗꯣꯜꯗ ꯄꯟꯗꯣꯔꯤꯕ, ꯄꯤꯕꯤꯒꯗꯧꯔꯤꯕ ꯗꯣꯜꯁꯤ ꯀꯥꯟꯅꯕ ꯃꯌꯥꯝ ꯍꯥꯏꯕꯤꯁꯤ꯫ ꯍꯥꯏꯗꯤ ꯑꯩꯈꯣꯏꯒꯤ ꯃꯤꯍꯨꯠꯁꯤ BJPꯗ ꯑꯩꯈꯣꯏꯅ ꯄꯥꯝꯖꯕ, ꯍꯥꯏꯗꯤ ꯑꯩꯈꯣꯏꯒꯤ ꯀꯦꯟꯗ꯭ꯔꯁꯦ ꯁꯦꯝꯒꯗꯧꯕ ꯃꯤꯁꯦ ꯑꯩꯈꯣꯏ BJP ꯑꯣꯏꯕ ꯍꯥꯏꯇꯥꯔꯦ꯫ ꯌꯦꯁ꯫ ꯀꯦꯟꯗ꯭ꯔ ꯁꯦꯝꯃꯛꯀꯗꯧꯔꯤꯕ ꯃꯤꯁꯦ BJP ꯑꯣꯏ꯫ ꯑꯗꯨꯅ ꯍꯥꯏꯔꯤꯕꯁꯤꯒꯤ ꯃꯍꯥꯛꯀꯤ BJP ꯑꯣꯏꯔꯕꯅꯤꯅ, ꯑꯦꯅꯤꯋꯦ, ꯁꯦꯝꯃꯛꯀꯗꯧꯔꯤꯕ ꯃꯤꯗꯨ ꯊꯥꯖꯕ ꯂꯩ ꯍꯥꯏꯕ ꯋꯥꯐꯝꯁꯤꯅꯤ꯫ ꯃꯔꯛꯁꯤꯗ ꯏꯆꯤꯟ ꯏꯅꯥꯎ, ꯑꯗꯣꯝꯒꯤ BJP, ꯄꯥꯝꯕꯤꯔꯤꯕ BJPꯁꯤꯅ ꯑꯗꯣꯝꯗ ꯚꯣꯠ ꯂꯦꯡꯗꯅꯕꯒꯤ ꯄꯩꯁꯥ ꯄꯤꯔꯛꯑꯗꯤ ꯑꯗꯣꯝ ꯂꯧꯕꯤꯒꯗ꯭ꯔꯥ? ꯑꯗꯨꯗꯤ ꯂꯧꯗꯦ, ꯂꯧꯔꯣꯏ꯫ ꯂꯧꯔꯣꯏ, ꯌꯦꯁ꯫ ꯉꯁꯤꯐꯥꯎꯗ ꯂꯨꯄꯥ ꯑꯃ ꯂꯧꯕ ꯂꯩꯇꯦ꯫ ꯒꯨꯗ, ꯌꯥꯝ ꯅꯨꯡꯉꯥꯏꯖꯩ, ꯃꯗꯨꯒꯤ ꯁ꯭ꯇꯦꯟꯗꯣ ꯅꯨꯡꯉꯥꯏꯖꯩ꯫ ꯃꯗꯨꯅꯤ꯫ ꯑꯩꯈꯣꯏꯒꯤꯗꯤ ꯄꯩꯁꯥ ꯂꯧꯔꯣꯏ, ꯍꯌꯦꯡ ꯀꯥꯈ꯭ꯔꯀꯥꯟꯗ ꯑꯩꯈꯣꯏꯒꯤ ꯂꯝꯕꯤ ꯊꯣꯡ ꯐꯖꯅ ꯁꯦꯝꯕꯤꯌꯨ ꯁꯤꯅꯦ ꯑꯩꯈꯣꯏꯅ ꯈꯟꯖꯩꯅ꯫ ꯁꯕꯥꯁ꯫ ꯌꯥꯔꯦ, ꯑꯗꯨꯒꯤ ꯃꯊꯛꯇ ꯑꯃꯨꯛ ꯑꯇꯣꯞꯄ ꯗꯣꯜ ꯍꯥꯏꯇꯥꯔꯦ, ꯍꯧꯖꯤꯛ ꯑꯇꯣꯞꯄ ꯄꯥꯟꯅꯔꯤꯕ ꯗꯣꯜ ꯅꯠꯇ꯭ꯔꯒ ꯑꯃꯅ ꯃꯈꯣꯏꯒꯤ ꯚꯣꯠ ꯐꯪꯅꯅꯕꯒꯤꯗꯃꯛ ꯑꯗꯣꯝꯒꯤ ꯌꯨꯝꯗ ꯑꯣꯐꯔ ꯑꯃ ꯂꯥꯛꯑꯦ, ꯑꯗꯣꯝꯒꯤ ꯏꯃꯨꯡ ꯃꯅꯨꯡꯒꯤ ꯃꯤꯁꯤꯡ ꯂꯨꯄꯥ 20,000 ꯄꯤꯔꯒꯦ, 30 ꯄꯤꯔꯒꯦ, ꯑꯩꯈꯣꯏꯗ ꯚꯣꯠ ꯄꯤꯔꯣ ꯍꯥꯏꯔꯗꯤ ꯑꯗꯨꯝ ꯄꯩꯁꯥꯗꯨ ꯄꯤꯔꯀꯥꯟꯗ ꯑꯗꯣꯝꯒꯤ ꯊꯃꯣꯏ ꯆꯦꯟꯖ ꯍꯣꯡꯕ ꯌꯥꯕꯒꯤ ꯊꯥꯖꯕ ꯂꯩꯕ꯭ꯔꯣ? ꯑꯁ, ꯁꯥꯔ, ꯑꯗꯨꯗꯤ ꯍꯣꯡꯒꯗꯧꯕ ꯂꯩꯇꯦ ꯋꯥꯈꯜꯗ꯫ ꯍꯥꯏꯗꯤ ꯄꯩꯁꯥꯅ ꯌꯥꯕ ꯅꯠꯇꯦꯕ ꯁꯥꯔ ꯁꯤꯗꯤꯀꯣ꯫ ꯌꯦꯁ꯫ ꯍꯥꯏꯗꯤ ꯑꯩꯅ ꯃꯃꯥꯡꯗ ꯑꯩꯈꯣꯏꯒꯤ ꯃꯃꯥꯡ ꯀꯣꯔꯣꯅꯥ ꯍꯧꯔꯛꯄꯗ ꯍꯥꯏꯗꯤ ꯏꯃꯥ ꯏꯕꯦꯜ, ꯏꯆꯦ ꯏꯆꯜ, ꯏꯇꯩꯃꯁꯤꯡꯅ ꯃꯌꯥꯝꯅ ꯆꯦꯡ ꯁꯦꯔ ꯑꯗꯨ ꯄꯤꯗꯦ ꯈꯣꯠꯇꯦ ꯍꯥꯏꯁꯦ ꯍꯧꯖꯤꯛ ꯚꯣꯠ ꯂꯥꯛꯇꯧꯔꯕꯅꯤꯅ ꯁꯤꯗꯩꯗ ꯀꯦꯟꯗꯤꯗꯦꯠ ꯑꯐꯕ ꯆꯦꯡ ꯌꯦꯟꯒꯗꯧꯕ ꯀꯦꯟꯗꯤꯗꯦꯠ ꯑꯗꯨ ꯐꯖꯅ ꯈꯟꯕꯤꯔꯒ ꯄꯤꯕꯤꯌꯣ꯫ ꯊꯕꯛ ꯍꯥꯏꯗꯤ ꯍꯧꯖꯤꯛ ꯄꯩꯁꯥ ꯂꯧꯁꯜꯂꯨꯔꯅꯤ, ꯑꯗꯨꯒ ꯍꯌꯦꯡ ꯆꯦꯡ ꯃꯤꯗꯤ ꯀꯥꯈ꯭ꯔꯕꯅꯤꯅ ꯃꯥꯒꯤ ꯄꯩꯁꯥ ꯍꯟꯖꯤꯟꯗꯕꯁꯨ ꯌꯥꯔꯣꯏ, ꯑꯗꯨꯒ ꯆꯦꯡꯗ ꯈꯞꯄꯤꯔ ꯀꯩꯗ ꯈꯞꯄꯤꯅꯣ ꯑꯩꯈꯣꯏ ꯈꯪꯗꯦ, ꯑꯗꯨ ꯃꯤꯅ ꯌꯦꯜꯂꯛꯄꯗ ꯑꯗꯨꯝ ꯂꯧ ꯇꯥꯕꯅꯤ꯫ Thank you. ꯑꯗꯣꯝꯒꯤ ꯃꯣꯠ ꯇꯥꯖꯔꯦ, ꯌꯥꯝ ꯅꯨꯡꯉꯥꯏꯖꯔꯦ꯫ ꯊꯧꯔꯝꯁꯤꯗ ꯁꯔꯨꯛ ꯌꯥꯕꯤꯕ ꯀꯅꯥꯗ ꯚꯣꯠ ꯄꯤꯒꯅꯤ? ꯀꯔꯤꯒꯤꯗꯃꯛꯇꯅꯣ? ꯄꯨꯛꯅꯤꯡꯒꯤ ꯋꯥꯔꯣꯜ ꯊꯧꯔꯝꯗ ꯚꯣꯠ ꯅꯛꯁꯤꯜꯂꯛꯄꯒ ꯂꯣꯏꯅꯅ ꯃꯤꯌꯥꯝ ꯄꯨꯝꯅꯃꯛꯀꯤ ꯋꯥꯈꯜꯂꯣꯟ ꯈꯪꯅꯅꯕꯗꯤ ꯑꯩꯈꯣꯏ ꯈꯪꯃꯤꯟꯅꯁꯤ, ꯅꯣꯂꯦꯖ ꯑꯣꯏꯃꯤꯟꯅꯁꯤ꯫ ꯑꯩꯈꯣꯏꯒꯤ ꯄꯨꯛꯅꯤꯡꯗ ꯂꯦꯞꯂꯤꯕ ꯑꯩꯈꯣꯏꯒꯤ ꯐꯤꯔꯦꯞ ꯑꯗꯣ ꯆꯦꯠꯅ ꯂꯦꯞꯄ ꯌꯥꯕ꯭ꯔꯥ, ꯀꯔꯤ ꯇꯧꯔꯒ ꯂꯦꯞꯄ ꯌꯥꯏ ꯍꯥꯏꯕꯗꯨꯒꯤ ꯈꯪꯃꯤꯟꯅꯅꯕꯅꯤ꯫ ꯃꯊꯪꯒꯤ ꯀꯣꯂꯔ ꯑꯃꯅ ꯑꯃꯨꯛ ꯀꯔꯤ ꯍꯥꯏꯔꯦ ꯍꯥꯏꯕꯗꯨ ꯈꯪꯃꯤꯟꯅꯁꯤ꯫ ꯉꯁꯤꯒꯤ ꯊꯧꯔꯝꯁꯤꯒꯤ ꯄꯨꯡꯈꯥꯏ ꯑꯃ ꯂꯩꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯐꯣꯟ ꯇꯧꯖꯔꯤꯕ ꯑꯩ ꯖꯤꯅꯤꯡꯂꯥꯡ꯫ ꯁꯥꯔ ꯖꯤꯅꯤꯡꯂꯥꯡ, ꯂꯥꯛꯀꯗꯧꯔꯤꯕ ꯏꯂꯦꯛꯁꯟꯗ ꯑꯗꯣꯝ ꯀꯔꯝꯕ ꯗꯣꯜꯗ ꯚꯣꯠ ꯄꯤꯒꯦꯅ ꯈꯟꯕꯤꯕꯒꯦ? ꯁꯥꯔ, ꯃꯁꯤ ꯑꯩꯒꯤ ꯑꯣꯏꯅꯗꯤꯀꯣ, ꯑꯩ BJPꯁꯨ ꯍꯧꯖꯤꯛꯀꯤ ꯃꯣꯏ ꯍꯧꯖꯤꯛꯀꯤ ꯀꯣꯂꯔ ꯑꯃꯅꯁꯨ ꯃꯥꯒꯤ ꯑꯁꯣꯏꯕ ꯑꯃꯨꯛ ꯇꯥꯛꯈ꯭ꯔꯦꯕꯀꯣ꯫ ꯀꯪꯒ꯭ꯔꯦꯁꯀꯤꯁꯨ ꯑꯁꯣꯏꯕ ꯑꯗꯨꯝ, ꯅꯠꯇꯦ, ꯀꯪꯒ꯭ꯔꯦꯁꯀꯤ ꯍꯧꯖꯤꯛ ꯑꯁꯣꯏꯕꯁꯨ ꯇꯥꯛꯄꯤꯈ꯭ꯔꯦꯀꯣ꯫ BJPꯒꯤꯁꯨ ꯑꯁꯣꯏꯕꯁꯨ ꯂꯩꯌꯦꯕꯀꯣ꯫ ꯌꯦꯁ꯫ ꯍꯥꯏꯕꯗꯤ ꯑꯆꯥꯊꯥꯎ ꯂꯨꯄꯥ 45 ꯄꯤꯕꯗꯣ 100 ꯌꯧꯔꯝꯃꯦ꯫ ꯄꯦꯇ꯭ꯔꯣꯜ ꯂꯨꯄꯥ 65 ꯄꯤꯕꯗꯣ 110 ꯌꯧꯔꯦ꯫ ꯒ꯭ꯌꯥꯁ ꯁꯤꯂꯤꯟꯗꯔ ꯂꯨꯄꯥ 74, ꯀꯩꯅꯣ, 700 800 ꯄꯤꯕꯗꯣ 1100 2,000 ꯂꯩꯁꯜꯂꯦ꯫ ꯑꯣꯛꯇꯣ ꯚꯔꯥ ꯂꯨꯄꯥ 10 ꯈꯛ ꯄꯤꯔꯒ ꯕꯖꯥꯔ ꯍꯟꯒꯠ ꯍꯟꯗ ꯂꯨꯄꯥ 20 ꯌꯥꯕꯗꯣ ꯍꯧꯖꯤꯛ 107ꯗ ꯌꯥꯗ꯭ꯔꯦꯕ꯫ ꯍꯣꯏ꯫ ꯃꯁꯤ ꯁꯤꯒꯨꯝꯕ ꯃꯌꯥꯝ ꯂꯩꯔꯦꯀꯣ꯫ ꯁꯥꯔ, ꯚꯣꯠꯀꯤ ꯃꯇꯥꯡꯗ ꯌꯧꯔꯒ ꯋꯥꯐꯝ ꯑꯅꯤ ꯈꯛꯇꯪ ꯐꯣꯡꯗꯣꯛꯆꯒꯦ ꯁꯥꯔ, ꯌꯥꯒꯗ꯭ꯔꯥ? ꯍꯥꯏꯕꯤꯌꯨ, ꯍꯥꯏꯕꯤꯌꯨ꯫ ꯁꯥꯔ, ꯑꯩꯈꯣꯏꯒꯤ ꯚꯣꯠꯁꯦ ꯀꯥꯈ꯭ꯔ ꯃꯇꯨꯡꯗ ꯑꯩꯒꯤ ꯍꯛꯁꯦ ꯇꯥꯜꯂꯨꯔꯦꯕꯀꯣ꯫ ꯍꯛꯁꯦ ꯇꯥꯜꯂ ꯃꯇꯨꯡꯗ ꯍꯛꯁꯦ ꯃꯣꯏ ꯀꯩꯅꯣ, ꯄꯤꯔꯛꯇ꯭ꯔꯕ ꯍꯥꯏꯇꯥꯔꯦ꯫ ꯑꯩꯁꯦ ꯈꯨꯗꯨꯝ ꯁꯤꯡꯉꯒ ꯁꯥꯎ ꯂꯩꯔꯦꯕꯀꯣ꯫ ꯅꯪ ꯍꯌꯦꯡ ꯚꯣꯠꯇ ꯅꯪ ꯈꯪꯉꯦꯅ ꯁꯤꯡꯉ ꯑꯗꯨꯝ ꯂꯩꯔꯕ꯫ ꯑꯃꯨꯛꯁꯨ ꯅꯣꯡ ꯇꯥꯔꯀꯥꯟꯗ ꯂꯩꯔꯛꯁꯦ ꯂꯝꯕꯤ ꯆꯠꯄ ꯌꯥꯗꯗ ꯕꯨꯠ ꯇꯣꯡꯉ ꯆꯠꯂꯕꯀꯣ꯫ ꯑꯃꯨꯛꯁꯨ ꯂꯝꯕꯤꯁꯦ ꯁꯦꯝꯕꯤꯗꯗꯅ ꯆꯠꯄ ꯌꯥꯗꯗꯅ ꯄꯣꯍꯣꯟꯒꯤ ꯄꯣꯍꯣꯟ ꯉꯥꯛꯇ ꯉꯥꯏꯔꯕ꯫ ꯑꯗꯨꯁꯨ ꯈꯨꯗꯨꯝ ꯁꯤꯡꯉꯕ ꯍꯥꯏꯇꯥꯔꯦ꯫ ꯅꯪ ꯚꯣꯠꯇ ꯈꯪꯉꯦꯅꯀꯣ꯫ ꯑꯗꯨꯃꯥꯏꯅ ꯁꯤꯡꯉ ꯂꯩꯔꯤꯕ ꯃꯤꯑꯣꯏꯁꯤꯡꯗꯣ ꯍꯧꯖꯤꯛꯇꯤ ꯀꯩꯁꯨꯝꯕꯨ ꯁꯦꯝꯕꯤꯗꯕ, ꯃꯥꯅ ꯂꯥꯛꯑꯒꯅꯦ, ꯍꯦꯛꯇ ꯋꯥꯍꯩ ꯑꯃꯅꯤ ꯍꯥꯏꯕꯗ ꯇꯦꯊꯈ꯭ꯔꯕ ꯍꯥꯏꯇꯥꯔꯦ꯫ ꯂꯣꯏꯅ ꯄꯠꯊꯈ꯭ꯔꯦꯕ꯫ ꯑꯩꯈꯣꯏꯒꯤ ꯁꯥꯔ, ꯇꯦꯊꯈ꯭ꯔꯦ ꯑꯗꯨꯝ꯫ ꯃꯥ ꯍꯨꯜꯂ ꯉꯥꯡꯉꯝꯕ ꯈꯨꯗꯨꯝ ꯁꯤꯡꯉꯝꯕ ꯅꯨꯄꯥꯗꯣ ꯍꯧꯖꯤꯛꯇꯤ ꯃꯥꯒꯤꯗꯃꯛꯇ ꯆꯦꯟꯈ꯭ꯔꯦꯕ꯫ ꯌꯦꯁ꯫ ꯑꯗꯨꯅ ꯍꯧꯖꯤꯛꯀꯤ ꯑꯩꯈꯣꯏꯒꯤ ꯃꯩꯇꯩꯒꯤ ꯄꯥꯎꯔꯧꯗ ꯍꯥꯏꯔꯒꯅ ꯁꯥꯔ, ꯉꯥꯅꯨ ꯊꯥꯡꯒꯣꯡ ꯄꯥꯏꯔꯒ ꯍꯪꯒꯥꯝ ꯃꯅꯥ ꯂꯦꯛꯊꯩ ꯍꯥꯏꯕꯗꯣ, ꯑꯗꯨꯒ ꯆꯞ ꯃꯥꯟꯅꯕ ꯍꯥꯏꯇꯥꯔꯦ꯫ ꯑꯗꯨ ꯃꯥꯅ ꯈꯨꯗꯨꯝ ꯁꯤꯡꯈꯤꯕ, ꯃꯥꯒꯤ ꯍꯛ ꯃꯠꯈꯤꯕꯗꯣ, ꯃꯥꯅ ꯅꯪ ꯚꯣꯠꯇ ꯅꯪ ꯈꯪꯒꯅꯤ ꯀꯣꯟꯅ ꯍꯥꯏꯈꯤꯕ ꯅꯨꯄꯥꯗꯣ ꯍꯧꯖꯤꯛꯇꯤ ꯃꯉꯣꯟꯗ ꯑꯃꯨꯛ ꯆꯪꯉ ꯆꯦꯟꯈ꯭ꯔꯦꯕ꯫ ꯌꯦꯁ꯫ ꯁꯤꯃ ꯑꯩꯈꯣꯏꯅ ꯃꯁꯤ ꯋꯥꯈꯜ ꯇꯥꯃꯤꯟꯅꯁꯤ꯫ ꯑꯗꯨꯒ ꯉꯔꯥꯡꯅ ꯍꯧꯖꯤꯛ ꯍꯧꯖꯤꯛ ꯐ꯭ꯂꯦꯛꯁꯤ ꯌꯥꯝ ꯆꯤꯡꯈꯠꯂꯤ ꯁꯥꯔ꯫ ꯃꯥꯒꯤ ꯏꯃꯨꯡ ꯃꯅꯨꯡ ꯍꯥꯏꯇꯥꯔꯦ, ꯏꯃꯨꯡ ꯃꯁꯦꯟ ꯃꯅꯥꯎ ꯑꯣꯏꯔꯒꯁꯨ ꯀꯣꯄꯔ ꯂꯥꯏꯐ ꯆꯪꯉꯒ ꯌꯨꯝꯁꯦ ꯅꯥꯀꯟ ꯅꯥꯀꯟ ꯍꯣꯡꯗꯣꯛꯈꯤꯕ ꯅꯠꯇꯕ, ꯏꯃꯨꯡ ꯑꯃꯠꯇꯗ ꯄꯨꯂꯞ ꯂꯩꯃꯤꯟꯅꯕ ꯍꯥꯏꯇꯥꯔꯦ꯫ ꯃꯥꯡꯒꯣꯟꯁꯨ ꯄꯨꯜꯂꯤꯕ, ꯁꯨꯃꯥꯡꯁꯨ ꯄꯨꯜꯂꯤꯕ꯫ ꯌꯦꯁ꯫ ꯏꯃꯨꯡꯁꯤꯒꯤ ꯃꯆꯤꯟ ꯃꯅꯥꯎꯁꯦ ꯑꯃꯅ ꯑꯃꯒꯤ ꯐ꯭ꯂꯦꯛ ꯆꯤꯡꯈꯠꯄꯒꯤ ꯚꯣꯠ ꯈꯣꯝꯕ ꯆꯦꯟꯅꯩ, ꯃꯅꯥꯎꯄꯥꯁꯦ ꯑꯃꯒꯤ ꯑꯃꯨꯛ ꯆꯦꯟꯅꯩ꯫ ꯍꯥꯏꯇꯥꯔꯦ꯫ ꯑꯩ ꯑꯃꯅ ꯍꯦꯛ ꯀꯥꯔ ꯃꯇꯨꯡꯗ ꯃꯆꯤꯟ ꯃꯅꯥꯎ ꯅꯨꯡꯁꯤꯅꯔꯣꯏꯕ꯫ ꯁꯥꯔ, ꯁꯨꯝꯕꯗ ꯐꯣꯟ ꯇꯧꯍꯟꯅꯤꯡꯗꯕ ꯍꯥꯏꯇꯥꯔꯦ, ꯁꯥꯔ꯫ Thank you, thank you, sir. ꯑꯗꯣꯝꯒꯤ ꯋꯥꯐꯝ ꯈꯔꯗꯤ ꯐꯣꯡꯗꯣꯛꯑꯦ, ꯏꯃꯦꯖ ꯈꯔꯗꯤ ꯇꯥꯔꯦ꯫ ꯑꯗꯣꯝꯅ ꯄꯥꯔꯇꯤ ꯅꯠꯇ꯭ꯔꯒ ꯀꯔꯤꯒꯨꯝꯕꯗꯤ ꯄꯟꯕꯤꯔꯝꯗ꯭ꯔꯦ꯫ ꯕꯁ, ꯑꯩꯈꯣꯏꯒꯤ ꯃꯊꯪ ꯃꯊꯪ ꯍꯥꯏꯇꯥꯔꯦ, ꯅꯣꯡꯃꯥꯏꯊꯦꯝ ꯄꯥꯏꯈꯣꯝꯕꯅ ꯍꯥꯏꯔꯛꯄꯗ ꯍꯟꯗꯛꯇꯤ ꯁꯦꯡꯅ NPP ꯑꯃꯗꯤ JDUꯒ ꯀꯣꯂꯤꯁꯟ ꯄꯥꯝꯃꯤ, ꯑꯗꯨꯒ ꯑꯗꯨ ꯅꯠꯇ꯭ꯔꯒꯗꯤ ꯁꯣ ꯃꯔꯛꯇ ꯍꯦꯛꯇ ꯕꯦꯔꯥ ꯀꯥꯔꯛꯄ ꯌꯥꯏ꯫ ꯀꯣꯡꯒ꯭ꯔꯦꯁ ꯑꯃꯗꯤ 15 ꯌꯥꯔ, BJP 5 years ꯄꯥꯟꯈ꯭ꯔꯦ, ꯇꯦꯁ ꯂꯣꯏꯅ ꯈꯪꯉꯦ꯫ ꯑꯗꯨꯅ ꯍꯥꯏꯕ ꯋꯥꯐꯝ ꯑꯃꯁꯨ ꯍꯥꯏꯔꯤ꯫ ꯑꯗꯨꯒ ꯂꯥꯡꯉꯩꯁꯅꯥ ꯈꯥꯡꯉꯤꯕꯝꯅ ꯑꯩꯗꯤ ꯅꯣꯇꯥꯗ ꯄꯤꯒꯅꯤ, ꯑꯄꯥꯝꯕ ꯑꯝꯇ ꯌꯥꯎꯗꯦꯅ ꯍꯥꯏꯕꯤꯔꯦ꯫ ꯀꯔꯤꯁꯨ ꯀꯥꯏꯕ ꯂꯩꯇꯦ, ꯑꯗꯣꯝꯒꯤ ꯑꯄꯥꯝ ꯑꯄꯥꯝꯕꯅꯤ꯫ ꯑꯗꯨꯒ ꯉꯁꯤꯒꯤ ꯊꯝꯖꯔꯤꯕ ꯊꯧꯔꯝ, ꯑꯩꯈꯣꯏꯅ ꯁꯟꯗꯣꯛꯆꯔꯤꯕ ꯄꯨꯛꯅꯤꯡꯒꯤ ꯋꯥꯔꯣꯜꯒꯤ ꯊꯧꯔꯝꯗ ꯈꯟꯅꯕ ꯊꯧꯔꯝꯅꯤ, ꯀꯅꯥꯗ ꯚꯣꯠ ꯄꯤꯒꯅꯤ? ꯁꯣ, ꯀꯔꯤꯒꯤꯗꯃꯛꯇꯅꯣ? ꯃꯊꯪ ꯀꯣꯂꯔ ꯂꯧꯈꯠꯆꯔꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯁꯣꯔꯕꯨꯡ ꯕꯪꯂꯥꯗꯩ ꯏꯃꯥ ꯂꯟꯗꯣꯟꯅꯤꯅꯦ, ꯏꯕꯨꯡꯉꯣ꯫ ꯂꯥꯛꯀꯗꯧꯔꯤꯕ ꯏꯂꯦꯛꯁꯟꯁꯤꯗꯤ ꯏꯃꯥ ꯀꯔꯝꯕ ꯗꯣꯜꯗ ꯚꯣꯠ ꯄꯤꯕ ꯄꯥꯝꯕꯒꯦ, ꯏꯃꯥ? ꯑꯣ, ꯚꯣꯠꯀꯤꯗꯤ ꯀꯥꯟꯅꯒꯗꯧꯕ, ꯑꯩꯈꯣꯏ ꯂꯩꯕꯥꯛꯀꯤ ꯁꯦꯝꯒꯗꯧꯕ ꯃꯤꯈꯜꯗ ꯄꯤꯕ ꯍꯥꯏꯁꯦ ꯑꯗꯨꯝ ꯃꯁꯥꯅ ꯇꯥꯔꯕꯅꯦ꯫ ꯑꯗꯣ ꯏꯃꯥꯒꯤ ꯀꯔꯤꯒꯨꯝꯕ ꯑꯝꯇꯪ ꯏꯆꯥꯗ ꯐꯣꯡꯗꯣꯛꯆꯒꯦ꯫ ꯍꯥꯏꯕꯤꯌꯨ, ꯍꯥꯏꯕꯤꯌꯨ, ꯏꯃꯥ, ꯍꯥꯏꯕꯤꯌꯨ꯫ ꯇꯧꯔꯛꯄꯅꯦ꯫ ꯍꯥꯏꯕꯤꯌꯨ, ꯏꯃꯥ꯫ ꯏꯃꯥꯁꯦ ꯍꯟꯗꯛ ꯑꯣꯄꯔꯦꯁꯟꯁꯦ ꯇꯧꯔꯨꯔꯦ꯫ ꯏꯃꯥ, ꯑꯣꯄꯔꯦꯁꯟ ꯃꯥꯏ ꯄꯥꯛꯄꯤꯔꯕ꯭ꯔꯣ? ꯑꯧ, ꯑꯣꯄꯔꯦꯁꯟꯁꯦ, ꯏꯃꯥꯒꯤꯗꯤ ꯑꯣꯄꯔꯦꯁꯟꯁꯦ ꯑꯅꯤꯅꯤ ꯇꯧꯔꯤꯁꯦ꯫ ꯑꯗꯨꯒ ꯑꯉꯥꯡ ꯈꯥꯎ ꯂꯧꯊꯣꯛꯄꯁꯤꯒ, ꯑꯗꯒꯤ ꯑꯃꯥꯡꯕ ꯃꯔꯤꯟꯁꯦ ꯀꯛꯑꯒ ꯃꯄꯥꯟꯗ ꯄꯨꯊꯣꯛꯄꯁꯤꯒ, ꯁꯤ ꯑꯣꯏꯅ ꯄꯨꯊꯣꯛꯑꯒ ꯊꯝꯃꯦ ꯏꯃꯥꯒꯤꯗꯤ꯫ ꯑꯗꯣ ꯃꯣꯏꯅ ꯊꯥ 5-6ꯇꯤ ꯆꯪꯅꯤ ꯍꯥꯏꯌꯦꯕꯀꯣ꯫ ꯌꯥꯝꯅ ꯅꯨꯡꯉꯥꯏꯇꯦ ꯏꯃꯥ ꯁꯤꯁꯤꯅ꯫ ꯍꯣꯏ, ꯏꯆꯥꯁꯦ ꯅꯨꯡꯉꯥꯏꯐꯝ ꯈꯪꯗꯦ꯫ ꯑꯗꯣ ꯍꯧꯖꯤꯛ ꯏꯃꯥꯁꯦ ꯑꯌꯥꯡꯄꯜꯂꯤꯗ ꯂꯩꯌꯦꯕ꯫ ꯏꯆꯥꯅꯨꯄꯥꯒꯤꯗ? ꯑꯧ, ꯏꯆꯥꯅꯨꯄꯤꯁꯨ, ꯏꯆꯥꯅꯨꯄꯥꯅ ꯁꯤꯗ ꯚꯔꯥ ꯇꯧꯔꯒ ꯏꯆꯥꯅꯨꯄꯤꯁꯨ ꯀꯩꯁꯨ ꯊꯝꯃꯦ꯫ ꯇꯥꯡ 18ꯗ ꯑꯃꯨꯛ ꯆꯦꯛꯑꯞ ꯂꯥꯛꯑꯣꯅ ꯍꯥꯏꯌꯦ꯫ ꯏꯃꯥꯅ ꯑꯣꯄꯔꯦꯁꯟ ꯇꯧꯔꯤꯁꯤꯁꯨ ꯁꯤ ꯀꯩꯅꯣꯁꯤꯗ, ꯈꯥꯕꯩꯁꯣꯏꯒꯤ ꯕꯕꯤꯅꯥꯗ ꯇꯧꯕꯅꯦꯕ꯫ ꯗꯥꯛꯇꯔ ꯙꯅꯕꯤꯅ ꯇꯧꯕꯅꯦꯕ꯫ ꯍꯣꯏ, ꯍꯣꯏ꯫ ꯑꯗꯨꯅ ꯏꯃꯥꯅ ꯏꯆꯥꯗ ꯋꯥꯔꯤ ꯁꯥꯟꯅꯗꯕꯁꯨ ꯀꯨꯏꯔꯦꯅꯦ, ꯏꯆꯥꯗ ꯐꯣꯟ ꯇꯧꯔꯛꯄꯅꯦ꯫ ꯁꯤꯗꯗꯤ ꯏꯆꯥꯅꯨꯄꯥꯒꯤ ꯔꯤꯗꯣ ꯂꯩꯔꯁꯨ, ꯗꯥꯏꯃꯟꯁꯦ ꯇꯥꯕ ꯐꯪꯗꯕꯅꯤꯅ ꯐꯣꯟ ꯃꯇꯝ ꯌꯧꯔꯛꯑꯦꯅ ꯏꯆꯥꯒꯤ ꯐꯣꯟꯗ ꯑꯩꯅ ꯇꯧꯔꯛꯄꯅꯤ ꯏꯃꯥ꯫ ꯍꯣꯏ, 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 ꯊꯥꯒꯠꯆꯔꯤ ꯏꯃꯥ꯫ ꯏꯃꯥꯒꯤ ꯀꯦꯟꯁꯔꯒꯤ ꯍꯥꯏꯇꯥꯔꯦ, ꯂꯥꯏꯌꯦꯡ ꯇꯧꯖꯔꯕ, ꯐꯥꯏꯠ ꯇꯧꯖꯔꯤꯕ ꯏꯃꯥ ꯑꯃꯅꯤ꯫ ꯑꯗꯣ ꯉꯁꯤꯒꯤ ꯊꯧꯔꯝꯁꯤꯗ ꯍꯥꯏꯇꯥꯔꯦ, ꯏꯃꯥ, ꯉꯁꯤꯒꯤꯗꯤ ꯊꯧꯔꯝꯁꯦ ꯑꯩꯈꯣꯏꯅ ꯃꯌꯥꯝꯒꯤ ꯄꯨꯛꯅꯤꯡꯒꯤ ꯑꯣꯏꯕ ꯋꯥꯐꯝꯗꯤ ꯑꯩꯈꯣꯏꯅ ꯀꯥ ꯍꯦꯟꯅ ꯂꯧꯖꯗ꯭ꯔꯕꯅꯤ꯫ ꯑꯗꯨ ꯏꯃꯥꯒꯤ ꯀꯣꯜ ꯍꯥꯏꯇꯥꯔꯦ, ꯂꯥꯛꯄꯁꯤꯗ ꯑꯩꯈꯣꯏ ꯂꯧꯖꯔꯒ ꯊꯥꯒꯠꯆꯔꯤ ꯏꯃꯥ, ꯅꯥꯕ ꯌꯥꯝ ꯊꯨꯅ ꯐꯕꯤꯔꯣ꯫ ꯏꯃꯥ ꯀꯦꯟꯁꯔ ꯐꯥꯏꯠ ꯇꯧꯔꯛꯄꯗ ꯑꯗꯣꯝꯒꯤ ꯇꯉꯥꯏꯐꯗꯕꯁꯤꯡ ꯍꯥꯏꯇꯥꯔꯦ, ꯃꯗꯨ ꯐꯕ ꯍꯦꯟꯅ ꯑꯣꯏꯕꯤꯔꯣ꯫ ꯏꯃꯥ ꯅꯥꯅ ꯅꯥꯅ ꯂꯩꯔ ꯐꯥꯎꯕꯗ ꯀꯦꯟꯁꯔ ꯅꯥꯔꯕꯤ ꯑꯃꯅ ꯑꯇꯣꯞꯄ ꯀꯦꯟꯁꯔ ꯅꯥꯕꯒꯤꯗꯃꯛ ꯄꯩꯁꯥ ꯃꯇꯦꯡ ꯄꯥꯡꯉꯛꯄꯤ ꯏꯃꯥꯅꯤ꯫ ꯁꯣ, ꯊꯥꯒꯠꯆꯔꯤ꯫ ꯏꯃꯥ ꯍꯟꯅ ꯍꯟꯅ ꯏꯃꯥꯒꯤ ꯊꯧꯅꯥꯕꯨ ꯊꯥꯒꯠꯆꯔꯤ ꯍꯥꯏꯖꯕ ꯇꯥꯔꯦ꯫ ꯁꯣ, ꯉꯁꯤꯒꯤ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯈꯪꯃꯤꯟꯅꯁꯤ, ꯀꯅꯥꯗ ꯚꯣꯠ ꯄꯤꯒꯅꯤ? ꯀꯔꯤꯒꯤꯗꯃꯛꯇꯅꯣ? ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯀꯣꯜꯁꯤ ꯇꯥꯟꯅꯗ꯭ꯔꯦ, ꯃꯗꯨꯅ ꯉꯥꯛꯄꯤꯕ ꯇꯥꯔꯦ꯫ ꯇꯥꯟꯅꯗꯕ ꯀꯣꯜꯁꯤꯒꯤ ꯑꯃꯅ ꯑꯇꯣꯞꯄꯗ ꯇ꯭ꯔꯥꯏ ꯇꯧꯕꯤꯔꯛꯄ ꯌꯥꯒꯅꯤ꯫ ꯃꯊꯪꯒꯤ ꯀꯣꯂꯔ ꯑꯃꯃꯨꯛ ꯂꯧꯈꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯂꯥꯡꯃꯩꯗꯣꯡꯗꯒꯤ ꯃꯦꯝꯆꯥ ꯀꯧꯋꯦ꯫ ꯑꯗꯣ ꯑꯩꯒꯤ ꯏꯆꯦ ꯑꯃ ꯍꯟꯗꯛ ꯀꯩꯅꯣ ꯇꯧꯕꯗ, ꯑꯩꯈꯣꯏꯒꯤ ꯀꯦꯟꯁꯔꯅ ꯅꯥꯏ ꯍꯥꯏꯕꯗꯨ ꯌꯨꯝꯗ ꯍꯜꯂꯛꯑꯦ, ꯃꯥ ꯄꯥꯏꯍꯟꯖꯔꯛꯀꯦ꯫ ꯍꯜꯂꯣ꯫ ꯍꯜꯂꯣ꯫ ꯁꯥꯔ ꯍꯣꯏ ꯃꯌꯥꯝꯅ ꯃꯇꯦꯡ ꯄꯥꯡꯕꯤꯗꯅ ꯑꯩ ꯌꯥꯝ ꯅꯨꯡꯉꯥꯏꯔꯦ꯫ ꯑꯩ ꯏꯁꯥꯗꯤ ꯍꯧꯖꯤꯛ ꯈꯔ ꯀꯜꯂꯦ꯫ ꯑꯗꯣ ꯃꯣꯏ ꯊꯥ ꯑꯃ ꯍꯤꯗꯥꯛ ꯀꯥꯞꯄ, ꯊꯥ ꯑꯃ ꯒꯨꯂꯤ ꯆꯥꯕ, ꯑꯗꯨꯅ ꯊꯥ ꯑꯃ ꯀꯥꯞꯄ ꯁꯨꯡꯂꯦꯞ ꯂꯦꯞꯇꯅ ꯖꯨꯂꯥꯏ ꯐꯥꯎ ꯌꯦꯡꯈꯤꯁꯦ ꯍꯥꯏꯌꯦ ꯃꯣꯏꯅ꯫ ꯑꯗꯣ ꯁꯤꯗꯩꯁꯤꯗ ꯄꯨꯂꯞ ꯃꯍꯤꯛꯁꯦ ꯍꯥꯠꯍꯧꯁꯦ, ꯑꯃꯨꯛ ꯍꯟꯅ ꯍꯧꯔꯛꯇꯅꯕꯅ ꯍꯥꯏꯌꯦ꯫ ꯑꯗꯣ ꯃꯌꯥꯝꯅ ꯃꯤꯡ ꯑꯝꯇ ꯈꯪꯍꯟꯁꯤ꯫ ꯑꯧ, ꯑꯩ ꯈꯨꯟꯗ꯭ꯔꯥꯛꯄꯝ ꯁꯨꯃꯤꯂꯥ꯫ ꯌꯥꯝ ꯅꯨꯡꯉꯥꯏꯖꯩ꯫ ꯇꯦꯖꯄꯨꯔꯗꯒꯤ꯫ ꯇꯦꯖꯄꯨꯔꯗꯒꯤ꯫ ꯑꯗ ꯉꯝꯖꯕ ꯑꯩꯈꯣꯏꯅ ꯈꯤꯇꯪ ꯃꯇꯦꯡ ꯄꯥꯡꯖꯈꯤꯕꯗꯨ꯫ ꯍꯣꯏ꯫ ꯌꯥꯝ ꯅꯨꯡꯉꯥꯏꯖꯩ, ꯈꯔ ꯐꯒꯠꯂꯛꯑꯦꯅ ꯇꯥꯕꯗ ꯌꯥꯝ ꯅꯨꯡꯉꯥꯏꯕ ꯐꯥꯎꯏ꯫ ꯍꯣꯏ꯫ ꯊꯧꯔꯝꯁꯤꯗ ꯁꯔꯨꯛ ꯌꯥꯕꯤꯔꯛꯄ꯫ ꯑꯧ꯫ ꯃꯌꯥꯝꯅ ꯀꯩꯅꯣ ꯇꯧꯕꯤ ꯃꯇꯦꯡ, ꯏꯒꯤ ꯅꯨꯡꯒꯤ ꯀꯔꯤ ꯀꯔꯥ ꯃꯌꯥꯝ ꯇꯧꯕꯤꯔꯛꯄꯗꯣ ꯑꯩꯁꯨ ꯌꯥꯝ ꯍꯔꯥꯎꯋꯦ꯫ ꯍꯣꯏ꯫ ꯑꯩ ꯁꯥꯔꯅ ꯑꯗꯨꯃꯥꯏꯅ ꯃꯌꯥꯝꯗ ꯍꯥꯏꯕꯤꯕ ꯈꯣꯠꯄꯤꯕ ꯇꯧꯕꯗꯒꯤ ꯃꯇꯦꯡ ꯃꯌꯥꯝ ꯇꯧꯕꯤꯕ ꯁꯥꯔꯁꯨ ꯍꯥꯏꯅꯤꯡꯉꯥꯏ ꯂꯩꯇꯅ ꯑꯩꯅ ꯊꯥꯒꯠꯆꯔꯤ꯫ ꯌꯥꯝ ꯅꯨꯡꯉꯥꯏꯖꯩ꯫ ꯍꯦꯟꯅ ꯐꯒꯠꯂꯛꯄ ꯑꯣꯏꯕꯤꯌꯨ, ꯍꯦꯟꯅ ꯏꯁꯥ ꯀꯟꯕ ꯑꯣꯏꯕꯤꯌꯨ꯫ ꯃꯊꯪ ꯃꯊꯪ ꯍꯥꯏꯖꯕ ꯇꯥꯔꯦ꯫ Thank you, ꯌꯥꯝꯅ ꯅꯨꯡꯉꯥꯏꯖꯩ꯫ ꯑꯩꯈꯣꯏꯅ ꯈꯤꯇꯪ ꯉꯝꯖꯕ ꯃꯇꯦꯡ ꯃꯌꯥꯝ ꯄꯨꯝꯅꯃꯛ ꯇꯥꯕꯤꯔꯤꯕ ꯃꯌꯥꯝꯒ ꯂꯣꯏꯅꯅ ꯗꯥꯏꯃꯟ ꯗꯣꯅꯔꯁꯅ ꯉꯝꯖꯕ ꯃꯇꯦꯡ ꯈꯖꯤꯛ ꯄꯥꯡꯖꯈꯤꯕ, ꯑꯗꯨꯒ ꯂꯥꯏꯅꯥ ꯀꯦꯟꯁꯔ ꯐꯥꯏꯠ ꯇꯧꯕꯗꯨ ꯈꯔ ꯐꯒꯠꯂꯛꯑꯦꯅ ꯇꯥꯛꯄꯤꯔꯛꯄ ꯌꯥꯝ ꯅꯨꯡꯉꯥꯏꯖꯩ꯫ ꯍꯟꯅ ꯍꯟꯅ ꯊꯥꯒꯠꯆꯔꯤ꯫ ꯃꯇꯨꯡꯗ ꯑꯃꯨꯛ ꯍꯟꯅ ꯅꯥꯕꯤꯔꯅꯨ, ꯑꯐꯕ ꯑꯣꯏꯕꯤꯔꯣ, ꯍꯛꯆꯥꯡ ꯅꯨꯡꯉꯥꯏꯅ, ꯑꯗꯨꯒ ꯇꯉꯥꯏ ꯐꯗꯕ ꯈꯔ ꯂꯩꯔꯤꯕꯗꯨꯁꯨ ꯃꯊꯪ ꯃꯊꯪ ꯍꯥꯏꯇꯥꯔꯦꯀꯣ, ꯈꯔ ꯈꯨꯗꯣꯡꯆꯥꯕ ꯂꯥꯏꯅꯥꯗꯨꯒꯤ ꯍꯥꯏꯇꯥꯔꯦ ꯇꯥꯟꯅꯕꯤꯔꯒ ꯐꯖꯅ ꯌꯦꯡꯊꯣꯛꯄꯤꯔꯒ ꯍꯦꯟꯅ ꯐꯕ ꯑꯣꯏꯕꯤꯔꯣ ꯍꯥꯏꯖꯒꯦ꯫ ꯀꯔꯤ ꯆꯤꯊꯕ ꯂꯩꯔꯤ, ꯁꯤꯅ ꯂꯣꯏꯕꯤꯔꯕ꯭ꯔꯥ? ꯑꯧ, ꯂꯣꯏꯖꯔꯦ ꯁꯥꯔ, ꯑꯗꯨ ꯃꯔꯛ ꯃꯔꯛꯇ ꯑꯗꯨꯝ ꯄꯥꯎ ꯍꯥꯏꯖꯔꯛꯀꯦ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄꯁꯤꯅꯤ꯫ ꯑꯩꯈꯣꯏꯅ ꯉꯝꯖꯕ ꯈꯤꯇꯪ ꯃꯇꯦꯡ ꯄꯥꯡꯈꯤꯕ ꯀꯦꯟꯁꯔ ꯄꯦꯁꯦꯟ ꯑꯃꯅꯤ꯫ ꯃꯔꯛ ꯑꯁꯤꯗ ꯑꯃꯨꯛ ꯄꯥꯡꯒꯣꯡꯗꯒꯤ ꯑꯩꯈꯣꯏꯒꯤ ꯅꯨꯄꯤ ꯃꯆꯥ ꯑꯃꯅ ꯀꯣꯜ ꯇꯧꯔꯛꯄꯗ ꯗꯥꯏꯃꯟ ꯔꯦꯗꯤꯑꯣ ꯇꯥꯕꯤꯕ ꯃꯤꯑꯣꯏ ꯇꯔꯦꯠ ꯅꯤꯄꯥꯟꯅ ꯍꯥꯏꯔꯤꯕ ꯐꯦꯃꯤꯂꯤꯗꯨꯗ ꯏ ꯄꯤꯕꯤꯈ꯭ꯔꯦ꯫ ꯃꯗꯨꯒꯤꯗꯃꯛ ꯌꯥꯝꯅ ꯊꯥꯒꯠꯆꯔꯤ ꯏ ꯄꯤꯕꯤꯔꯤꯕ ꯏꯆꯤꯜ ꯏꯅꯥꯎꯁꯤꯡ ꯑꯗꯣ꯫ ꯑꯗꯨꯒ ꯈꯨꯗꯣꯡꯆꯥꯕꯗ ꯃꯃꯤꯡ ꯃꯊꯥꯒ ꯂꯣꯏꯅꯅ ꯄꯨꯝꯅꯃꯛ ꯃꯈꯣꯏ ꯑꯃꯨꯛ ꯂꯥꯎꯊꯣꯛꯆꯒꯦ꯫ ꯑꯗꯨꯒ ꯃꯤꯌꯥꯝꯗ ꯄꯨꯛꯆꯦꯜ ꯆꯥꯎꯔꯕ ꯏꯅꯥꯎꯁꯤꯡ ꯑꯗꯣ ꯌꯥꯝꯅ ꯑꯩꯈꯣꯏꯅ ꯁꯦꯂꯨꯠ ꯇꯧꯖꯔꯤ꯫ ꯍꯥꯏꯖꯔꯨꯕꯗ, ꯗꯥꯏꯃꯟ ꯔꯦꯗꯤꯑꯣꯅ ꯍꯥꯏꯖꯔꯨꯕꯗ ꯏ ꯑꯃꯃꯝ ꯄꯤꯕꯤꯔꯛꯈꯤꯕ ꯃꯌꯥꯝ ꯄꯨꯝꯅꯃꯛꯇꯨ ꯁꯦꯂꯨꯠ ꯇꯧꯖꯔꯤ ꯑꯩꯒꯤ ꯃꯥꯏꯀꯩꯗꯒꯤ꯫ ꯑꯗꯨꯒ ꯏꯅꯥꯎꯁꯤꯡ ꯑꯗꯨꯒꯤ ꯍꯥꯏꯖꯕ ꯇꯥꯔꯦ, ꯀꯔꯤꯒꯨꯝꯕ ꯈꯨꯗꯣꯡꯊꯤꯕ ꯃꯇꯥꯡ ꯌꯥꯎꯔꯛꯂꯕꯁꯨ ꯗꯥꯏꯃꯟ ꯔꯦꯗꯤꯑꯣꯗ ꯅꯤꯡꯁꯤꯡꯕꯤꯔꯛꯎ, ꯑꯩꯈꯣꯏꯅ ꯄꯥꯡꯕ ꯌꯥꯕꯁꯨ ꯄꯥꯡꯖꯒꯦ ꯍꯥꯏꯕ ꯋꯥꯐꯝꯁꯤꯅꯤ꯫ ꯑꯗꯨꯒ ꯑꯩ ꯏꯁꯥꯃꯛꯇꯒꯤ ꯐꯥꯎꯕ ꯏ ꯂꯧꯊꯣꯛꯑꯒ ꯃꯇꯦꯡ ꯄꯥꯡꯖꯒꯦ ꯍꯥꯏꯅ ꯈꯟꯕꯅꯤ, ꯑꯗꯨꯕꯨ ꯂꯥꯏꯕꯛ ꯊꯤꯕ ꯍꯥꯏꯇꯥꯔꯦ, ꯑꯩꯁꯨ ꯄꯣꯁ ꯀꯣꯚꯤꯗ ꯍꯥꯏꯇꯥꯔꯦ, ꯀꯣꯚꯤꯗ ꯅꯥꯕꯁꯤꯅ ꯃꯔꯝ ꯑꯣꯏꯔꯀꯥꯟꯗ ꯑꯩꯒꯤ BPꯁꯤ 80ꯗ ꯅꯣꯔꯃꯦꯜ ꯂꯩꯇꯕ, 90ꯗ ꯂꯩꯕ ꯍꯥꯏꯇꯥꯔꯦ꯫ ꯑꯗꯨꯅ 90ꯗ ꯂꯩꯕꯅꯤꯅ ꯑꯩꯅ ꯃꯤꯉꯣꯟꯗ ꯏ ꯄꯤꯕꯁꯤ ꯌꯥꯗꯕ ꯍꯥꯏꯇꯥꯔꯦ꯫ ꯑꯗꯨꯅ ꯑꯩ ꯊꯃꯣꯏꯁꯨ ꯑꯗꯨꯝ ꯅꯨꯡꯉꯥꯏꯇꯦ, ꯆꯥꯛꯏ꯫ ꯑꯩꯉꯣꯟꯗꯒꯤ ꯑꯍꯦꯟꯕ ꯏ ꯊꯥ 3ꯗ ꯏ ꯕꯣꯇꯜ ꯑꯃꯃꯝ ꯂꯧꯕ ꯌꯥꯏ꯫ ꯑꯩꯁꯨ ꯏ ꯗꯣꯅꯔ ꯇꯧꯕ ꯃꯤ ꯑꯃꯅꯤ, ꯑꯗꯨꯒ ꯑꯩ ꯀꯌꯥꯔꯛ ꯍꯟꯅ ꯏ ꯄꯤꯖꯈ꯭ꯔꯕꯅꯤ, ꯑꯗꯨꯕꯨ ꯉꯁꯤꯗꯤ ꯑꯩꯅ ꯏ ꯄꯤꯅꯤꯡꯉꯦ ꯍꯥꯏꯔꯒꯁꯨ ꯑꯩꯅ ꯃꯤꯉꯣꯟꯗ ꯏ ꯄꯤꯕ ꯌꯥꯗꯦ꯫ ꯑꯗꯣ ꯃꯁꯤ ꯑꯩꯅ ꯏꯁꯣꯔꯗ ꯍꯥꯏꯇꯥꯔꯦ, ꯑꯩꯅ ꯋꯥꯔꯧꯏ꯫ ꯑꯗꯨꯕꯨ ꯀꯔꯤ ꯂꯩꯅꯤ, ꯄꯨꯟꯁꯤꯒꯤ ꯇꯥꯡꯀꯛꯅꯤ, ꯆꯍꯤ ꯃꯇꯥꯡꯅꯅꯤ ꯍꯥꯏꯇꯥꯔꯦ꯫ Anyway, thank you so much, thank you, thank you so much. Hello, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯕꯨꯡꯉꯣ, ꯏꯃꯥ ꯑꯊꯣꯛꯄꯝꯗꯒꯤ꯫ ꯑꯗꯣ ꯉꯁꯤꯒꯤ ꯄꯥꯡꯊꯣꯛꯆꯔꯤꯕ ꯊꯧꯔꯝ ꯑꯁꯤꯗ ꯑꯗꯣꯝꯅ ꯑꯗꯣꯝꯒꯤ ꯑꯄꯥꯝꯕ ꯗꯣꯜ ꯍꯥꯏꯕꯤꯕ ꯌꯥꯕ꯭ꯔꯣ? ꯏꯃꯥꯗꯤ ꯀꯣꯡꯒ꯭ꯔꯦꯁꯇ ꯄꯤꯔꯅꯤ꯫ ꯀꯣꯡꯒ꯭ꯔꯦꯁꯇ? ꯑꯧ꯫ ꯀꯔꯤꯒꯤꯗꯃꯛꯇꯅꯣ ꯀꯣꯡꯒ꯭ꯔꯦꯁꯇ ꯚꯣꯠ ꯄꯤꯕꯤꯗꯣꯏꯁꯦ? BJPꯅ ꯄꯥꯟꯕ ꯆꯍꯤ 4, ꯆꯍꯤ 4-5ꯁꯦ ꯑꯋꯥꯕ ꯌꯥꯝ ꯃꯥꯌꯣꯛꯅꯩ꯫ ꯀꯣꯡꯒ꯭ꯔꯦꯁꯅ ꯄꯥꯜꯂꯤꯉꯩ ꯃꯇꯝꯗꯗꯤ ꯑꯋꯥꯕꯁꯦ ꯃꯁꯛ ꯈꯪꯉꯝꯗꯦ, ꯑꯗꯨ BJPꯅ ꯄꯥꯟꯕ ꯃꯇꯝꯗꯗꯤ ꯑꯋꯥꯕ ꯌꯥꯝ ꯃꯥꯌꯣꯛꯅꯩ꯫ ꯑꯗꯣ ꯏꯃꯥ, ꯀꯣꯡꯒ꯭ꯔꯦꯁꯀꯤ ꯀꯥꯡꯕꯨꯅ ꯚꯣꯠ ꯂꯦꯡꯗꯅꯕꯅ ꯏꯃꯥꯗ ꯄꯩꯁꯥ ꯄꯤꯁꯜꯂꯒꯗꯤ ꯑꯩꯈꯣꯏ ꯄꯥꯔꯇꯤꯅꯦꯅ ꯍꯥꯏꯗꯅ ꯄꯩꯁꯥ ꯑꯗꯨꯝ ꯂꯧꯕꯤꯒꯗ꯭ꯔꯣ? ꯑꯣ, ꯅꯍꯥꯟ ꯃꯊꯪꯉꯩꯗꯗꯤ ꯂꯧꯔꯝꯃꯤ, ꯑꯗꯣ ꯀꯨꯝꯁꯤꯗꯤ ꯈꯪꯗꯦ꯫ ꯀꯨꯝꯁꯤꯗꯤ ꯈꯪꯗꯦꯕ꯫ ꯑꯗꯣ ꯑꯇꯣꯞꯄ ꯗꯣꯜꯅ ꯏꯃꯥ, ꯄꯩꯁꯥꯗꯣ ꯑꯃꯨꯛ ꯄꯤꯁꯜꯂꯛꯑꯒ ꯑꯩꯈꯣꯏꯗ ꯄꯤꯔꯁꯦꯅ ꯄꯩꯁꯥ ꯄꯤꯒꯦ ꯍꯥꯏꯔꯗꯤ, ꯑꯣꯐꯔ ꯇꯧꯔꯛꯑꯗꯤ ꯀꯔꯤ ꯍꯥꯏꯗꯣꯏꯅꯣ? ꯑꯩꯗꯤ ꯀꯔꯤꯝꯕꯨ ꯍꯥꯏꯔꯣꯏ, ꯅꯣꯏꯅ ꯄꯥꯟꯕꯁꯦ ꯌꯥꯝꯅ ꯋꯥꯏ, ꯑꯗꯨꯅ ꯅꯣꯏꯅ ꯄꯤꯕ ꯄꯩꯁꯥ ꯂꯧꯔꯣꯏ ꯍꯥꯏꯅꯤ꯫ Okay, thank you so much. ꯀꯅꯥꯗ ꯚꯣꯠ ꯄꯤꯒꯅꯤ? ꯀꯔꯤꯒꯤꯗꯃꯛꯇꯅꯣ? ꯁꯔꯨꯛ ꯌꯥꯕꯤꯌꯨ꯫ ꯍꯥꯏꯔꯤꯕ ꯇꯣꯄꯤꯛꯁꯤꯒ ꯑꯣꯏꯅ ꯂꯥꯛꯁꯤꯟꯕꯤꯌꯨ꯫ ꯃꯌꯥꯝ ꯄꯨꯝꯅꯃꯛꯅ ꯉꯁꯤꯒꯤ ꯊꯧꯔꯝꯁꯤꯗ ꯁꯔꯨꯛ ꯌꯥꯕꯤꯅꯤꯡꯕꯁꯤꯡꯅ ꯀꯅꯥꯗ ꯚꯣꯠ ꯄꯤꯒꯅꯤ? ꯀꯔꯤꯒꯤꯗꯃꯛꯇꯅꯣ? ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯒꯨꯗ ꯏꯚꯤꯅꯤꯡ, ꯁꯥꯔ꯫ ꯑꯩ ꯃꯌꯥꯡ ꯏꯝꯐꯥꯜ ꯍꯩꯒꯨꯝꯖꯥꯡꯕꯤꯗꯒꯤ ꯑꯉꯧꯅꯤ, ꯁꯥꯔ꯫ ꯁꯥꯔ ꯑꯉꯧ ꯊꯥꯒꯠꯆꯔꯤ꯫ ꯀꯅꯥꯗ, ꯀꯔꯝꯕ ꯗꯣꯜꯗ ꯚꯣꯠ ꯄꯤꯕꯤꯒꯦꯅ ꯈꯟꯕꯤꯒꯦ? ꯁꯥꯔ, ꯑꯩꯗꯤ ꯀꯪꯒ꯭ꯔꯦꯁꯅꯤ꯫ ꯀꯣꯡꯒ꯭ꯔꯦꯁꯇꯅꯤ꯫ ꯀꯔꯤꯒꯤꯗꯃꯛꯇꯅꯣ ꯀꯣꯡꯒ꯭ꯔꯦꯁ ꯄꯥꯝꯕꯤꯔꯤꯁꯦ? ꯀꯣꯡꯒ꯭ꯔꯦꯁꯇ ꯀꯔꯤ ꯊꯥꯖꯕ ꯂꯩ? ꯑꯩꯗꯤ ꯀꯣꯡꯒ꯭ꯔꯦꯁ ꯑꯁꯦ ꯑꯩꯅ ꯍꯦꯛ ꯚꯣꯠ ꯊꯥꯗꯕ ꯍꯩꯔꯛꯄꯗꯒꯤ ꯌꯥꯎꯖꯔꯛꯄ꯫ ꯑꯗꯨꯅ ꯍꯧꯖꯤꯛꯐꯥꯎꯁꯨ ꯑꯗꯨꯝ ꯑꯩ ꯃꯌꯥꯡ ꯏꯝꯐꯥꯜꯒꯤ ꯗꯥꯛꯇꯔ KH Ratan Kumar, education minister ꯑꯗꯒꯤ ꯋꯥꯔꯛꯁ ꯃꯤꯅꯤꯁꯇꯔ ꯑꯣꯏꯔꯝꯕꯗꯣ, ꯃꯥꯒꯤ ꯑꯣꯏꯅ ꯂꯩꯖꯩ꯫ ꯑꯗꯣ ꯃꯥꯁꯦ ꯃꯇꯤꯛꯁꯨ ꯌꯥꯝ ꯆꯥꯕ, ꯑꯗꯒꯤ ꯀꯣꯡꯒ꯭ꯔꯦꯁ ꯑꯁꯤꯁꯨ ꯑꯩꯈꯣꯏꯒꯤ ꯃꯅꯤꯄꯨꯔ ꯑꯃꯗꯤ ꯏꯟꯗꯤꯌꯥꯁꯦ ꯑꯩꯈꯣꯏ ꯆꯥꯎꯈꯠ ꯃꯥꯏꯀꯩꯗ ꯃꯥꯅ ꯌꯥꯝꯅ ꯌꯥꯡꯅ ꯄꯨꯈꯠꯂꯝꯕ꯫ ꯑꯗꯒꯤ ꯙꯔꯃꯗꯁꯨ ꯃꯤꯆꯪ ꯃꯤꯈꯥꯏ ꯅꯥꯏꯗꯦ, ꯑꯗꯒꯤ ꯒꯨꯟꯗꯥꯁꯨ ꯇꯧꯗꯦ, ꯑꯗꯒꯤ ꯌꯥꯝꯅ ꯏꯪꯅ ꯇꯞꯅ ꯄꯥꯟꯕ, ꯍꯥꯏꯕꯗꯤ ꯑꯩꯈꯣꯏꯒꯤ ꯌꯥꯝꯅ ꯃꯤꯉꯣꯟꯗ ꯑꯀꯥꯏ ꯑꯇꯣꯏ ꯄꯤꯗꯕ, ꯌꯥꯝꯅ ꯏꯪ ꯆꯤꯛꯅ ꯁꯥꯟꯇꯤ ꯂꯩꯅ ꯋꯥꯈꯜ ꯇꯞꯄ ꯄꯥꯔꯇꯤ ꯑꯃ ꯑꯣꯏꯕꯗꯨꯗ ꯑꯩꯅ ꯃꯣꯏꯒꯤ ꯑꯥꯏꯗꯤꯌꯣꯂꯣꯖꯤꯗꯣ ꯄꯥꯝꯖꯗꯅ ꯁꯨꯝ ꯌꯥꯎꯖꯕ ꯍꯥꯏꯇꯥꯔꯦ, ꯁꯥꯔ꯫ ꯑꯣꯖꯥ ꯑꯉꯧ, ꯑꯗꯨ ꯌꯥꯝ ꯅꯨꯡꯉꯥꯏꯖꯔꯦ꯫ ꯑꯗꯣ ꯍꯥꯏꯔꯤꯕ ꯗꯣꯜꯁꯤꯗꯒꯤ ꯑꯗꯣꯝꯗ ꯏꯂꯦꯛꯁꯟꯁꯤꯗ ꯂꯦꯞꯄꯤꯕꯒꯤ ꯅꯠꯇ꯭ꯔꯒ ꯂꯩꯕꯤꯕꯒꯤꯗꯃꯛ ꯏꯃꯨꯡ ꯃꯅꯨꯡꯗ ꯄꯩꯁꯥ ꯌꯦꯜꯂꯛꯑꯗꯤ ꯄꯩꯁꯥ ꯂꯧꯕꯤꯕ꯭ꯔꯣ ꯅꯠꯇ꯭ꯔ ꯂꯧꯕꯤꯒꯗ꯭ꯔꯣ? ꯑꯩꯈꯣꯏꯗꯤ ꯃꯌꯥꯡ ꯏꯝꯐꯥꯜ ꯀꯦꯟꯗ꯭ꯔꯗ ꯑꯩꯈꯣꯏꯒꯤ ꯈ꯭ꯋꯥꯏꯗꯒꯤ ꯆꯥꯎꯕ ꯑꯩꯈꯣꯏꯒꯤ ꯄꯩꯁꯥ ꯄꯥꯏꯕ ꯑꯃꯒ ꯊꯦꯡꯅꯔꯕꯅꯤꯅ ꯑꯩꯈꯣꯏꯒꯤꯁꯤꯗꯤ ꯍꯟꯗꯛꯇꯤ ꯈꯔ ꯂꯥꯏꯔꯔꯦ ꯍꯥꯏꯇꯥꯔꯦ꯫ ꯑꯗꯨꯅ ꯄꯩꯁꯥꯁꯤ ꯂꯧꯔꯔꯣꯏꯅ ꯈꯜꯂꯦ꯫ ꯑꯣꯀꯦ, ꯑꯇꯣꯞꯄ ꯗꯣꯜꯅꯗꯤ ꯑꯃꯨꯛ ꯑꯣꯖꯥ ꯑꯉꯧꯁꯤ ꯐꯥꯖꯟꯅꯅꯕ ꯍꯥꯏꯇꯥꯔꯦ, ꯂꯨꯄꯥ 20,000-30,000 ꯄꯤꯒꯦ, ꯏꯃꯨꯡ ꯃꯅꯨꯡꯁꯤ ꯂꯦꯞꯄꯣꯅ ꯄꯤꯔꯛꯑꯒꯗꯤ, ꯑꯣꯐꯔ ꯄꯤꯔꯛꯑꯒꯗꯤ ꯑꯣꯖꯥ ꯑꯉꯧ ꯀꯔꯤ ꯍꯥꯏꯕꯤꯅꯤ? ꯁꯥꯔ, ꯃꯗꯨꯗꯤ ꯑꯩꯒꯤꯗꯤ ꯈ꯭ꯋꯥꯏꯗꯒꯤ ꯄꯥꯝꯖꯗꯕ ꯃꯣꯠꯅꯤ꯫ ꯃꯗꯨꯗꯤ ꯑꯩꯗꯤ ꯑꯩꯅ ꯚꯣꯛ ꯁꯥꯔ ꯍꯣꯏꯒꯤ ꯔꯦꯗꯤꯑꯣꯗ ꯌꯥꯝ ꯇꯣꯏ ꯂꯥꯎꯖꯔꯝꯃꯕꯣꯅꯦꯕ꯫ ꯃꯗꯨꯒꯤ ꯃꯔꯝꯗꯗꯤ ꯑꯩꯈꯣꯏꯗꯤ ꯃꯗꯨꯗꯤ, ꯃꯗꯨ ꯄꯥꯝꯕ ꯃꯤꯗꯤ ꯅꯠꯇꯦ꯫ ꯌꯦꯁ, ꯌꯥꯝ ꯅꯨꯡꯉꯥꯏꯖꯩ꯫ ꯑꯗꯨꯕꯨ ꯑꯣꯖꯥ ꯑꯉꯧ, ꯃꯌꯥꯝ ꯄꯨꯝꯅꯃꯛꯇ ꯈꯪꯍꯟꯕ ꯍꯥꯏꯇꯥꯔꯦ, ꯑꯣꯖꯥ ꯑꯉꯧꯒꯤ ꯂꯦꯞꯄꯤꯔꯤꯕ ꯈꯣꯡꯐꯝꯗꯨꯅꯤ ꯑꯩꯈꯣꯏꯅ ꯈꯪꯍꯟꯖꯅꯤꯡꯉꯤꯁꯦ꯫ ꯃꯤꯌꯥꯝ ꯄꯨꯝꯅꯃꯛꯇ ꯍꯧꯖꯤꯛꯁꯦ ꯑꯩꯈꯣꯏꯅ ꯇꯧꯖꯔꯤꯁꯤ ꯑꯩꯈꯣꯏ ꯀꯦꯟꯗ꯭ꯔ ꯑꯃꯈꯛꯀꯤ ꯅꯠꯇꯦꯕ꯫ ꯃꯅꯤꯄꯨꯔꯗ ꯂꯩꯔꯤꯕ ꯀꯦꯟꯗ꯭ꯔ ꯈꯨꯗꯤꯡꯃꯛ, ꯔꯦꯗꯤꯑꯣꯁꯤꯕꯨ ꯇꯥꯕꯤꯔꯤꯕ, ꯌꯨꯇ꯭ꯌꯨꯕꯇ ꯇꯥꯕꯤꯔꯤꯕ ꯃꯌꯥꯝ ꯄꯨꯝꯅꯃꯛꯁꯤꯅ ꯃꯥꯏ ꯃꯥꯏ ꯋꯥꯈꯜꯂꯣꯟꯗꯨꯅꯤ ꯐꯣꯡꯗꯣꯔꯛꯄꯗꯅ ꯑꯣꯖꯥ ꯑꯉꯧꯒꯤ ꯉꯁꯤꯒꯤ ꯋꯥꯐꯝꯁꯦ ꯃꯤꯌꯥꯝ ꯄꯨꯝꯅꯃꯛ ꯌꯧꯈ꯭ꯔꯕꯅꯤ꯫ So thank you so much. ꯍꯟꯅ ꯍꯟꯅ ꯊꯥꯒꯠꯆꯔꯤ꯫ ꯀꯅꯥꯗ? ꯁꯥꯔ, ꯑꯔꯣꯏꯕ ꯑꯣꯏꯅ ꯑꯝꯇ ꯀꯩꯅꯣꯝꯇ ꯍꯥꯏꯖꯍꯧꯒꯦ꯫ ꯍꯥꯏꯕꯤꯌꯨ꯫ ꯁꯥꯔ, ꯄꯩꯁꯥ, ꯍꯧꯖꯤꯛꯀꯤ ꯁꯥꯔꯅ ꯄꯩꯁꯥꯒꯤ ꯃꯇꯥꯡꯗ ꯄꯟꯈꯤꯕꯗꯣ, ꯃꯗꯨꯗꯤ ꯆꯠꯅꯕꯤ ꯑꯃ ꯑꯣꯏꯅꯕꯨꯗꯤ ꯇꯧꯔꯤꯕꯨ, ꯃꯁꯤꯗꯤ ꯑꯩꯗꯤ ꯑꯩꯈꯣꯏꯒꯤ ꯌꯣꯡꯅ ꯇꯤꯟꯊꯣꯛ ꯄꯥꯏꯒꯨꯝ ꯍꯩꯅꯖꯗ꯭ꯔꯦ ꯍꯥꯏꯅ ꯃꯁꯤ ꯑꯃꯇꯪ ꯍꯥꯏꯖꯒꯦ꯫ ꯑꯗꯨꯒ ꯁꯥꯔꯅ ꯉꯁꯤ ꯄꯨꯈꯠꯆꯔꯤꯕ, ꯁꯤꯟꯕꯤ ꯂꯥꯡꯕꯤꯔꯤꯕ ꯊꯧꯔꯝꯁꯦ, ꯍꯣꯏ, ꯍꯣꯏ꯫ ꯃꯁꯤ ꯚꯣꯠ ꯍꯌꯦꯡꯐꯥꯎ ꯊꯥꯗꯅꯤ ꯍꯥꯏꯕꯗꯨꯐꯥꯎꯇꯪ ꯃꯅꯤꯄꯨꯔꯒꯤ ꯇꯝꯄꯥꯛꯀꯤ ꯁꯤꯠ 40ꯗ ꯂꯩꯔꯤꯕ ꯑꯩꯈꯣꯏꯒꯤ ꯚꯣꯇꯔ ꯑꯣꯏꯕꯁꯤꯡ ꯍꯥꯏꯇꯥꯔꯦ, ꯃꯁꯤꯅ ꯑꯃꯨꯛꯇꯪ ꯉꯥꯏꯍꯥꯛꯉꯩ ꯌꯥꯎꯕꯤꯗ꯭ꯔꯁꯨ ꯃꯁꯤꯃꯗꯤ ꯈ꯭ꯋꯥꯏꯗꯒꯤ ꯐꯕ ꯇꯣꯄꯤꯛꯂ ꯍꯥꯏꯅ ꯈꯟꯖꯩ ꯑꯩ ꯋꯥꯈꯜꯗꯗꯤ꯫ ꯃꯁꯤ ꯚꯣꯠꯁꯨ ꯀꯦꯟꯗ꯭ꯔ ꯀꯦꯟꯗ꯭ꯔꯗ ꯀꯅꯥꯅ ꯚꯣꯠ ꯀꯥꯒꯅꯤ ꯍꯥꯏꯕ ꯃꯣꯠ ꯑꯃ, ꯚꯣꯠ ꯐꯣꯡꯗꯣꯛꯅꯕ ꯌꯥꯕꯒꯤ ꯃꯣꯠ ꯑꯃꯐꯥꯎ ꯂꯩꯕꯒꯤ ꯊꯥꯛꯐꯥꯎ ꯂꯩꯕꯅꯤꯅ ꯃꯁꯤ ꯁꯤꯟꯕꯤꯔꯤꯁꯤꯗ ꯌꯥꯎꯕꯤꯌꯨ ꯍꯥꯏꯅ ꯑꯃꯨꯛꯇꯪ ꯍꯥꯏꯖꯒꯦ꯫ Thank you, thank you so much. ꯃꯗꯨꯃꯛꯅꯤ ꯇꯧꯖꯔꯤꯁꯦ꯫ ꯃꯊꯪ ꯃꯊꯪ ꯂꯥꯛꯀꯗꯧꯔꯤꯕꯅꯤ꯫ ꯍꯧꯖꯤꯛ ꯀꯅꯥꯗ ꯚꯣꯠ ꯄꯤꯒꯅꯤ, ꯃꯗꯨꯒꯤ ꯃꯊꯪꯗꯅꯤ ꯂꯥꯁꯇ ꯚꯣꯠ ꯀꯅꯥꯅ ꯀꯥꯒꯅꯤꯅ ꯃꯗꯨꯗꯅꯤ ꯑꯃꯨꯛ ꯂꯥꯛꯀꯗꯧꯔꯤꯁꯦ꯫ ꯃꯌꯥꯝ ꯄꯨꯝꯅꯃꯛꯀꯤ ꯍꯥꯏꯇꯥꯔꯦ꯫ So thank you, thank you, ꯊꯧꯔꯝꯁꯦ ꯁꯔꯨꯛ ꯌꯥꯕꯤꯔꯛꯄ꯫ ꯃꯁꯤꯅꯤ ꯅꯍꯥꯟꯗꯒꯤ ꯑꯩꯈꯣꯏꯅ ꯉꯥꯏꯖꯔꯛꯂꯤꯕ ꯍꯥꯏꯇꯥꯔꯦ꯫ ꯅꯍꯥꯟ ꯃꯈꯩ ꯑꯩꯈꯣꯏꯅ ꯃꯁꯤꯒꯤ ꯇ꯭ꯔꯦꯟꯁꯦ ꯑꯩꯈꯣꯏ ꯇꯧꯗꯦ꯫ ꯅꯛꯁꯤꯜꯂꯛꯄ ꯃꯇꯝ ꯍꯥꯏꯇꯥꯔꯦ, ꯈꯨꯠꯅ ꯊꯦꯛꯄ ꯌꯥꯔꯛꯂꯕ ꯅꯨꯃꯤꯠ ꯈꯔꯅꯤꯗ ꯉꯥꯏꯔ ꯃꯇꯝꯗ ꯃꯤꯌꯥꯝ ꯄꯨꯝꯅꯃꯛꯀꯤ ꯄꯨꯛꯅꯤꯡꯗ ꯀꯔꯤ ꯂꯩꯔꯤꯒꯦ ꯑꯃꯗꯤ ꯀꯔꯤ ꯈꯪꯃꯤꯟꯅꯁꯤꯒꯦ, ꯑꯩꯈꯣꯏ ꯈꯪꯉꯀꯥꯟꯗ ꯀꯔꯤ ꯀꯥꯟꯅꯒꯗꯒꯦ ꯍꯥꯏꯕ ꯋꯥꯐꯝꯗꯨꯅꯤ꯫ ꯁꯣ, ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯁꯥꯔ, ꯑꯩ ꯇꯦꯖꯄꯨꯔ ꯑꯋꯥꯡ ꯂꯩꯀꯥꯏꯗꯒꯤ ꯄꯨꯔꯅꯤꯃꯥ꯫ ꯌꯦꯁ, ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯕꯒꯦ? ꯀꯔꯤꯒꯤꯗꯃꯛꯇ ꯄꯤꯒꯅꯤ? ꯁꯥꯔ, ꯑꯩ ꯂꯣꯛꯁꯨ ꯊꯨꯡꯕꯁꯦ ꯈꯣꯟꯁꯦ ꯈꯔꯁꯨ ꯁꯤꯔꯦ, ꯑꯗꯣ ꯀꯩꯁꯨ ꯀꯥꯏꯕ ꯂꯩꯇꯦ꯫ ꯑꯩ BJPꯗ ꯚꯣꯠ ꯄꯤꯒꯦꯅ ꯈꯟꯖꯔꯦ꯫ BJPꯗ ꯄꯤꯒꯦ ꯄꯥꯝꯃꯤꯁꯤ ꯃꯔꯝ ꯀꯔꯤ ꯑꯣꯏꯕꯤꯔꯕꯅꯣ? ꯀꯔꯤ ꯊꯥꯖꯕ ꯂꯩ? ꯁꯥꯔ, BJPꯗ ꯄꯥꯝꯕꯁꯦ, ꯍꯣꯏ, ꯂꯝꯕꯤ ꯊꯣꯡ ꯑꯃ ꯑꯃꯕꯨꯗꯤ ꯁꯦꯝꯃꯤꯒ ꯈꯣꯠꯇꯦꯒ ꯃꯌꯥꯝꯕꯨꯗꯤ ꯍꯥꯏꯅꯩꯀꯣ꯫ ꯑꯗꯣ ꯑꯩꯒꯤ ꯃꯣꯠꯇꯗꯤ ꯕ꯭ꯂꯣꯀꯦꯠ ꯇꯧꯗ꯭ꯔꯦ꯫ ꯀꯪꯒ꯭ꯔꯦꯁꯅ ꯄꯥꯜꯂꯤꯉꯩ ꯃꯇꯝꯗꯗꯤ ꯃꯤ ꯑꯗꯨꯗ ꯑꯗꯨ ꯍꯥꯠꯂꯦ, ꯑꯗꯨ ꯇꯥꯔꯦ ꯍꯥꯏꯕ ꯄ꯭ꯔꯣꯕ꯭ꯂꯦꯝ ꯌꯥꯝ ꯊꯣꯛꯑꯦꯕ꯫ ꯌꯦꯁ꯫ ꯑꯗꯒꯤ, ꯍꯣꯏ, ꯃꯌꯥꯝꯅ ꯄꯣꯠ ꯆꯩ ꯃꯃꯜ ꯍꯦꯜꯂꯤ ꯈꯣꯠꯂꯤ ꯑꯗꯨ ꯑꯗꯥ ꯑꯗꯨ ꯃꯌꯥꯝ ꯍꯥꯏꯕꯤ꯫ ꯑꯗꯨꯕꯨ ꯍꯟꯗꯛ ꯀꯣꯚꯤꯗꯀꯤ ꯁꯤꯗ ꯀꯩꯅꯣꯅ, ꯕꯤꯔꯦꯟꯒꯤ ꯁꯔꯀꯥꯔꯅ ꯁꯦꯝꯃꯤꯕ ꯚꯦꯛꯁꯤꯟ ꯀꯥꯞꯄꯤꯕ ꯈꯣꯠꯂꯤꯕ ꯑꯁꯤ ꯃꯌꯥꯝꯁꯤꯒꯤ ꯃꯣꯏꯒꯤ ꯄꯩꯁꯥꯗꯨꯗꯤ ꯃꯣꯏꯗꯒꯤ ꯄꯣꯀꯦꯠꯇꯩꯗꯤ ꯀꯥꯏꯗꯩ ꯄꯨꯊꯣꯛꯀꯅꯤ? ꯑꯗꯨꯒꯨꯝꯕ ꯃꯌꯥꯝ ꯑꯃ ꯂꯩꯕꯗꯨꯅ, ꯍꯣꯏ, ꯄꯣꯠ ꯆꯩ ꯃꯃꯜ ꯈꯔꯕꯨꯗꯤ ꯍꯦꯟꯒꯠꯂꯦ ꯈꯣꯠꯂꯦ ꯍꯥꯏ꯫ ꯁꯨꯝ ꯑꯩꯈꯣꯏꯁꯦ ꯁꯨꯝ ꯊꯦꯡꯅꯔꯤꯕꯅꯤ꯫ ꯑꯗꯨ ꯑꯩꯗꯤ BJPꯗ ꯚꯣꯠ ꯄꯤꯖꯔꯦ꯫ ꯑꯣꯀꯦ꯫ ꯑꯗꯨꯒ ꯍꯥꯏꯕꯤꯌꯨ꯫ ꯁꯤꯒꯤ ꯍꯥꯠꯄ ꯇꯨꯞꯄꯒꯤ ꯊꯧꯗꯣꯛꯁꯤꯗ ꯈꯨꯗꯝ ꯑꯣꯏꯅ ꯍꯥꯏꯔꯕꯗ ꯃꯤ ꯑꯩꯈꯣꯏ ꯂꯩꯀꯥꯏꯃꯛꯇꯁꯨ ꯊꯣꯛꯈꯤꯕ ꯊꯧꯗꯣꯛ ꯃꯌꯥꯝ ꯂꯩꯈ꯭ꯔꯦ꯫ ꯑꯗꯨꯅꯤ ꯑꯗꯥꯅꯤ ꯐꯥꯔ ꯄꯨꯜꯂꯒ ꯃꯌꯥꯝ ꯏꯃꯨꯡ ꯑꯃꯗ ꯃꯤ ꯑꯅꯤ ꯑꯍꯨꯝ ꯐꯥꯖꯤꯟꯗꯅ ꯇꯧꯗꯅ ꯃꯌꯥꯝ ꯄ꯭ꯔꯣꯕ꯭ꯂꯦꯝ ꯃꯌꯥꯝ ꯊꯣꯛꯈ꯭ꯔꯦꯕ꯫ ꯑꯗꯨꯒꯨꯝꯕ ꯆꯩꯊꯦꯡ ꯃꯌꯥꯝꯗꯨ ꯐꯪꯈꯤꯕꯅꯤꯅ ꯑꯩꯗꯤ BJPꯗ ꯑꯣꯄꯟꯗ ꯑꯣꯏꯅ ꯅꯝꯃꯁꯨ ꯅꯝꯖꯔꯛꯀꯅꯤ꯫ ꯑꯣꯀꯦ, ꯀꯔꯤꯒꯨꯝꯕ ꯑꯗꯨ BJPꯒꯤꯁꯨ ꯃꯤ ꯑꯣꯏꯔꯦ, BJPꯅ ꯑꯃꯨꯛ BJP ꯑꯣꯏꯕꯤꯕꯒꯤ ꯑꯗꯣꯝꯒꯤ ꯌꯨꯝꯗ ꯍꯥꯏꯇꯥꯔꯦ, ꯑꯃꯨꯛ ꯄꯩꯁꯥ ꯄꯤꯁꯜꯂꯛꯄꯗꯤ ꯀꯃꯥꯏꯅ ꯇꯧꯒꯅꯤ? ꯑꯗꯨꯝ ꯂꯧꯁꯟꯕꯤꯒꯗ꯭ꯔꯥ, ꯍꯟꯗꯣꯛꯄꯤꯒꯗ꯭ꯔꯥ? ꯑꯗꯣ ꯍꯣꯏ, ꯃꯣꯏ ꯑꯥꯗꯒꯤꯗꯤ ꯋꯥꯀꯔꯗ ꯄꯩꯁꯥꯁꯤ ꯄꯤꯌꯣꯅ ꯄꯤꯕꯤꯔꯕꯅꯦꯕ꯫ ꯑꯗ ꯑꯩꯅ ꯑꯃꯨꯛꯀ ꯄꯩꯁꯥꯁꯤ ꯂꯧꯔꯔꯣꯏ ꯍꯥꯏꯗꯅ ꯋꯥꯀꯔꯗꯨꯗ ꯍꯟꯈꯤꯕ ꯃꯇꯝꯗ ꯄꯩꯁꯥꯗꯨ ꯌꯧꯕ ꯌꯥꯏ, ꯌꯧꯗꯕ ꯌꯥꯏ꯫ ꯃꯔꯝ ꯑꯗꯨꯅ ꯑꯩ ꯋꯥꯀꯔꯗꯨꯒꯤ ꯄꯩꯁꯥꯗꯨ ꯂꯧꯖꯔꯅꯤ꯫ ꯑꯗꯨꯒ ꯑꯩꯅ ꯀꯦꯟꯗꯤꯗꯦꯠ ꯃꯁꯥꯃꯛꯇ ꯑꯩꯅ ꯑꯃꯨꯛ ꯄꯩꯁꯥꯗꯣ ꯑꯃꯨꯛ ꯍꯟꯗꯣꯛꯆꯒꯅꯤ꯫ ꯃꯔꯛꯁꯤꯗ ꯑꯃꯨꯛ ꯑꯗꯣꯝꯒꯤ ꯊꯪꯅꯔꯤꯕ ꯑꯇꯣꯞꯄ ꯄꯥꯔꯇꯤꯁꯤꯡ ꯍꯥꯏꯇꯥꯔꯦ, ꯑꯗꯨꯅ ꯑꯃꯨꯛ ꯃꯁꯤ ꯚꯣꯠꯁꯤ ꯈꯣꯝꯕꯒꯤ ꯃꯅꯨꯡ ꯆꯜꯂꯒ ꯍꯥꯏꯇꯥꯔꯦ, ꯂꯨꯄꯥ 10,000 20,000 ꯄꯤꯔꯒꯦ, ꯏꯃꯨꯡ ꯃꯅꯨꯡꯁꯤ ꯑꯩꯈꯣꯏꯔꯣꯝꯗ ꯌꯥꯎꯔꯁꯦꯅ ꯍꯥꯏꯔꯛ ꯇꯥꯔꯒꯗꯤ ꯀꯔꯤ ꯍꯥꯏꯕꯤꯅꯤ? ꯑꯁ, ꯂꯥꯛꯁꯨ ꯂꯥꯛꯑꯔꯣꯏ ꯁꯥꯔ ꯑꯗꯨꯗꯤ꯫ ꯂꯥꯛꯁꯨ ꯂꯥꯛꯑꯔꯣꯏ, ꯅꯝꯕꯔ ꯂꯩꯔꯦꯕꯀꯣ꯫ ꯂꯩꯔꯦ, ꯄꯣꯡꯅ ꯑꯗꯨꯝ ꯂꯩꯔꯦ꯫ Thank you, thank you so much. ꯀꯅꯥꯗ ꯚꯣꯠ ꯄꯤꯒꯅꯤ? ꯀꯔꯤꯒꯤꯗꯃꯛꯇꯅꯣ? ꯑꯗꯨꯅ ꯈꯪꯃꯤꯟꯅꯁꯤ꯫ ꯃꯊꯪ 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 ꯃꯅꯤꯄꯨꯔꯒꯤ ꯃꯐꯝꯗ ꯇꯣꯉꯥꯟ ꯇꯣꯉꯥꯟꯕ ꯗꯥꯏꯃꯟ ꯔꯦꯗꯤꯑꯣꯕꯨ ꯇꯥꯕꯤꯕ, ꯌꯨꯇ꯭ꯌꯨꯕꯀꯤ ꯈꯨꯠꯊꯥꯡꯗ ꯇꯥꯕꯤꯕꯁꯤꯡ ꯃꯌꯥꯝ ꯄꯨꯝꯅꯃꯛꯇ ꯈꯪꯃꯤꯟꯅꯁꯤ꯫ ꯇꯣꯉꯥꯟ ꯇꯣꯉꯥꯟꯕ ꯋꯥꯐꯝꯁꯤꯡ ꯈꯪꯉꯀꯥꯟꯗ ꯑꯩꯈꯣꯏ ꯄꯨꯛꯅꯤꯡ ꯂꯧꯁꯤꯡ ꯑꯣꯏꯕ ꯌꯥꯕ ꯑꯗꯨ ꯂꯧꯁꯤꯟꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯂꯥꯡꯃꯩꯗꯣꯡ ꯃꯃꯥꯡ ꯂꯩꯀꯥꯏꯗꯒꯤ ꯔꯣꯕꯤ꯫ ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯕ ꯄꯥꯝꯕꯒꯦ? ꯑꯩꯗꯤ ꯀꯣꯡꯒ꯭ꯔꯦꯁꯇ ꯑꯗꯨꯝ ꯄꯤꯖꯔꯅꯤ꯫ ꯀꯣꯡꯒ꯭ꯔꯦꯁꯇ ꯑꯗꯨꯝ ꯄꯤꯔꯅꯤ꯫ ꯌꯦꯁ, ꯀꯣꯡꯒ꯭ꯔꯦꯁꯇ ꯀꯔꯤ ꯊꯥꯖꯕ ꯂꯩꯕꯩꯅꯣ? ꯊꯥꯖꯕꯁꯨ ꯃꯌꯥꯝ ꯂꯩ꯫ ꯃꯣꯏꯅ ꯍꯦꯛ ꯄꯥꯏꯔꯛꯄꯗꯗꯤ ꯂꯣꯏꯅ ꯄꯣꯠ ꯆꯩ ꯀꯩꯀꯥ ꯍꯣꯡꯍꯜꯂꯤ, ꯑꯗꯒꯤ ꯊꯕꯛ ꯇꯧꯕꯩ ꯆꯥꯡꯁꯨ ꯍꯦꯜꯍꯜꯂꯤ꯫ ꯑꯗꯨꯗꯨꯅ ꯀꯣꯡꯒ꯭ꯔꯦꯁꯇ ꯑꯣꯏꯅ ꯂꯦꯞꯆꯔꯦ꯫ ꯄꯨꯟꯁꯤꯒꯤ ꯍꯦꯛ ꯍꯧꯔꯛꯄꯗꯒꯤꯁꯨ ꯀꯣꯡꯒ꯭ꯔꯦꯁꯇ ꯑꯗꯨꯝ ꯊꯥꯖꯔꯛꯄꯅꯤꯅꯀꯣ, ꯑꯗꯨꯅ ꯀꯩꯅꯣ ꯇꯧꯖꯔꯦ ꯍꯥꯏꯇꯥꯔꯦ꯫ ꯑꯗꯣ ꯀꯣꯡꯒ꯭ꯔꯦꯁꯅ ꯄꯩꯁꯥ ꯌꯦꯟꯁꯤꯜꯂꯗꯤ ꯏꯁꯥꯗ ꯑꯗꯨꯝ ꯌꯦꯜꯂꯒꯁꯨ ꯑꯗꯨꯝ ꯄꯩꯁꯥ ꯂꯧꯕꯤꯔꯛꯄ꯭ꯔꯣ, ꯅꯠꯇ꯭ꯔꯒ ꯃꯗꯨ ꯂꯧꯔꯣꯏꯗ꯭ꯔꯣ? ꯀꯔꯤ ꯀꯔꯤ ꯂꯩ, ꯁ꯭ꯇꯦꯟ ꯀꯔꯤ ꯂꯩ ꯏꯁꯥꯒꯤ? ꯄꯩꯁꯥꯁꯦ ꯂꯧꯕꯨꯗꯤ ꯃꯣꯏ ꯂꯧꯖꯔꯝꯕ ꯌꯥꯏ, ꯑꯗꯣ ꯑꯩꯈꯣꯏꯒꯤꯗꯤ ꯂꯧꯗꯕ ꯍꯥꯏꯇꯥꯔꯦ꯫ ꯌꯦꯁ, ꯂꯧꯖꯗꯦ꯫ ꯑꯗꯨꯕꯨ ꯑꯇꯣꯞꯄ ꯗꯣꯜ ꯑꯃꯨꯛ ꯍꯥꯏꯖꯤꯜꯂꯒ ꯄꯩꯁꯥ ꯄꯤꯁꯤꯜꯂꯗꯤ ꯀꯔꯤ ꯇꯧꯅꯤ? ꯑꯩꯈꯣꯏꯒꯤꯗꯤ BJP ꯀꯔꯤ ꯀꯔꯥ ꯗꯣꯜ ꯑꯇꯩ ꯑꯃꯐꯥꯎ ꯆꯪꯗꯤꯌꯦ꯫ ꯀꯣꯡꯒ꯭ꯔꯦꯁꯇ ꯂꯣꯏ ꯂꯩꯅꯕꯅꯤꯅ ꯁꯥꯒꯩ ꯅꯥꯇꯩꯒꯩ ꯂꯣꯏꯅꯃꯛ꯫ ꯄꯨꯝꯅꯃꯛꯁꯦ꯫ ꯑꯗꯨ ꯃꯁꯤ ꯏꯃꯨꯡꯁꯤ ꯈꯔ ꯌꯥꯝ ꯍꯦꯛꯇ ꯐꯥꯅꯅꯕꯅꯦ ꯍꯥꯏꯗꯅ ꯂꯨꯄꯥ 40,000-50,000 ꯄꯤꯒꯦꯅ ꯑꯣꯐꯔ ꯑꯃ ꯇꯧꯁꯜꯂꯛꯑꯗꯤ ꯀꯃꯥꯏꯅ ꯇꯧꯅꯤ? ꯑꯗꯣ ꯑꯩꯈꯣꯏꯗꯤ ꯌꯥꯔꯔꯣꯏ, ꯑꯗꯨꯗꯤ ꯀꯣꯡꯒ꯭ꯔꯦꯁꯇ ꯂꯣꯏ ꯂꯩꯅꯈ꯭ꯔꯕꯅꯤꯅ꯫ Thank you, thank you. ꯁꯤꯅꯤ ꯇꯣꯉꯥꯟ ꯇꯣꯉꯥꯟꯕ ꯋꯥꯐꯝꯁꯤꯡ ꯈꯪꯅꯔꯦ꯫ ꯀꯅꯥꯗ ꯚꯣꯠ ꯄꯤꯒꯅꯤ, ꯀꯔꯤꯒꯤꯗꯃꯛꯇꯅꯣ? ꯈꯪꯃꯤꯟꯅꯁꯤ꯫ ꯇꯣꯉꯥꯟ ꯇꯣꯉꯥꯟꯕ ꯋꯥꯐꯝ ꯀꯌꯥ ꯃꯔꯨꯝꯅꯤ ꯃꯤꯌꯥꯝ ꯄꯨꯝꯅꯃꯛꯀꯤ ꯃꯣꯠ ꯂꯧꯔꯒ ꯄꯥꯡꯊꯣꯛꯆꯔꯤꯕꯅꯤ꯫ ꯉꯁꯤꯒꯤ ꯊꯧꯔꯝ ꯂꯣꯏꯒꯗꯕ ꯁꯨꯞꯅꯇꯪꯒꯤ ꯃꯤꯅꯤꯠ 11 ꯈꯛꯇ ꯉꯥꯏꯁꯤꯜꯂꯕꯅꯤ꯫ ꯈꯪꯃꯤꯟꯅꯁꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯂꯩꯀꯥꯏꯗꯒꯤ ꯅꯤꯡꯊꯧꯖꯝ ꯃꯨꯕꯤ꯫ ꯂꯥꯛꯀꯗꯧꯔꯤꯕ ꯏꯂꯦꯛꯁꯟꯁꯤꯗ ꯑꯗꯣꯝ ꯀꯔꯝꯕ ꯗꯣꯜꯗ ꯚꯣꯠ ꯄꯤꯒꯅꯤ? ꯁꯥꯔ, ꯚꯣꯠꯇꯤ BJPꯗ ꯄꯤꯖꯔꯅꯤ, ꯁꯥꯔ꯫ ꯑꯣ, BJPꯗ ꯄꯤꯒꯅꯤ꯫ ꯀꯔꯤꯒꯤꯗꯃꯛꯇ ꯄꯤꯒꯅꯤ? ꯄꯥꯝꯕꯤꯔꯤꯕ ꯃꯔꯝ ꯀꯔꯤꯒꯤꯅꯣ ꯍꯥꯏꯕꯤꯌꯨ꯫ BJPꯁꯤ ꯁꯨꯝ ꯑꯩꯅ ꯅꯨꯡꯁꯤꯖꯕꯒꯤ ꯄꯤꯖꯒꯗꯧꯔꯤꯕꯅꯤ, ꯁꯥꯔ꯫ ꯑꯗꯨꯒ ꯑꯩ, ꯁꯥꯔ, ꯀꯩꯅꯣꯝꯇ ꯍꯥꯏꯖꯒꯦ꯫ ꯀꯣꯔꯣꯅꯥꯁꯤꯕꯨ BJPꯅ ꯑꯣꯏꯔꯒꯁꯨ, ꯀꯪꯒ꯭ꯔꯦꯁꯅ ꯑꯣꯏꯔꯒꯁꯨ ꯇꯧꯔꯔꯣꯏꯗ꯭ꯔꯥꯕ ꯃꯌꯥꯝꯅ ꯍꯥꯏꯕꯤꯔꯤꯁꯤꯕꯣ? ꯃꯁꯤ ꯑꯩꯒꯤ ꯋꯥꯈꯜꯗꯗꯤ ꯌꯥꯖꯅꯤꯡꯗꯦꯅ ꯂꯧꯖꯔꯤꯌꯦ, ꯁꯥꯔ꯫ ꯑꯗꯨꯒ ꯑꯩꯈꯣꯏꯒꯤ ꯄꯩꯁꯥꯒꯤ ꯃꯇꯥꯡꯗ ꯃꯌꯥꯝꯅ ꯍꯥꯏꯕꯤꯔꯤꯁꯦ, ꯃꯁꯤꯃꯗꯤ ꯑꯩ ꯁꯨꯡꯌꯥ ꯌꯥꯖꯅꯤꯡꯗꯤꯌꯦ꯫ ꯄꯩꯁꯥꯒꯤ ꯋꯥꯐꯝꯁꯤꯃ ꯌꯥꯅꯤꯡꯗꯦ꯫ ꯌꯦꯁ, ꯍꯥꯏꯕꯤꯌꯨ꯫ ꯌꯥꯅꯤꯡꯗꯦ ꯍꯥꯏꯕꯗꯤ ꯄꯩꯁꯥ ꯍꯦꯛꯇ ꯂꯧꯅꯔꯒꯗꯧꯕ ꯉꯥꯛꯇꯅꯦꯕ, ꯁꯥꯔ꯫ ꯑꯗꯨ ꯐꯣꯟꯗ ꯍꯦꯛꯇ ꯑꯩꯈꯣꯏꯅ ꯄꯩꯁꯥ ꯂꯧꯖꯔꯔꯣꯏ, ꯑꯗꯨ ꯇꯧꯔꯔꯣꯏ ꯍꯥꯏꯕꯁꯦ ꯑꯩꯈꯣꯏ ꯋꯥꯈꯜꯗꯗꯤ ꯌꯥꯅꯤꯡꯗꯦ꯫ 10,000ꯇ ꯆꯪꯁꯤꯜꯂꯛꯑꯒ ꯀꯅꯥꯅꯅꯣ ꯂꯧꯔꯣꯏꯗꯣꯏꯁꯤꯕꯣ? ꯀꯅꯥꯅꯣ ꯂꯧꯔꯣꯏꯗꯣꯏꯁꯦ? ꯄꯩꯁꯥ ꯍꯦꯛꯇ ꯂꯧꯈꯤꯅꯤ ꯁꯤꯅꯦꯕ꯫ ꯂꯧꯈꯤꯅꯦꯕ꯫ ꯑꯗꯨꯅ ꯃꯌꯥꯝꯒꯤ ꯄꯨꯛꯅꯤꯡꯒꯤ ꯋꯥꯔꯣꯜꯁꯦ ꯇꯥꯕꯗꯕꯨꯗꯤ ꯌꯥꯝ ꯅꯨꯡꯉꯥꯏꯖꯕ, ꯑꯗꯨ ꯃꯁꯤ ꯑꯩꯒꯤ ꯋꯥꯈꯜꯗꯗꯤ ꯌꯥꯖꯅꯤꯡꯗꯦ꯫ ꯁꯦꯟꯒꯤ ꯃꯔꯝꯒꯤꯁꯤꯗꯤ ꯑꯩ ꯏꯁꯥꯃꯛꯁꯨ ꯇꯉꯥꯏ ꯐꯗ꯭ꯔꯒꯗꯤ ꯂꯧꯕ ꯇꯥꯕꯅꯤ꯫ ꯑꯣ, ꯑꯗꯨꯕꯨ ꯋꯥꯐꯝꯁꯤꯡ ꯑꯁꯤ ꯑꯗꯨꯝ, ꯃꯗꯨꯅ ꯑꯗꯣꯝꯒꯤ ꯃꯣꯠꯅꯤꯀꯣ꯫ ꯑꯗꯨꯒ ꯁꯣꯝꯗ ꯑꯩꯈꯣꯏ ꯂꯧꯔꯔꯣꯏꯅ ꯍꯥꯏꯕꯁꯤꯗꯤ ꯃꯁꯥꯅ ꯁ꯭ꯇꯦꯟ ꯂꯦꯞꯄꯒ ꯍꯥꯏꯔꯛꯄꯗꯤ ꯂꯧꯗꯕꯁꯨ ꯑꯗꯨꯝ ꯌꯥꯎꯒꯅꯤ ꯈꯜꯂꯦ ꯑꯩ ꯃꯣꯠꯇꯗꯤ꯫ ꯌꯦꯁ, ꯀꯅꯥꯒꯨꯝꯕꯗꯤ ꯆꯤꯟꯅ ꯍꯥꯏꯕꯒꯤ ꯋꯥꯅꯦꯅ ꯍꯥꯏꯕꯒꯤ ꯋꯥꯅꯤ꯫ ꯑꯗꯨ ꯍꯥꯏꯔꯤꯕ ꯃꯤꯁꯤꯡꯗꯨꯅ ꯑꯩꯈꯣꯏꯗꯤ ꯂꯧꯔꯣꯏ ꯍꯥꯏꯗꯅ ꯑꯃꯨꯛꯁꯨ ꯍꯟꯅ ꯍꯥꯏꯔꯛꯄ ꯌꯥꯏ꯫ ꯑꯦꯅꯤꯋꯦ, ꯑꯗꯣꯝꯗ ꯋꯥꯐꯝꯁꯤꯃ ꯂꯩꯖꯔꯦ꯫ ꯑꯗꯨ ꯑꯗꯣꯝꯅ ꯄꯩꯁꯥꯁꯤ ꯑꯗꯣꯝꯅ ꯄꯥꯝꯃꯤꯕ ꯗꯣꯜꯗꯨꯗ ꯍꯥꯏꯇꯥꯔꯦ, ꯑꯇꯣꯞꯄ ꯗꯣꯜ ꯑꯃꯅ ꯄꯩꯁꯥ ꯄꯤꯁꯜꯂꯒꯗꯤ ꯑꯇꯣꯞꯄ ꯗꯣꯜꯗꯨꯗꯒꯤꯁꯨ ꯄꯩꯁꯥ ꯂꯧꯕꯤꯒꯗ꯭ꯔꯣ ꯁꯣꯝꯅ? ꯁꯨꯡꯂꯧ ꯂꯧꯔꯣꯏ꯫ ꯁꯨꯡꯂꯧ ꯂꯧꯔꯣꯏ꯫ ꯑꯗꯨ ꯑꯣꯏꯔꯗꯤ ꯑꯗꯣꯝꯅ ꯁꯨꯡꯂꯧ ꯂꯧꯔꯣꯏ ꯍꯥꯏꯕ ꯋꯥꯐꯝꯗꯨ ꯑꯗꯣꯝꯅꯗꯤ ꯍꯥꯏꯔꯤꯕ꯫ ꯑꯗꯣꯝꯅ ꯍꯥꯏꯔꯤꯕꯗꯨ ꯑꯗꯣꯝꯅ ꯃꯤꯕꯨꯗꯤ ꯊꯥꯖꯗꯦ, ꯑꯗꯣꯝꯗꯤ ꯀꯅꯥꯅ ꯊꯥꯖꯗꯣꯔꯤ? ꯑꯩꯈꯣꯏꯗꯤ BJPꯗ ꯊꯥꯖꯔꯅꯤꯅ, BJPꯗ ꯅꯣ, ꯅꯣ, ꯌꯦꯁ, ꯑꯗꯨ ꯌꯥꯔꯦ, BJPꯒꯤ ꯑꯣꯏꯔꯦꯕꯀꯣ ꯍꯧꯖꯤꯛꯁꯦ꯫ ꯑꯗꯨ ꯑꯗꯣꯝꯗ ꯑꯃꯨꯛ ꯄꯩꯁꯥꯁꯦ ꯂꯧꯔꯣꯏ ꯍꯥꯏꯔꯤꯕ ꯑꯗꯣꯝꯅ꯫ ꯑꯗꯣꯝꯅ ꯂꯧꯔꯣꯏꯅ ꯍꯥꯏꯕꯁꯤꯗꯤ ꯃꯌꯥꯝ ꯀꯅꯥꯅ ꯊꯥꯖꯗꯣꯔꯤ? ꯃꯔꯝꯗꯤ ꯃꯤꯅ ꯂꯧꯔꯣꯏꯅ ꯍꯥꯏꯕꯗ ꯑꯗꯣꯝꯅ ꯊꯥꯖꯕꯤꯗꯦ꯫ ꯑꯗꯣꯝꯅ ꯍꯥꯏꯕꯗꯤ ꯃꯇꯧ ꯀꯔꯝꯅ ꯊꯥꯖꯕꯤꯒꯗꯧꯔꯤ? ꯑꯗꯨꯅꯦ ꯁꯥꯔ, ꯑꯩꯈꯣꯏꯅ ꯍꯥꯏꯔꯤꯕꯁꯤꯡꯗꯨ ꯑꯃꯠꯇ ꯃꯤꯅ ꯊꯥꯖꯔꯣꯏ, ꯑꯩꯈꯣꯏꯅ ꯍꯥꯏꯔꯤꯁꯦ ꯊꯥꯖꯔꯣꯏ꯫ ꯑꯗꯨꯕꯨ ꯇꯁꯦꯡꯅꯃꯛ ꯑꯗꯨꯗꯤ ꯑꯗꯣꯝꯅ ꯍꯥꯏꯕꯁꯨ ꯃꯤꯅ ꯊꯥꯖꯅꯕ ꯑꯗꯣꯝꯅꯁꯨ ꯃꯤꯕꯨ ꯊꯥꯖꯕ ꯇꯥꯏ꯫ ꯁꯣ, ꯃꯁꯤꯅꯤ꯫ ꯑꯗꯨꯅ ꯑꯗꯣꯝꯅꯗꯤ ꯍꯥꯏꯔꯤꯕ, "ꯑꯩꯁꯨ ꯂꯧꯔꯣꯏ" ꯍꯥꯏꯔꯤꯕ, ꯑꯗꯨꯗꯤ ꯑꯗꯣꯝꯅ ꯃꯤ ꯊꯥꯖꯗꯕꯅꯤ, ꯑꯗꯣꯝꯁꯨ ꯃꯤ ꯊꯥꯖꯔꯣꯏꯕ꯫ ꯑꯗꯨꯅ ꯑꯩꯈꯣꯏ ꯊꯥꯖꯕꯗꯤ ꯈꯔ ꯊꯝꯁꯤ꯫ Thank you so much. ꯑꯗꯣꯝꯅ ꯑꯄꯥꯝꯕ ꯗꯣꯜꯗ ꯊꯥꯗꯕꯤꯌꯨ꯫ ꯀꯅꯥꯗ ꯚꯣꯠ ꯄꯤꯒꯅꯤ? ꯀꯔꯤꯒꯤꯗꯃꯛꯇꯅꯣ? ꯈꯪꯃꯤꯟꯅꯁꯤ꯫ ꯉꯁꯤꯒꯤ ꯃꯊꯪꯒꯤ ꯀꯣꯂꯔ ꯑꯃꯗ ꯈꯨꯗꯣꯡꯆꯥꯕ ꯑꯃ ꯄꯤꯖꯔꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯏꯌꯥꯝꯕ ꯖꯦꯝꯁ, ꯑꯩ ꯔꯥꯖꯁꯊꯥꯟꯗꯒꯤ ꯁꯦꯛꯁꯄꯤꯌꯔ꯫ ꯉꯁꯤ ꯄꯨꯛꯅꯤꯡꯒꯤ ꯋꯥꯔꯣꯜꯗ ꯏꯌꯥꯝꯕꯅ ꯂꯧꯕꯤꯔꯛꯂꯤꯕ ꯚꯣꯠ ꯃꯌꯥꯒꯤ ꯊꯧꯗꯥꯡꯁꯤ ꯌꯥꯝꯅ ꯆꯥꯎꯏ꯫ ꯑꯗꯒꯤ ꯏꯝꯄꯦꯛ ꯇꯤꯚꯤꯗ ꯀꯩꯗ, ꯑꯇꯩ ꯏꯝꯄꯦꯛ ꯇꯤꯚꯤꯒꯤ ꯑꯇꯩ ꯅꯠꯇꯅ ꯃꯃꯤ ꯇꯤꯚꯤ, ꯇꯣꯝ ꯇꯤꯚꯤꯗ ꯂꯩꯔꯤꯕ ꯃꯌꯥꯝꯅꯁꯨ ꯂꯧꯕꯤꯔꯤ꯫ ꯑꯩꯈꯣꯏ ꯌꯨꯠꯁꯤꯡꯒꯤ ꯀꯔꯤ ꯋꯥꯈꯜꯂꯣꯟ ꯂꯩꯕꯒꯦ ꯍꯥꯏꯗꯅ ꯀꯣꯏꯅ ꯀꯣꯏꯅ ꯆꯠꯄꯗ꯫ ꯅꯍꯥꯟ ꯑꯩꯅꯁꯨ ꯀꯃꯦꯟꯗꯁꯨ ꯍꯥꯏꯖꯈ꯭ꯔꯦ꯫ ꯁꯦꯡꯅ ꯃꯄꯥꯟꯗ ꯊꯕꯛ ꯇꯧꯔ ꯂꯩꯖꯕ ꯑꯩꯈꯣꯏꯁꯦ ꯅꯣꯇꯥꯗ ꯆꯠꯈꯤꯕ ꯀꯩꯁꯨ ꯀꯥꯏꯗꯦ꯫ ꯇꯧꯕꯇꯕꯨ ꯀꯔꯤꯒꯨꯝꯕ ꯀꯦꯟꯗꯤꯗꯦꯠ ꯑꯩꯈꯣꯏꯒꯤ ꯄꯨꯛꯅꯤꯡꯒꯤ ꯋꯥꯔꯣꯜꯗ ꯐꯣꯡꯗꯣꯛꯄꯤꯔꯛꯄꯗ ꯑꯩꯈꯣꯏꯒꯤ ꯚꯣꯇꯔꯁꯤꯡꯅ ꯍꯥꯏꯕꯤꯕꯗ ꯌꯥꯎꯖꯔꯛꯄꯁꯤꯕꯣꯕ, ꯑꯩꯒꯤ ꯑꯣꯏꯕ ꯋꯥꯈꯜꯂꯣꯟꯅꯤꯀꯣ꯫ ꯅꯣꯇꯥ ꯍꯥꯏꯕꯁꯤ ꯁꯦꯡꯅ ꯍꯥꯏꯔꯀꯥꯟꯗ ꯏꯂꯦꯛꯁꯟ ꯀꯃꯤꯁꯟ ꯑꯣꯐ ꯏꯟꯗꯤꯌꯥꯅ ꯑꯣꯞꯁꯟ ꯑꯃ ꯄꯥꯝꯗꯦ ꯍꯥꯏꯕꯒꯤ, ꯅꯟ ꯑꯣꯐ the ꯑꯕꯚ, ꯃꯣꯏ ꯀꯦꯟꯗꯤꯗꯦꯠꯁꯤꯡꯗꯨ ꯄꯥꯝꯖꯗꯦ ꯍꯥꯏꯕꯒꯤ ꯑꯣꯞꯁꯟ ꯊꯝꯕꯅꯤ꯫ ꯇꯧꯕꯇꯕꯨ ꯅꯣꯇꯥꯅꯗꯤ ꯀꯩꯗꯧꯉꯩꯗ ꯀꯥꯕ ꯉꯝꯃꯣꯏ꯫ ꯄꯥꯝꯖꯗꯕ ꯄꯣꯠꯇꯣ ꯑꯩꯈꯣꯏꯅ ꯆꯠꯍꯟꯈꯤꯕ ꯚꯣꯠꯇꯣ ꯃꯥꯡꯍꯟꯕꯅꯦ ꯍꯥꯏꯕ ꯁꯦꯡꯅ ꯄꯥꯝꯖꯗꯦ ꯍꯥꯏꯗꯅ꯫ ꯑꯗꯨꯒ ꯇꯧꯕꯇꯗꯤ ꯚꯣꯠꯇ ꯍꯧꯖꯤꯛ ꯁꯦꯀꯦꯟ ꯇꯥꯕꯗ ꯃꯅꯤꯄꯨꯔꯗ ꯃꯣꯏ ꯑꯅꯤꯅꯤ ꯁꯦꯀꯦꯟ ꯇꯥꯔꯕꯗ ꯑꯩꯈꯣꯏꯒꯤ ꯀꯩꯒꯨꯝꯕ ꯗꯤꯁꯀ꯭ꯋꯥꯂꯤꯐꯤꯀꯦꯁꯟ ꯆꯠꯈꯤꯗꯅ ꯁꯦꯀꯦꯟ ꯇꯥꯕ ꯃꯤꯅ ꯑꯃꯨꯛꯁꯨ ꯃꯟꯇ꯭ꯔꯤ ꯑꯣꯏꯔꯛꯄ, MLA ꯑꯣꯏꯔꯛꯄ ꯌꯥꯎꯈ꯭ꯔꯕꯅꯤ, ꯍꯦꯟꯅ ꯈꯪꯅꯩꯗꯨꯅꯤ꯫ ꯑꯗꯨꯅ ꯚꯣꯠ ꯑꯃ ꯀꯥꯕ ꯃꯇꯝꯗ ꯍꯦꯜꯂꯒ ꯀꯥꯔꯒ ꯀꯥꯗꯣꯔꯤꯕꯅꯦꯕ꯫ ꯀꯦꯟꯗꯤꯗꯦꯠ ꯐꯩ ꯐꯠꯇꯦ ꯍꯥꯏꯕꯁꯦ ꯑꯅꯤꯈꯛꯇꯪ ꯊꯣꯛꯆꯅꯣꯕ, ꯀꯣꯡꯒ꯭ꯔꯦꯁꯇ BJPꯗꯪ ꯊꯣꯛꯆꯅꯣ, ꯖꯒꯥ ꯖꯒꯥꯒꯤ ꯃꯇꯨꯡ ꯏꯟꯅ꯫ ꯑꯦꯛꯖꯥꯝꯄꯜꯅꯦ ꯑꯩꯅ ꯍꯥꯏꯖꯩꯁꯦ꯫ ꯑꯣꯀꯦ꯫ ꯑꯗꯨꯗ ꯃꯨꯟꯅ ꯅꯩꯅꯕꯤꯔꯒ ꯀꯦꯟꯗꯤꯗꯦꯠ ꯑꯅꯤꯗꯣ ꯀꯔꯝꯕꯅ ꯍꯦꯟꯅ ꯐꯒꯦ? ꯈꯤꯇꯪ ꯍꯦꯟꯅ ꯐꯕ ꯍꯥꯏꯕ ꯑꯃꯗꯤ ꯂꯩꯔꯝꯒꯅꯦꯕ꯫ ꯑꯗꯨꯅ ꯅꯣꯇꯥꯗ ꯚꯣꯠ ꯄꯤꯕꯁꯦ ꯇꯁꯦꯡꯕꯩꯗꯤ ꯏꯁꯥꯒꯤ ꯑꯄꯥꯝꯕꯅꯤ, ꯄꯤꯕꯤꯌꯨ, ꯀꯩꯁꯨ ꯀꯥꯏꯗꯦ꯫ ꯇꯧꯕꯇꯕꯨ ꯅꯣꯇꯥꯅꯗꯤ ꯀꯩꯒꯨꯝꯕ ꯚꯣꯠ ꯀꯥꯔꯣꯏ꯫ ꯄꯥꯝꯗꯕ ꯑꯅꯤꯗꯨꯗꯒꯤ ꯑꯃ ꯈꯤꯇꯪ ꯐꯕ ꯑꯃ ꯍꯦꯟꯅ ꯑꯗꯨꯝ ꯃꯌꯥꯝꯅ ꯄꯥꯝꯖꯕ ꯑꯃ ꯁꯣꯏꯗꯅ ꯀꯥꯔꯛꯀꯅꯤ, ꯑꯗꯨꯒ ꯂꯩꯉꯥꯛꯀꯅꯤ꯫ Thank you, thank you, thank you, Shakespeare. ꯑꯗꯨꯒ ꯁꯤꯅꯤ ꯑꯩꯅ ꯍꯥꯏꯖꯅꯤꯡꯕ, ꯉꯁꯥꯏꯒꯤ